ꯑꯁꯤꯒ ꯚꯥꯔꯠ ꯁꯔꯀꯥꯔꯒ ꯃꯅꯤꯄꯨꯔ ꯁꯔꯀꯥꯔꯒ ꯑꯍꯨꯝꯁꯤ ꯁꯥꯏꯟ ꯇꯧꯅꯔꯒ ꯂꯩꯔꯤꯕ ꯒ꯭ꯔꯨꯞꯅꯦꯕ꯫ ꯍꯥꯏꯔꯤꯕ ꯒ꯭ꯔꯨꯞꯁꯤ ꯀꯅꯥꯅꯣ ꯍꯥꯏꯕꯕꯨ ꯑꯩꯈꯣꯏꯅ ꯃꯤꯇꯩꯁꯤꯡꯅ ꯃꯃꯥꯡꯗ ꯈꯣꯡꯖꯥꯏ ꯀꯧꯋꯦꯕ꯫ ꯈꯣꯡꯖꯥꯏꯁꯦ ꯉꯁꯤꯗꯤ ꯀꯔꯤ ꯀꯔꯤ ꯑꯣꯏꯅ ꯊꯣꯔꯛꯑꯦ? ꯈꯣꯡꯖꯥꯏꯁꯦ ꯀꯨꯀꯤ ꯍꯥꯏꯅꯤ, ꯄꯥꯏꯇꯦ ꯍꯥꯏꯅꯤ, ꯖꯧ ꯍꯥꯏꯅꯤ, ꯌꯥꯝ ꯍꯥꯏꯌꯦ꯫ ꯑꯩꯈꯣꯏꯕꯨꯗꯤ ꯈꯪꯉꯦ, ꯄꯔꯁꯅꯦꯜ ꯑꯩꯕꯨꯗꯤ ꯈꯪꯉꯤ ꯀꯅꯥꯅꯣ, ꯑꯌꯥꯝꯕꯅ ꯈꯪꯉꯝꯃꯣꯏ ꯁꯤꯗ꯫ ꯀꯨꯀꯤ ꯀꯅꯥꯅꯣ ꯃꯌꯥꯝ? ꯑꯩꯗꯤ ꯑꯩꯒꯤ ꯏꯃꯥꯡꯗ ꯃꯣꯏ ꯃꯤ 5, 10 ꯂꯩꯕꯗ ꯃꯣꯏ ꯋꯥ ꯈꯔ ꯉꯥꯡꯕꯗ ꯃꯣꯏ ꯃꯔꯣꯟ ꯈꯪꯗ ꯃꯁꯤ ꯀꯨꯀꯤꯅꯤ ꯍꯥꯏꯕ ꯉꯝꯃꯦ꯫ ꯑꯩꯈꯣꯏꯅ ꯁꯨꯝ ꯂꯣꯏꯅꯔꯛꯑꯕꯅꯤꯅ꯫ ꯑꯗꯨ ꯅꯥꯒꯥ ꯀꯅꯥꯅꯣ ꯍꯥꯏꯗꯤ ꯑꯩꯈꯣꯏ ꯃꯩꯇꯩꯐꯥꯎ ꯈꯪꯗꯕꯅꯦ, ꯃꯅꯤꯄꯨꯔꯐꯥꯎ ꯈꯪꯗꯦꯕ꯫ ꯅꯥꯒꯥ ꯀꯨꯀꯤ ꯈꯦꯠꯅꯕꯁꯨ ꯈꯪꯗꯕꯅꯦ꯫ ꯑꯗꯨ ꯍꯥꯏꯔꯤꯕ ꯀꯨꯀꯤ ꯀꯥꯡꯕꯨꯁꯤꯗꯤ ꯌꯥꯝꯅ ꯇꯣꯉꯥꯟꯕ, ꯅꯥꯒꯥꯗꯒꯤ ꯇꯣꯉꯥꯜꯂꯤ, ꯃꯩꯇꯩꯗꯒꯤ ꯇꯣꯉꯥꯜꯂꯤ꯫ ꯑꯗꯨꯒ ꯁꯦꯡꯅ ꯍꯥꯏꯔꯗꯤ ꯃꯩꯇꯩꯒ ꯅꯥꯒꯥꯒꯗꯤ ꯑꯩꯈꯣꯏꯅ ꯙꯔꯃꯁꯤꯗ ꯂꯥꯞꯊꯣꯛ, ꯑꯅꯤꯁꯤ ꯆꯞ ꯃꯥꯟꯅꯕꯅꯦ꯫ ꯑꯅꯤꯁꯤꯗꯤꯀꯣ, ꯑꯩꯅ ꯂꯩꯔꯤꯕ ꯃꯐꯝꯗꯤ ꯍꯦꯟꯗꯣꯛꯇꯕꯅꯦ꯫ ꯃꯁꯤ ꯄꯪꯇꯛ ꯁꯨꯇꯛ ꯇꯧꯕꯅꯦ ꯃꯩꯇꯩꯁꯨ ꯅꯥꯒꯥꯁꯨ꯫ ꯅꯥꯒꯥꯅ ꯈꯔ ꯅꯣꯡꯃꯩꯒ ꯊꯥꯡ ꯇꯦꯟꯅ ꯄꯥꯏꯕꯁꯤꯗꯤ ꯌꯥꯝ ꯁꯤꯡꯕ, ꯌꯥꯝꯅ, ꯑꯗꯨ ꯅꯠꯇꯦ꯫ ꯌꯥꯝ ꯃꯥꯟꯅꯕꯅꯦ ꯑꯅꯤꯁꯦ꯫ ꯑꯗꯨꯅ ꯑꯩꯈꯣꯏ ꯍꯧꯖꯤꯛ ꯐꯥꯎꯕ ꯅꯥꯒꯥꯁꯨ ꯉꯥꯏ, ꯃꯩꯇꯩꯁꯨ ꯉꯥꯏ, ꯑꯩꯈꯣꯏꯗꯤ ꯑꯩ ꯑꯩꯒꯤ ꯖꯒꯥꯗ ꯁꯨꯝ ꯂꯩꯅꯦꯕ, ꯍꯦꯟꯗꯣꯛꯑꯣꯏꯕ꯫ ꯍꯥꯏꯔꯤꯕ ꯀꯨꯀꯤꯁꯤꯗꯤ ꯄ꯭ꯔꯤꯊꯤꯕꯤꯒꯤ ꯃꯨꯚꯃꯦꯟꯗ ꯌꯥꯎꯕ ꯉꯝꯕ ꯀꯥꯡꯕꯨꯅꯦꯕ꯫ ꯑꯗꯨꯅ ꯀꯨꯀꯤꯁꯤꯡ ꯑꯁꯦ ꯉꯁꯤ ꯑꯩꯈꯣꯏꯅ ꯏꯃꯤꯒ꯭ꯔꯦꯟ, ꯀꯨꯀꯤꯁꯤꯡ ꯑꯁꯦ ꯃꯩꯇꯩꯁꯤꯡꯅ ꯑꯩꯈꯣꯏꯅ ꯋꯥꯔꯜ ꯃꯩꯇꯩ ꯀꯥꯎꯟꯁꯤꯜ ꯑꯣꯄꯟꯂꯤ ꯂꯥꯎꯊꯣꯛꯏꯅꯤ꯫ ꯅꯣꯏꯗꯤ ꯏꯃꯤꯒ꯭ꯔꯦꯟꯅꯦꯅ꯫ ꯏꯃꯤꯒ꯭ꯔꯦꯟ ꯍꯥꯏꯕꯗꯤ ꯌꯨꯝ ꯍꯣꯡꯉꯒ ꯂꯥꯛꯄ, ꯏꯟꯗꯤꯌꯥꯗ ꯂꯥꯛꯑꯦ, ꯚꯥꯔꯠꯇ ꯂꯥꯛꯑꯦ, ꯃꯅꯤꯄꯨꯔꯗ ꯂꯥꯛꯑꯦ, ꯃꯅꯤꯄꯨꯔꯗ ꯂꯥꯛꯑꯦ, ꯃꯣꯏ ꯁꯤꯇꯤꯖꯟ ꯅꯠꯇꯦ ꯍꯥꯏꯕ ꯅꯠꯇꯦꯀꯣ ꯑꯩꯈꯣꯏ꯫ ꯁꯤꯇꯤꯖꯟ ꯍꯥꯏꯁꯤꯗꯤ ꯑꯩ ꯉꯁꯤ ꯄꯥꯀꯤꯁꯇꯥꯟꯗ ꯆꯠꯂꯒ, ꯑꯩ ꯕꯪꯒ꯭ꯂꯥꯗꯦꯁ ꯆꯠꯂꯒ, ꯑꯩ ꯆꯍꯤ 5, ꯆꯍꯤ 30 ꯃꯇꯨꯡꯗ ꯁꯤꯇꯤꯖꯟ ꯑꯣꯏꯔꯛꯄꯁꯨ ꯌꯥꯏꯅ꯫ ꯑꯗꯨꯕꯨ ꯑꯩ ꯁ꯭ꯇꯤꯜ ꯏꯃꯤꯒ꯭ꯔꯦꯟ ꯑꯣꯏꯅꯦꯕ꯫ ꯑꯗꯨꯅ ꯕꯔꯃꯥꯗ ꯂꯩꯔꯝꯕ, ꯃꯔꯨ ꯑꯣꯏꯅ ꯕꯔꯃꯥꯒꯤ ꯆꯤꯟ ꯁ꯭ꯇꯦꯠ, ꯁꯒꯥꯏꯡ ꯗꯤꯕꯤꯖꯟ ꯑꯅꯤꯁꯤꯗꯒꯤꯅꯦꯕ꯫ ꯑꯗꯨꯅ ꯑꯩꯈꯣꯏꯅ ꯆꯤꯟ ꯀꯨꯀꯤ ꯍꯥꯏꯔꯤꯁꯦ ꯑꯗꯨꯒꯤ ꯆꯤꯟ ꯁ꯭ꯇꯦꯠꯇꯒꯤ ꯂꯥꯛꯑꯦꯅ ꯆꯤꯟ, ꯃꯈꯣꯏ ꯃꯁꯥꯅ ꯍꯥꯏꯖꯕꯅꯦ, ꯑꯩꯈꯣꯏꯅ ꯍꯥꯏꯕ ꯅꯠꯇꯦ꯫ ꯆꯤꯟ ꯁ꯭ꯇꯦꯠ ꯍꯥꯏꯔꯤꯕ ꯖꯒꯥ, ꯁꯒꯥꯏꯡ ꯍꯥꯏꯔꯤꯕ ꯖꯒꯥꯁꯦ, ꯑꯁꯤꯗꯒꯤ ꯃꯈꯣꯏꯁꯦ ꯌꯥꯝꯅ ꯃꯣꯕꯥꯏꯜ ꯑꯣꯏꯕ, ꯁꯣꯁꯤꯌꯦꯜ ꯃꯣꯕꯤꯂꯤꯇꯤꯁꯦ ꯌꯥꯝ ꯂꯩ꯫ ꯀꯌꯥꯝ ꯂꯩꯒꯦꯕꯨ, ꯉꯁꯤ ꯁꯤꯗ ꯂꯩꯔꯝꯃꯦ, ꯆꯍꯤ ꯃꯇꯨꯡꯗ ꯁ꯭ꯋꯥꯏꯗ ꯂꯩꯅꯦꯕ꯫ ꯉꯝꯃꯦꯕ ꯃꯣꯏꯁꯦ꯫ ꯃꯤꯑꯣꯏꯕ ꯍꯥꯏꯁꯤ ꯑꯩ ꯄꯨꯟꯁꯤꯁꯤ ꯉꯥꯏꯍꯥꯛ ꯂꯩꯇꯪ ꯍꯣꯡꯕꯁꯤ ꯌꯥꯝ ꯋꯥꯕꯅꯤ, ꯄꯥꯡꯉꯝꯗꯕꯅꯤ, ꯊꯧꯅꯥ ꯂꯩꯇꯕ ꯃꯤꯅ ꯉꯝꯕ ꯅꯠꯇꯦ꯫ ꯑꯩ ꯁꯤꯗ ꯒꯧꯍꯥꯇꯤꯗ ꯂꯩꯔꯤꯕꯁꯦ, ꯅꯪ ꯅꯨꯡꯉꯥꯏꯅ ꯅꯪ ꯗꯦꯜꯂꯤꯗ ꯂꯩꯌꯨ, ꯅꯠꯇ꯭ꯔꯒ ꯕꯦꯡꯒꯣꯜ ꯂꯩꯌꯨ, ꯅꯠꯇ꯭ꯔꯒ ꯏꯚꯟ ꯃꯅꯤꯄꯨꯔꯗ ꯂꯩꯌꯨ ꯍꯥꯏꯗꯤ ꯋꯥꯗꯣꯔꯤꯅꯦꯕ꯫ ꯃꯔꯝꯗꯤ ꯑꯅꯧꯕ ꯆꯦꯟꯖ ꯂꯥꯛꯄ ꯍꯥꯏꯁꯦ, ꯑꯅꯧꯕ ꯆꯦꯟꯖꯦꯁꯁꯦ, ꯗꯤꯐꯤꯀꯜꯇꯤꯁꯦ ꯑꯗꯨꯝ ꯂꯥꯛꯄꯅꯦ꯫ ꯑꯗꯣ ꯍꯥꯏꯔꯤꯕ ꯀꯥꯡꯕꯨꯗꯤ ꯑꯗꯨꯛꯀꯤ ꯃꯇꯤꯛ ꯃꯊꯧꯅꯥ ꯂꯩꯌꯦꯕ꯫ ꯃꯈꯣꯏꯗ ꯑꯀꯤꯕ ꯂꯩꯇꯦꯕ ꯀꯨꯀꯤ ꯆꯤꯟꯁꯤꯡꯁꯦ꯫ ꯃꯈꯣꯏꯒꯤ ꯂꯥꯏꯐ ꯁ꯭ꯇꯥꯏꯜꯗꯨꯅ ꯃꯣꯏꯅ, ꯀꯅꯥꯒꯨꯝꯕꯅ ꯃꯣꯏꯁꯦ ꯅꯣꯃꯦꯗꯤꯛ ꯇ꯭ꯔꯥꯏꯕ ꯍꯥꯏꯕꯅꯦ꯫ ꯇꯁꯦꯡꯕꯗꯤ ꯅꯣꯃꯦꯗꯤꯛꯃꯛꯇꯤ ꯅꯠꯇꯦ꯫ ꯅꯣꯃꯦꯗꯤꯛ ꯍꯥꯏꯅ ꯑꯩꯈꯣꯏꯒꯤ ꯀꯔꯤ ꯀꯔꯤ ꯁꯥ ꯉꯥ ꯄꯨꯔ ꯄꯨꯂꯞ ꯄꯨꯂꯞ ꯆꯠꯄꯗꯤ ꯅꯠꯇꯕ꯫ ꯅꯣꯃꯦꯗꯤꯛ ꯍꯥꯏꯁꯦ ꯀꯩꯅꯣꯕꯨ, ꯃꯈꯣꯏꯒꯤ ꯃꯣꯕꯤꯂꯤꯇꯤꯁꯦ ꯉꯁꯤ ꯕꯔꯃꯥꯒꯤ ꯆꯤꯟꯗ ꯂꯩꯔꯝꯕꯁꯦ, ꯍꯌꯦꯡ ꯊꯥ ꯑꯃꯒꯤ ꯃꯇꯨꯡꯗ ꯃꯅꯤꯄꯨꯔꯒꯤ ꯊꯪꯅꯕ, ꯃꯅꯤꯄꯨꯔꯒꯤ ꯃꯐꯝ ꯑꯣꯏꯕ ꯃꯥ ꯊꯪꯅꯕ ꯆꯤꯡꯒꯤ ꯂꯝꯁꯦ ꯃꯣꯏ ꯊꯣꯏꯅ ꯈꯨꯟ ꯇꯥꯕ ꯉꯝꯃꯦꯕ, ꯍꯦꯛꯇ ꯃꯌꯨꯝ ꯁꯥꯕ ꯉꯝꯃꯦꯕ, ꯍꯦꯛꯇ ꯍꯤꯡꯅꯕ ꯍꯣꯠꯄ ꯉꯝꯃꯦꯕ꯫ ꯑꯗꯨꯒꯨꯝꯕ ꯌꯥꯝ ꯇꯐ ꯑꯣꯏꯕ ꯀꯥꯡꯕꯨꯅꯦꯕ ꯀꯨꯀꯤ ꯆꯤꯟꯁꯤꯡꯁꯦ꯫ ꯈꯦꯟꯁꯨ ꯈꯦꯠꯅꯕꯅꯦ ꯑꯩꯈꯣꯏꯒꯤ ꯃꯩꯇꯩꯒ, ꯃꯣꯏꯒꯤ ꯀꯜꯆꯔꯁꯦ ꯄꯨꯔꯥ ꯇꯣꯉꯥꯜꯂꯦꯕ꯫ ꯑꯗꯨꯒ ꯃꯈꯣꯏꯒꯤ ꯂꯣꯟꯁꯨ ꯍꯥꯏꯔꯤꯕ ꯄꯥꯏꯇꯦ ꯑꯣꯏꯒꯦꯔꯥ, ꯀꯨꯀꯤ ꯑꯣꯏꯒꯦꯔꯥ, ꯊꯥꯗꯧ ꯑꯣꯏꯒꯦꯔꯥ, ꯋꯥꯏꯈꯩ ꯑꯣꯏꯒꯦꯔꯥ, ꯒꯥꯡꯊꯦ ꯑꯣꯏꯒꯦꯔꯥ, ꯑꯦꯅꯤ ꯑꯣꯏꯅꯤꯡꯕ ꯑꯣꯏꯁꯅꯨ, ꯆꯧꯖꯥꯡ ꯑꯣꯏꯒꯦꯔꯥ, ꯑꯦꯅꯤ ꯑꯣꯏꯅꯤꯡꯕ ꯂꯣꯟꯁꯨ ꯂꯣꯏꯅ ꯐꯥꯎꯅꯩ꯫ ꯋꯥꯍꯩ ꯑꯃ ꯑꯅꯤꯈꯛ ꯈꯦꯠꯅꯕꯗ ꯂꯣꯏꯅ ꯐꯥꯎꯅꯩ꯫ ꯃꯔꯝꯗꯤ ꯀꯩꯅꯣ? ꯌꯥꯝ ꯃꯣꯕꯥꯏꯜ ꯑꯣꯏꯕꯅꯤꯅ ꯑꯃꯒ ꯑꯃꯒ ꯃꯤꯁꯦ ꯑꯗꯨꯝ ꯀꯤꯅꯔꯒꯗꯤ ꯂꯣꯏ ꯈꯪꯅꯩꯗꯅ꯫ ꯑꯗꯨꯃꯥꯏꯅ ꯃꯣꯏ ꯍꯤꯁꯇ꯭ꯔꯤꯅꯤꯀꯣ꯫ ꯃꯣꯏ ꯃꯃꯥꯡꯉꯩꯗ ꯃꯥꯂꯣꯏꯔꯣꯝꯗꯒꯤ ꯂꯥꯛꯄꯅꯤꯒ ꯍꯥꯏ, ꯑꯗꯨ ꯇꯣꯛꯑꯁꯦꯕ꯫ ꯍꯧꯖꯤꯛ ꯍꯧꯖꯤꯛ ꯋꯥ ꯉꯥꯡꯅꯔꯁꯦ꯫ ꯑꯗꯨꯅ ꯂꯥꯛꯑꯒ ꯃꯅꯤꯄꯨꯔꯒꯤ ꯖꯒꯥꯁꯤꯗ ꯃꯣꯏꯅ ꯀꯩꯅꯣꯒꯤ ꯃꯇꯨꯡ ꯏꯟꯅ ꯑꯩꯈꯣꯏꯒꯤ ꯆꯩꯊꯥꯔꯣꯜ ꯀꯨꯝꯕꯥꯕ, ꯑꯗꯩꯗꯤ ꯃꯇꯨꯡ ꯏꯟꯅ 1871, 70ꯒꯤ ꯃꯇꯨꯡꯗꯒꯤꯅꯦꯕ ꯃꯈꯣꯏꯅ ꯃꯅꯤꯄꯨꯔꯗ ꯂꯥꯛꯄ ꯍꯧꯈꯤꯕꯁꯦ꯫ ꯉꯁꯤꯒꯤ ꯃꯅꯤꯄꯨꯔꯁꯦ ꯂꯥꯛꯄ ꯍꯧꯈꯤꯕꯁꯦ 1741ꯗꯒꯤ ꯂꯥꯛꯄꯗꯨꯅ ꯃꯆꯥ ꯃꯆꯥ ꯈꯨꯜ, ꯃꯇꯝꯗ ꯃꯤ 400, 500, 10,000 ꯂꯥꯛꯄꯗꯨꯅ ꯉꯁꯤꯗꯤ ꯀꯨꯀꯤꯒꯤ ꯃꯁꯤꯡꯁꯦ ꯃꯅꯤꯄꯨꯔꯗ ꯅꯥꯒꯥꯗꯒꯤ ꯍꯦꯜꯂꯦ ꯍꯥꯏꯕ ꯌꯥꯏ꯫ ꯉꯛꯇ꯭ꯔꯁꯦ? ꯆꯍꯤ 100ꯒꯤ ꯑꯩꯈꯣꯏ ꯃꯩꯇꯩꯗꯤ 1700, ꯁꯣꯔꯤ, 1993, 1931ꯒꯤ ꯁꯦꯟꯁꯁꯇ, 1941ꯒꯤ ꯁꯦꯟꯁꯁꯇ, 1951ꯒꯤ ꯁꯦꯟꯁꯁꯇ ꯏꯟꯗꯤꯌꯥꯒꯤ ꯁꯔꯨꯛ ꯑꯃ ꯑꯣꯏꯕ ꯃꯇꯝꯁꯤꯗ ꯑꯩꯈꯣꯏ ꯃꯩꯇꯩꯒꯤ ꯃꯇꯝꯗꯨꯗ ꯂꯩꯔꯤꯕ ꯄꯣꯄꯨꯂꯦꯁꯟꯗꯣ ꯃꯗꯨ ꯆꯥꯡ ꯑꯃꯗ ꯆꯍꯤ 10 10ꯒꯤ ꯃꯤꯁꯤꯡ ꯊꯤꯕꯗ ꯑꯩꯈꯣꯏ 14, 15 ꯄꯥꯔꯁꯦꯟꯇꯦꯖ ꯍꯦꯟꯒꯠꯂꯛꯑꯦꯕ꯫ ꯃꯈꯣꯏꯅ ꯀꯃꯥꯏꯅ ꯍꯦꯟꯒꯠꯂꯛꯀꯦꯕꯨ, ꯑꯩꯈꯣꯏꯅ 100ꯗ 10 ꯍꯦꯟꯒꯠꯄꯗ ꯃꯈꯣꯏꯅ 100ꯗ 200 ꯍꯦꯟꯒꯠꯂꯛꯀꯗꯣꯏꯅꯤꯀꯣ꯫ ꯑꯗꯨꯅ ꯉꯁꯤꯗꯤ ꯂꯝꯁꯨ ꯌꯨꯝꯗꯥꯡꯕꯅꯤ ꯃꯣꯏꯁꯦ꯫ ꯌꯨꯝꯗꯥꯡꯕ ꯃꯣꯏꯅ ꯉꯁꯤ ꯂꯥꯛꯑꯒ ꯃꯅꯤꯄꯨꯔꯒꯤ ꯁꯔꯨꯛꯁꯤꯒꯤ 100ꯗ 50 ꯍꯦꯟꯅ ꯀꯟꯁꯤꯜꯂꯛꯑꯕꯅꯦꯕ꯫ ꯍꯧꯖꯤꯛ ꯃꯅꯤꯄꯨꯔ ꯑꯩꯈꯣꯏꯅ ꯃꯩꯇꯩꯁꯤꯡꯒꯤ ꯂꯝ ꯂꯩꯔꯛꯇ꯭ꯔꯦ ꯍꯥꯏꯁꯦ ꯀꯩꯅꯣꯕꯨ, ꯑꯩꯈꯣꯏꯒꯤ ꯏꯟꯗꯤꯌꯥꯒꯤ ꯀꯟꯁꯇꯤꯇ꯭ꯌꯨꯁꯟꯁꯤꯒꯤ ꯃꯈꯥꯗ, ꯂꯦꯟ ꯑꯣꯐ the ꯂꯣꯁꯤꯒꯤ ꯃꯈꯥꯗ ꯉꯁꯤ ꯃꯩꯇꯩ ꯑꯩꯈꯣꯏꯁꯨ ꯏꯟꯗꯤꯌꯥꯒꯤ ꯄꯥꯔꯠ ꯑꯃ ꯑꯣꯏꯔꯕꯅꯤꯅ, ꯑꯩꯈꯣꯏꯒꯤ ꯁꯣꯁꯥꯏꯇꯤ ꯄꯥꯔꯠ ꯑꯣꯏꯔꯕꯅꯤꯅ ꯉꯁꯤꯗꯤ ꯃꯅꯤꯄꯨꯔꯒꯤ ꯆꯤꯡꯒꯤ ꯂꯝꯁꯤꯡꯁꯤ ꯐꯤꯐ ꯁꯦꯗꯨꯜꯒꯤ ꯃꯈꯥꯗ, ꯁꯦꯗꯨꯜ ꯇ꯭ꯔꯥꯏꯕ ꯑꯣꯏꯍꯧꯗꯕꯅꯤꯅ ꯑꯩꯈꯣꯏꯅ ꯇ꯭ꯔꯥꯏꯕ ꯅꯠꯇꯅ ꯐꯤꯐ ꯁꯦꯗꯨꯜꯒꯤ ꯃꯈꯥꯗ ꯃꯅꯤꯄꯨꯔꯒꯤ ꯆꯤꯡꯁꯤꯡꯁꯤ ꯇꯣꯉꯥꯟꯕ ꯂꯦꯟ ꯂꯣ ꯑꯃ ꯂꯩꯌꯦꯕ꯫ ꯁꯨꯞꯅꯒꯤ ꯃꯅꯤꯄꯨꯔꯒꯤ ꯂꯦꯟ ꯔꯤꯚ꯭ꯌꯨ MLR ꯑꯦꯛ ꯑꯁꯤꯗꯤ ꯁꯨꯞꯅꯒꯤ ꯇꯝꯄꯥꯛꯀꯤ ꯂꯝ ꯈꯛꯇꯅꯤ꯫ ꯇꯝꯄꯥꯛꯇ ꯂꯩꯔꯤꯕ ꯉꯁꯤꯗꯤ ꯗꯤꯁꯇ꯭ꯔꯤꯛꯄꯨꯗꯤ ꯃꯁꯤꯡ ꯌꯥꯝꯃꯦ, ꯇꯔꯨꯛ ꯑꯣꯏꯔꯦ꯫ ꯖꯤꯔꯤꯕꯥꯝ ꯌꯥꯎꯔꯦ, ꯖꯤꯔꯤꯕꯥꯝ, ꯏꯝꯐꯥꯜ ꯏꯁ, ꯏꯝꯐꯥꯜ ꯋꯦꯁ, ꯊꯧꯕꯥꯜ, ꯀꯛꯆꯤꯡ ꯍꯥꯏꯔꯤꯕ ꯗꯤꯁꯇ꯭ꯔꯤꯛ ꯇꯔꯨꯛꯁꯦ, ꯃꯁꯤꯗ ꯆꯠꯅꯔꯤꯕ ꯂꯦꯟ ꯂꯣꯁꯦ ꯉꯁꯤ ꯃꯅꯤꯄꯨꯔꯒꯤ ꯑꯁꯤ ꯅꯠꯇꯕ ꯆꯤꯡꯒꯤ ꯄꯥꯛ ꯆꯥꯎꯈ꯭ꯔꯕ 100ꯗ 90 ꯍꯦꯜꯂꯤꯕ ꯃꯐꯝꯁꯤꯗ ꯃꯅꯤꯄꯨꯔꯒꯤ ꯂꯦꯟ ꯂꯣꯁꯤ ꯇꯣꯉꯥꯟꯕ ꯂꯦꯟ ꯂꯣꯅꯤ, ꯁꯨꯡꯆꯠ ꯆꯠꯅꯗꯦꯕ꯫ ꯃꯁꯤ ꯑꯃꯔꯣꯝꯗ ꯍꯥꯏꯗꯤ ꯑꯟꯑꯦꯗꯃꯤꯅꯤꯁꯇꯔ ꯍꯥꯏꯕꯒꯨꯝ ꯆꯠ, ꯅꯠꯇ꯭ꯔꯒ ꯂꯦꯟ ꯄꯣꯂꯤꯁꯤꯁꯦ ꯂꯩꯇꯕꯒꯨꯝꯕꯅꯦꯕ, ꯐ꯭ꯔꯤꯗ ꯊꯥꯗꯣꯛꯇꯕꯅꯦ꯫ ꯀꯔꯤꯗꯒꯤꯅꯣ? ꯑꯩꯈꯣꯏ ꯃꯩꯇꯩꯒꯤ ꯂꯤꯗꯔꯁꯤꯞꯁꯦ, ꯑꯩꯈꯣꯏ ꯃꯩꯇꯩꯒꯤ ꯂꯤꯗꯔꯁꯤꯞꯁꯤꯁꯨ ꯑꯗꯨ ꯉꯁꯥꯏ ꯍꯥꯏꯖꯕꯗꯣ, ꯑꯩꯈꯣꯏ ꯁꯥꯟꯇꯤ ꯄꯥꯝꯖꯩ, ꯆꯍꯤ ꯆꯨꯞꯄ ꯍꯔꯥꯎ ꯂꯩꯖꯕꯅꯤ, ꯃꯤꯅꯒ ꯌꯥꯝ ꯍꯔꯥꯎꯋꯦ ꯑꯩꯈꯣꯏꯗꯤ꯫ ꯑꯁ, ꯃꯩꯇꯩꯁꯤꯗꯤ ꯀꯜꯆꯔꯒꯤꯁꯨ ꯍꯦꯕꯟꯅꯤ, ꯃꯩꯇꯩꯗꯧꯅ ꯁꯣꯁꯥꯏꯇꯤ ꯃꯣꯏꯒꯤ ꯀꯔꯤ ꯀꯔꯤ ꯃꯩꯇꯩꯒꯤ ꯀꯜꯆꯔꯁꯦ ꯑꯁꯨꯛꯀꯤ ꯃꯇꯤꯛ ꯋꯥꯡꯉꯦ ꯍꯥꯏꯅ ꯄꯪꯍꯧꯗ ꯍꯔꯥꯎꯖꯕ, ꯐꯤꯔꯣꯜꯒ ꯅꯥꯟꯅ ꯁꯦꯠꯂꯒ, ꯑꯗꯨꯗꯩ ꯆꯍꯤ ꯑꯃꯒꯤ ꯌꯥꯎꯁꯪꯒꯤ ꯑꯃꯨꯛ ꯀꯥꯡꯒꯤ ꯖꯨꯂꯣꯡꯒꯤ ꯄꯪꯇꯧꯗ ꯇꯧ ꯂꯩꯖꯕꯅꯦꯕ꯫ ꯑꯗꯨ ꯂꯩꯖꯔꯤꯁꯤ ꯇꯝꯄꯥꯛꯀꯤ ꯂꯝꯁꯤꯗꯅꯤꯀꯣ꯫ ꯆꯤꯡꯒꯤ ꯑꯩꯈꯣꯏꯅ ꯂꯩꯔꯤꯕ ꯁꯔꯨꯛꯁꯤꯒꯤ ꯁꯔꯨꯛ ꯃꯥꯄꯟ ꯆꯥꯎꯔꯤꯕ ꯆꯤꯡꯁꯤꯗ ꯍꯟꯅ ꯇꯨꯅ ꯌꯦꯡꯗꯦ ꯑꯩꯈꯣꯏꯗꯤ꯫ ꯑꯩꯈꯣꯏꯗꯤ ꯄꯪꯂꯩꯗ ꯂꯩꯖꯕ, ꯄꯪꯆꯥꯗ ꯆꯥꯔ ꯂꯩꯖꯕꯅꯦꯕ꯫ ꯑꯗꯨꯅ ꯑꯩꯈꯣꯏꯅ ꯄꯪꯂꯩꯗ ꯂꯩꯔꯤꯉꯩꯗ, ꯄꯪꯆꯥꯗ ꯆꯥꯔ ꯂꯩꯔꯤꯉꯩꯗ ꯆꯤꯡꯒꯤ ꯂꯩꯕꯥꯛ, ꯆꯤꯡꯒꯤ ꯂꯝ, ꯑꯩꯈꯣꯏꯒꯤ ꯃꯅꯤꯄꯨꯔꯁꯨ ꯑꯣꯏꯔꯤꯕ ꯆꯤꯡꯒꯤ ꯂꯝꯁꯤꯡꯗꯤ ꯃꯄꯨ ꯄꯥꯟꯗꯕ, ꯑꯔꯥꯛ ꯑꯔꯥꯛꯄꯅ ꯆꯥꯎꯕ, ꯉꯔꯥꯡꯗ ꯕꯔꯃꯥꯒꯤ ꯆꯤꯟꯗꯒꯤ ꯂꯥꯛꯄ, ꯁꯒꯥꯡꯗꯒꯤ ꯂꯥꯛꯄ ꯀꯥꯡꯕꯨꯅ ꯃꯄꯨ ꯑꯣꯏꯊꯣꯛꯈ꯭ꯔꯦ꯫ ꯃꯤꯁꯤꯡꯁꯦ ꯅꯨꯡꯇꯤꯒꯤ ꯍꯣꯟꯖꯜꯂ ꯄꯨꯔꯛꯏꯅꯤ꯫ ꯕꯔꯃꯥꯗꯗꯤ ꯂꯥꯡꯉꯤ ꯈꯣꯠꯂꯤ, ꯕꯔꯃꯤꯁ ꯑꯥꯔꯃꯤꯁꯨ ꯌꯥꯝ ꯁꯥꯊꯤ꯫ ꯄꯨꯂꯞ ꯍꯣꯟꯖꯜꯂꯛꯄ ꯃꯣꯏꯅ ꯃꯤꯁꯤꯡꯁꯨ ꯅꯥꯒꯥꯗꯤ ꯍꯦꯟꯗꯣꯛꯄ, ꯂꯝꯁꯨ ꯅꯥꯒꯥꯗꯤ ꯍꯦꯟꯅ ꯀꯜꯂꯛꯄ꯫ ꯑꯗꯨꯕꯨ ꯑꯉꯛꯄꯗꯤ ꯍꯥꯏꯔꯤꯕ ꯀꯨꯀꯤ ꯆꯤꯟꯁꯤꯡꯁꯦ ꯕꯔꯃꯥꯗ ꯀꯣꯛꯊꯣꯡ ꯑꯃ ꯂꯩ꯫ ꯃꯈꯣꯏꯒꯤ MP ꯑꯅꯤ ꯂꯩꯌꯦ, ꯊꯥꯖꯕꯤꯕ꯭ꯔꯥ? ꯕꯔꯃꯥꯗ ꯀꯨꯀꯤ ꯆꯤꯟ MP ꯑꯅꯤ ꯂꯩꯌꯦ, ꯃꯤꯅꯤꯁꯇꯔ ꯂꯩꯌꯦ꯫ ꯑꯁꯤ ꯅꯍꯥꯟ ꯑꯩꯈꯣꯏ ꯃꯔꯨꯞ ꯅꯕꯀꯤꯁꯣꯔꯅ ꯀꯩꯅꯣꯗ, ꯗꯦꯜꯂꯤꯒꯤ ꯄ꯭ꯔꯦꯁ ꯀ꯭ꯂꯕꯇ ꯍꯥꯏꯔꯤꯕꯅꯤ꯫ ꯀꯩꯅꯣꯗ, ꯇꯣꯛ ꯁꯣꯗ꯫ ꯇꯣꯛ ꯁꯣꯗ ꯅꯈꯣꯏ ꯆꯤꯟ ꯀꯨꯀꯤ ꯍꯥꯏꯔꯤꯕ ꯅꯈꯣꯏꯁꯤꯗꯤ ꯃꯅꯤꯄꯨꯔꯒꯤ ꯋꯥ ꯅꯠꯇꯦ, ꯅꯈꯣꯏꯁꯦ ꯄꯥꯛ ꯁꯟꯅ ꯂꯩꯕꯅꯤ꯫ ꯃꯩꯇꯩꯒꯤ ꯄꯣꯄꯨꯂꯦꯁꯟ, ꯃꯥꯂꯦꯝ ꯄꯨꯝꯕꯗ ꯂꯩꯔꯤꯕ ꯃꯩꯇꯩ ꯄꯣꯄꯨꯂꯦꯁꯟꯁꯦ ꯂꯥꯈ 17 ꯂꯩꯕꯗ, ꯅꯈꯣꯏ ꯆꯤꯟ ꯀꯨꯀꯤꯗꯤ ꯂꯥꯈ 45 ꯂꯩꯕꯅꯤ, ꯅꯈꯣꯏꯅ ꯍꯦꯟꯕꯅꯤ ꯑꯩꯈꯣꯏꯗꯒꯤ ꯃꯁꯤꯡ꯫ ꯅꯈꯣꯏꯅ ꯑꯩꯈꯣꯏꯗ ꯃꯥꯏꯅꯣꯔꯤꯇꯤ ꯃꯦꯖꯣꯔꯤꯇꯤ ꯍꯥꯏꯔꯤꯁꯤ ꯀꯔꯤꯅꯣ? ꯑꯗꯣ ꯅꯈꯣꯏꯒꯤ MP ꯍꯧꯖꯤꯛ ꯍꯧꯖꯤꯛ ꯕꯔꯃꯥꯗ ꯅꯣꯏꯒꯤ MP ꯑꯅꯤ ꯂꯩꯔꯤꯕꯅꯤꯅꯦ, ꯅꯈꯣꯏꯒꯤ ꯃꯤꯅꯤꯁꯇꯔꯁꯨ ꯂꯩꯔꯤꯕꯅꯤꯅꯦ, ꯁꯨꯞꯅꯒꯤ ꯃꯤꯂꯤꯇꯔꯤ ꯖꯨꯟꯇꯥꯅ ꯊꯨꯒꯥꯏꯕꯒꯤ ꯋꯥꯅꯦꯕ꯫ ꯑꯁꯤꯒꯨꯝꯕ ꯆꯤꯟ ꯀꯨꯀꯤꯁꯤꯅ ꯀꯔꯤ ꯇꯧꯕꯅꯣ ꯍꯥꯏꯕꯗ, ꯕꯔꯃꯥꯗꯁꯨ ꯃꯣꯏ ꯏꯟꯗꯤꯄꯦꯟꯗꯦꯟ ꯇꯥꯟꯕꯅꯤꯗ꯫ ꯇꯥꯟꯕꯗ ꯕꯔꯃꯥꯒꯤ ꯁꯥꯊꯤꯕ ꯈꯥꯏꯅ ꯇꯧꯕꯗꯒꯤꯗꯤ ꯏꯟꯗꯤꯄꯦꯟꯗꯦꯟ ꯇꯥꯟꯕ ꯉꯝꯗꯕ꯫ ꯏꯝꯐꯥꯜ ꯚꯦꯂꯤꯁꯦ ꯃꯁꯤ ꯑꯀꯣꯏꯕꯗ ꯕ꯭ꯔꯤꯇꯤꯁꯀꯤ ꯃꯇꯝꯗꯒꯤ ꯍꯧꯅ ꯁꯗꯔ ꯍꯥꯏꯅ ꯇꯥꯕꯤꯔꯝꯒꯅꯤ꯫ ꯁꯗꯔꯗꯤ ꯁ꯭ꯄꯦꯁꯦꯜ ꯑꯦꯔꯤꯌꯥ, ꯗꯤꯕꯂꯞꯃꯦꯟ ꯑꯦꯔꯤꯌꯥ, ꯀꯔꯤ ꯀꯩꯅꯣꯝ ꯍꯥꯏꯕꯅꯤ꯫ ꯕ꯭ꯔꯤꯇꯤꯁꯅ ꯁꯗꯔꯗꯤ ꯑꯂꯥꯍꯥꯕꯥꯗꯇ ꯂꯐꯝ ꯂꯩ꯫ ꯑꯗꯣ ꯃꯈꯣꯏꯅ ꯃꯈꯣꯏꯒꯤ ꯂꯣꯟꯗꯧꯅ ꯁꯗꯔ ꯍꯤꯜꯁ ꯀꯥꯏꯅ ꯍꯥꯏꯖꯤꯟꯕꯅꯦ꯫ ꯁꯗꯔ ꯍꯤꯜꯁ ꯍꯥꯏꯕ ꯅꯠꯇꯦ, ꯁꯗꯔ ꯍꯤꯜꯁ ꯍꯥꯏꯕ ꯂꯩꯇꯦ꯫ ꯁꯗꯔ ꯍꯥꯏꯕꯗꯤ ꯕ꯭ꯔꯤꯇꯤꯁꯁꯤꯡꯅ ꯆꯤꯡꯌꯥ ꯇꯝꯌꯥ, ꯆꯤꯡꯒ ꯁꯝꯅꯕ ꯖꯒꯥꯁꯤꯗ, ꯃꯇꯝꯗꯨꯗ ꯆꯤꯡꯗ ꯂꯩꯕꯗꯤ ꯅꯥꯒꯥꯁꯤꯡ ꯈꯔ ꯂꯥꯟ ꯍꯧꯕ ꯈꯣꯠꯄ ꯇꯧꯍꯟꯕꯅꯤꯅ, ꯕ꯭ꯔꯤꯇꯤꯁꯁꯤꯡꯅ ꯂꯥꯟ ꯍꯧꯔꯤꯕ ꯈꯔ ꯂꯥꯟꯅ ꯐꯥꯅ ꯉꯝꯗꯕ ꯅꯥꯒꯥꯁꯤꯡꯗꯨ ꯉꯥꯛꯊꯣꯛꯅꯕ ꯀꯨꯀꯤ ꯊꯥꯡ ꯄꯥꯏꯕ ꯀꯨꯀꯤ, ꯃꯣꯏꯁꯦ ꯀꯨꯀꯤ ꯊꯥꯡꯄꯥꯛ ꯍꯥꯏꯔꯤꯕꯅꯤ꯫ ꯑꯁꯤ ꯄꯥꯏꯕꯁꯤ ꯀꯧꯁꯜꯂ ꯊꯝꯕꯅꯤꯗ, ꯊꯝꯃꯒ ꯃꯃꯩꯊꯪꯗ ꯃꯣꯏꯅ ꯅꯣꯡꯃꯩ ꯄꯥꯏꯔꯒ ꯅꯥꯒꯥꯁꯤꯡꯒꯤ ꯍꯦꯟꯗꯜ ꯇꯧꯅꯕ ꯊꯝꯕ꯫ ꯑꯗꯨꯕꯨ ꯃꯈꯣꯏꯅ ꯉꯁꯥꯏꯒꯤ ꯀꯨꯀꯤꯁꯤꯡꯗꯨꯒꯤ, ꯀꯨꯀꯤꯁꯤꯗꯤ ꯀꯨꯀꯤ ꯍꯥꯏꯗ꯭ꯔꯕꯅꯤ ꯑꯩꯈꯣꯏꯗꯤ, ꯈꯣꯡꯖꯥꯏ ꯍꯥꯏ, ꯅꯠꯇ꯭ꯔꯒ ꯏꯃꯤꯒ꯭ꯔꯦꯟ ꯆꯤꯟ ꯀꯨꯀꯤ ꯍꯥꯏ꯫ ꯍꯥꯏꯔꯤꯕ ꯏꯃꯤꯒ꯭ꯔꯦꯟ ꯆꯤꯟ ꯀꯨꯀꯤꯁꯤꯡꯁꯤ ꯃꯣꯏ ꯚꯤꯖꯟꯗꯤ ꯋꯥꯡꯕꯅꯤꯅ, ꯑꯩꯈꯣꯏꯒꯤ ꯍꯥꯏꯔꯤꯕ ꯇꯝꯄꯥꯛꯀꯤ ꯂꯝꯒꯤ ꯑꯀꯣꯏꯕꯗꯁꯨ ꯀꯨꯀꯤ ꯆꯤꯟ ꯉꯥꯛꯇꯅꯤ꯫ ꯍꯧꯖꯤꯛ ꯃꯈꯥꯒꯤ ꯗꯤꯁꯇ꯭ꯔꯤꯛ, ꯆꯨꯔꯥꯆꯥꯟꯄꯨꯔ ꯗꯤꯁꯇ꯭ꯔꯤꯛ ꯌꯥꯝ ꯆꯥꯎꯕ ꯗꯤꯁꯇ꯭ꯔꯤꯛꯅꯤ ꯑꯦꯔꯤꯌꯥꯗ꯫ ꯍꯧꯖꯤꯛ ꯇꯦꯡꯅꯧꯄꯜ ꯗꯤꯁꯇ꯭ꯔꯤꯛꯁꯨ ꯃꯈꯣꯏꯅ ꯌꯥꯝ ꯃꯁꯤꯡ ꯍꯦꯜꯂꯤ, ꯆꯥꯟꯗꯦꯜ ꯗꯤꯁꯇ꯭ꯔꯤꯛ ꯃꯣꯏꯅ ꯌꯥꯝ ꯍꯦꯜꯂꯤ꯫ ꯃꯁꯤꯒꯤ ꯖꯒꯥꯁꯦ ꯐꯛꯇꯅ ꯂꯧꯔꯒ ꯑꯩꯈꯣꯏ ꯀꯨꯀꯤꯂꯦꯟ ꯁꯦꯝꯒꯦ ꯍꯥꯏꯕꯁꯦ ꯀꯨꯏꯔꯕ ꯋꯥꯔꯤꯅꯦꯕ꯫ ꯑꯩꯈꯣꯏ ꯃꯩꯇꯩꯅ ꯁꯨꯛꯈꯪ ꯈꯪꯗꯕ, ꯑꯁꯤ ꯈꯪꯉꯨ ꯍꯥꯏꯕꯁꯤ ꯌꯥꯗꯦꯕ꯫ ꯋꯥꯔꯜ ꯃꯩꯇꯩ ꯀꯥꯎꯟꯁꯤꯜꯅ ꯆꯍꯤ 3-4ꯗ ꯑꯩꯈꯣꯏ ꯍꯥꯏꯗꯅ ꯂꯥꯛꯄꯅꯦꯕ꯫ ꯑꯩꯈꯣꯏꯅ ꯍꯥꯏꯅ ꯂꯥꯛꯏꯁꯤ ꯀꯩꯅꯣ? ꯑꯩꯈꯣꯏ ꯃꯩꯇꯩꯒꯤ ꯄꯣꯖꯤꯁꯟꯁꯦ ꯑꯁꯨꯛꯀꯤ ꯃꯇꯤꯛ ꯂꯩ, ꯑꯁꯨꯛꯀꯤ ꯃꯇꯤꯛ ꯂꯨꯏꯌꯦꯕ꯫ ꯄꯨꯝꯅꯃꯛꯁꯦ ꯄꯣꯂꯤꯇꯤꯛꯁꯅꯦꯕ꯫ ꯑꯩ ꯉꯁꯤ ꯇꯤꯄꯨ ꯁꯨꯜꯇꯥꯟ ꯍꯥꯏꯅ ꯊꯥꯏꯅ ꯐꯤꯂꯝ ꯑꯃ, ꯀꯩꯅꯣꯒꯤ ꯑꯃ ꯁꯤꯔꯤꯌꯦꯜ ꯑꯃ ꯇꯧꯈꯤꯗꯅꯀꯣ, ꯑꯗꯨ ꯎꯠꯂꯗꯤ ꯌꯦꯡꯕꯤꯌꯨ꯫ ꯃꯤꯑꯣꯏꯕ ꯀꯥꯡꯂꯨꯞ ꯍꯥꯏꯕꯁꯦ ꯀꯔꯝꯍꯥꯏꯅ ꯇꯧꯅ ꯔꯨꯜ ꯇꯧꯒꯦꯕ? ꯄ꯭ꯔꯖꯥ ꯍꯥꯏꯗꯤ ꯄ꯭ꯔꯖꯥꯅꯤ, ꯈꯪꯖꯕ ꯅꯠꯆꯗꯦ꯫ ꯃꯈꯣꯏꯕꯨ ꯂꯨꯆꯤꯡꯉꯤꯕ, ꯃꯈꯣꯏꯕꯨ ꯒꯕꯔꯟ ꯇꯧꯗꯧꯔꯤꯕ, ꯃꯈꯣꯏꯕꯨ ꯂꯩꯕꯥꯛ ꯉꯥꯛꯇꯧꯔꯤꯕ ꯅꯤꯡꯊꯧꯒꯤ, ꯍꯥꯏꯗꯤ ꯅꯤꯡꯊꯧ ꯍꯥꯏꯗꯤ ꯉꯁꯤꯒꯤꯗꯤ ꯀꯔꯤ ꯇꯥꯔꯦ, ꯄꯕ꯭ꯂꯤꯛꯀꯤ ꯂꯤꯗꯔꯁꯤꯡꯁꯦ ꯃꯈꯣꯏꯅ ꯃꯗꯨꯒꯤ ꯚꯤꯖꯟꯗꯨ ꯂꯩꯕꯤꯔꯒ ꯃꯈꯣꯏꯅ ꯃꯅꯤꯄꯨꯔꯁꯤ ꯑꯗꯨꯝꯅ ꯉꯥꯛ ꯁꯦꯜꯂꯝꯃꯒꯗꯤ ꯑꯩꯈꯣꯏ ꯉꯁꯤ ꯁꯤ ꯑꯋꯥꯕꯁꯤ ꯇꯥꯈꯤꯗ꯭ꯔꯣ? ꯉꯁꯤ ꯀꯨꯀꯤꯁꯤꯡꯅ ꯀꯌꯥꯝ ꯁꯥꯊꯤꯒꯦꯕꯨ, ꯏꯔꯥꯡꯁꯤ ꯍꯧꯗ꯭ꯔꯤꯉꯩꯗ ꯃꯤꯇꯩꯁꯤꯡꯅ ꯁꯦꯗꯨꯜ ꯇ꯭ꯔꯥꯏꯕꯁꯦ ꯑꯩꯈꯣꯏ ꯁꯣꯏꯗꯅ ꯑꯩꯈꯣꯏꯗ ꯂꯧꯒꯗꯧꯕꯅꯤ, ꯑꯩꯈꯣꯏꯗꯤ ꯃꯩꯇꯩꯗꯤ ꯕꯥꯏ ꯅꯦꯆꯔꯁꯨ ꯇ꯭ꯔꯥꯏꯕꯅꯤ, ꯑꯦꯊꯅꯤꯁꯤꯇꯤꯁꯨ ꯇ꯭ꯔꯥꯏꯕꯅꯤ, ꯁꯨꯞꯅꯒꯤ ꯙꯔꯃꯁꯤꯅ ꯃꯔꯝ ꯑꯣꯏꯗꯅ ꯑꯩꯈꯣꯏꯗꯤ ꯇ꯭ꯔꯥꯏꯕ ꯅꯠꯇꯦ, ꯑꯩꯈꯣꯏꯗꯤ ꯙꯔꯃ ꯑꯣꯟꯅꯅ ꯆꯠꯂꯨꯕꯅꯦꯕ꯫ ꯑꯗꯣ ꯑꯩꯈꯣꯏ ꯇ꯭ꯔꯥꯏꯕꯅꯤ ꯍꯥꯏꯕ ꯃꯇꯝꯗ ꯇ꯭ꯔꯥꯏꯕꯁꯨ ꯑꯣꯏꯍꯧꯗ꯭ꯔꯦ꯫ 1891ꯗꯁꯨ, 1981ꯗ ꯑꯣꯖꯥꯅ ꯇ꯭ꯔꯥꯏꯕ ꯑꯣꯏꯔꯁꯤꯅꯦ, ꯑꯗꯨꯝ ꯌꯥꯗꯕ꯫ ꯍꯧꯖꯤꯛꯇ ꯒ꯭ꯌꯥꯟ ꯇꯥꯔꯦ, ꯌꯥꯝ ꯊꯦꯡꯅ ꯆꯍꯤ 60ꯒꯤ ꯃꯇꯨꯡꯗ ꯒ꯭ꯌꯥꯟ ꯇꯥꯔꯛꯑꯦꯕ꯫ ꯒ꯭ꯌꯥꯟ ꯇꯥꯔꯛꯑꯀꯥꯟꯁꯤꯗꯤ ꯀꯩꯗꯧꯔꯦ? ꯀꯌꯥꯝ ꯁꯥꯊꯤꯔꯦ? ꯉꯁꯥꯏ ꯀꯨꯀꯤꯁꯤꯡꯅ ꯍꯥꯏꯔꯤꯕ ꯀꯥꯡꯕꯨꯁꯤꯅ, "ꯍꯦ, ꯃꯩꯇꯩꯁꯤꯅ ꯇ꯭ꯔꯥꯏꯕ ꯑꯣꯏꯈꯤ ꯇꯥꯔꯗꯤ ꯉꯁꯤ ꯃꯅꯤꯄꯨꯔꯁꯦ ꯑꯩꯈꯣꯏꯅ ꯀꯕꯖꯥ, ꯃꯅꯤꯄꯨꯔꯁꯦ ꯑꯩꯈꯣꯏꯅ ꯑꯣꯀꯨꯄꯥꯏ ꯇꯧꯕꯁꯤ ꯌꯥꯔꯔꯣꯏ꯫ ꯃꯩꯇꯩꯁꯨ ꯑꯩꯈꯣꯏꯗꯧꯅ CST ꯑꯣꯏꯇꯥꯔꯗꯤ ꯃꯈꯣꯏꯁꯨ ꯆꯞ ꯃꯥꯟꯅꯕ ꯔꯥꯏꯠ ꯂꯩꯔꯅꯤ꯫ ꯆꯤꯡ ꯍꯥꯏꯕ ꯂꯩꯇꯦ, ꯇꯝ ꯍꯥꯏꯕ ꯂꯩꯇꯦ꯫ ꯃꯩꯇꯩꯁꯤꯅꯕꯨ ST ꯑꯣꯏꯈꯤ ꯇꯥꯔꯒꯗꯤ ꯀꯨꯀꯤꯒꯤ ꯑꯆꯧꯕ ꯍꯣꯝꯂꯦꯟ ꯃꯅꯤꯄꯨꯔꯁꯦ ꯑꯩꯈꯣꯏꯅ ꯉꯁꯤ, ꯇꯁꯦꯡꯕꯗꯤ ꯀꯨꯀꯤꯁꯤꯅ ꯉꯁꯤ ꯃꯅꯤꯄꯨꯔ ꯆꯂꯥꯏꯔꯤꯕꯅꯤ, ꯁꯤꯃ ꯍꯥꯟꯅ ꯈꯪꯕꯤꯌꯨ꯫ ꯃꯣꯏ ꯉꯥꯏꯍꯥꯛ ꯀꯧꯊꯣꯛꯆꯒꯦ꯫ ꯍꯣꯏ, MLA ꯃꯁꯤꯡꯗꯤ ꯍꯧꯖꯤꯛ ꯍꯧꯖꯤꯛ ꯐꯥꯎꯕꯗꯤ 1971ꯒꯤ ꯁꯦꯟꯁꯁꯅ ꯄꯤꯔꯝꯕ ꯃꯇꯨꯡ ꯏꯟꯅ ꯃꯤꯁꯤꯡ ꯌꯥꯝꯕꯅꯤꯅ ꯑꯩꯈꯣꯏ 60ꯒꯤ ꯃꯅꯨꯡꯗ ꯃꯩꯇꯩ 37ꯇꯤ ꯀꯥꯔꯤꯑꯕ꯫ ꯆꯤꯡꯗ 20 ꯂꯩꯀꯣ, ꯆꯤꯡꯁꯤꯗ ꯅꯥꯒꯥꯒꯤ 10, ꯀꯨꯀꯤꯒꯤ 10ꯅꯦꯅ ꯂꯩꯔꯤꯅꯦ ꯍꯧꯖꯤꯛꯁꯦ꯫ ꯅꯥꯒꯥ ꯀꯨꯀꯤꯅ ꯌꯦꯛꯇꯨꯅ ꯊꯝꯕ ꯅꯠꯇꯦ, ꯄꯣꯄꯨꯂꯦꯁꯟꯒꯤ ꯃꯇꯨꯡ ꯏꯟꯅ꯫ ꯇꯝꯄꯥꯛꯀꯤ 40ꯁꯤꯗ ꯄꯥꯉꯜꯁꯦ ꯍꯧꯖꯤꯛ ꯂꯥꯈ 3 ꯂꯣꯝ ꯁꯨꯏꯌꯦ, ꯃꯩꯇꯩ ꯄꯥꯉꯜꯁꯦ꯫ ꯑꯗꯨꯅ ꯂꯥꯈ 3 ꯂꯣꯝ ꯑꯁꯤ ꯈꯥꯏꯗꯣꯛꯈ꯭ꯔꯒ ꯃꯩꯇꯩꯁꯦ 35, 6ꯇꯤ ꯀꯥꯏꯌꯦꯕ꯫ ꯍꯧꯖꯤꯛ ꯍꯧꯖꯤꯛ 37 ꯀꯥꯔꯤꯑꯕ꯫ 37 ꯂꯩꯕꯅꯤꯅ ꯄꯣꯂꯤꯇꯤꯀꯦꯜ ꯄꯥꯋꯔꯗꯤ ꯆꯤꯐ ꯃꯤꯅꯤꯁꯇꯔꯗꯤ ꯑꯩꯈꯣꯏꯅ ꯑꯣꯏꯕ꯫ ꯆꯤꯐ ꯃꯤꯅꯤꯁꯇꯔꯁꯦ ꯄꯣꯂꯤꯇꯤꯀꯦꯜ ꯄꯥꯋꯔꯅꯤꯀꯣ꯫ ꯀꯦꯕꯤꯅꯦꯠꯅꯤ ꯁꯣꯝ, ꯀꯦꯕꯤꯅꯦꯠ ꯃꯤꯅꯤꯁꯇꯔ, ꯆꯤꯐ ꯃꯤꯅꯤꯁꯇꯔ ꯇꯣꯛꯑꯝꯗꯕ ꯇꯣꯛꯇꯣꯏꯅꯤ꯫ ꯆꯤꯐ ꯃꯤꯅꯤꯁꯇꯔ ꯍꯥꯏꯕꯗꯤ ꯃꯩꯇꯩꯅ ꯑꯣꯏꯖꯕꯅꯤꯅ ꯄꯥꯋꯔꯗꯤ ꯂꯩꯖꯩꯕ꯫ ꯑꯗꯨ ꯈꯛꯀꯤ ꯋꯥꯅꯤꯀꯣ꯫ ꯑꯇꯩ ꯄꯨꯂꯤꯁꯀꯤ ꯑꯦꯗꯃꯤꯅꯤꯁꯇ꯭ꯔꯦꯁꯟꯗ ꯃꯅꯤꯄꯨꯔꯒꯤ ꯇꯣꯞ 10ꯗ ꯃꯩꯇꯩ ꯌꯥꯎꯕ ꯅꯠꯇꯦ꯫ ꯈꯣꯡꯖꯥꯏ ꯉꯥꯛꯇꯅꯤ꯫ ꯑꯃꯒ ꯌꯥꯜꯂꯝꯒꯅꯤ, ꯃꯌꯥꯡꯒꯨꯝꯕ ꯑꯃ ꯃꯄꯥꯟꯒꯤ꯫ ꯅꯥꯒꯥꯁꯨ ꯌꯥꯎꯗꯦ, ꯅꯥꯒꯥꯁꯨ ꯑꯃꯒ ꯌꯥꯜꯂꯝꯒꯅꯤ꯫ ꯅꯥꯒꯥ ꯀꯨꯀꯤꯁꯦ ꯅꯥꯒꯥ ꯃꯩꯇꯩ ꯏꯃꯥ ꯃꯥꯟꯅꯕꯅꯦ꯫ ꯁꯤꯚꯤꯜ ꯁꯦꯀ꯭ꯔꯦꯇꯔꯤꯌꯦꯠꯇꯁꯨ ꯑꯦꯛꯁꯦꯞ ꯆꯤꯐ ꯁꯦꯀ꯭ꯔꯦꯇꯔꯤ ꯑꯇꯩꯒꯤ 1, 2, 3, 4, 5ꯇꯣ ꯈꯣꯡꯖꯥꯏ ꯉꯥꯛꯇꯅꯦ꯫ ꯃꯅꯤꯄꯨꯔꯗ ꯂꯩꯔꯤꯕ ꯁꯦꯟꯇ꯭ꯔꯦꯜꯒꯤ ꯑꯦꯁꯇꯥꯕ꯭ꯂꯤꯁꯃꯦꯟ, AG ꯍꯥꯏꯒꯦꯔꯥ, ꯕꯦꯡꯛꯁꯤꯡ ꯍꯥꯏꯒꯦꯔꯥ, ꯁꯦꯟꯇ꯭ꯔꯦꯜꯒꯤ ꯕꯦꯡꯀꯤꯡ ꯁꯔꯚꯤꯁ ꯍꯥꯏꯒꯦꯔꯥ, ꯏꯟꯇꯦꯂꯤꯖꯦꯟꯁꯀꯤ IBꯒꯤ ꯍꯥꯏꯒꯦꯔꯥ, ꯂꯣꯏꯅꯃꯛꯁꯦ 70, 80% ꯀꯨꯀꯤꯅ ꯀꯦꯞꯆꯔ ꯇꯧꯋꯦꯕ꯫ ꯊꯥꯖꯕꯤꯕ꯭ꯔꯥ? ꯃꯅꯤꯄꯨꯔ ꯇꯣꯛꯑꯣ, ꯏꯟꯗꯤꯌꯥꯒꯤ ꯄ꯭ꯔꯥꯏꯝ ꯃꯤꯅꯤꯁꯇꯔꯒꯤ ꯑꯣꯐꯤꯁ, PMO, ꯗꯦꯜꯂꯤꯗ PMOꯗ ꯀꯨꯀꯤꯅ ꯌꯥꯝꯗ꯭ꯔꯕꯗ ꯑꯍꯨꯝ ꯃꯔꯤ ꯂꯩ, ꯃꯩꯇꯩ ꯂꯩꯇꯦ, ꯅꯥꯒꯥꯁꯨ ꯂꯩꯇꯦ ꯍꯧꯖꯤꯛ꯫ ꯁꯨꯄ꯭ꯔꯤꯝ ꯀꯣꯔꯠꯇ, ꯁꯨꯄ꯭ꯔꯤꯝ ꯀꯣꯔꯠꯀꯤ ꯖꯖ ꯍꯥꯏꯕ ꯅꯠꯇꯕ, ꯁꯨꯄ꯭ꯔꯤꯝ ꯀꯣꯔꯠꯀꯤ ꯃꯣꯏꯒꯤ ꯔꯦꯖꯤꯁꯇ꯭ꯔꯤꯅ ꯂꯩ, ꯑꯦꯗꯃꯤꯅꯤꯁꯇ꯭ꯔꯦꯁꯟꯒꯤ ꯕ꯭ꯂꯣꯛ ꯑꯃ, ꯀꯨꯀꯤ ꯑꯅꯤ ꯑꯍꯨꯝ ꯌꯥꯎꯔꯤ꯫ ꯌꯦꯡꯕꯤꯌꯨꯀꯣ, ꯃꯤꯅꯤꯁꯇ꯭ꯔꯤ ꯑꯣꯐ ꯇ꯭ꯔꯥꯏꯕꯦꯜ ꯑꯐꯦꯌꯔꯁ, ꯑꯩꯈꯣꯏꯒꯤ ꯇ꯭ꯔꯥꯏꯕꯦꯜꯒꯤ ꯑꯐꯦꯌꯔ ꯃꯌꯥꯝ, ꯑꯩꯈꯣꯏꯅ ST ꯑꯣꯏꯔꯒꯗꯤ ꯍꯥꯏꯁꯦ, ꯑꯁꯤ ꯗꯤꯜ ꯇꯧꯔꯤꯕ ꯃꯤꯅꯤꯁꯇ꯭ꯔꯤ ꯑꯣꯐ ꯇ꯭ꯔꯥꯏꯕꯦꯜ ꯑꯐꯦꯌꯔꯁꯇ ꯀꯨꯀꯤ ꯂꯩ, ꯖꯣꯏꯟꯠ ꯁꯦꯀ꯭ꯔꯦꯇꯔꯤ ꯀꯨꯀꯤꯅꯤ꯫ ꯌꯦꯡꯕꯤꯌꯨꯀꯣ, ꯍꯣꯝ ꯃꯤꯅꯤꯁꯇ꯭ꯔꯤ ꯀꯨꯀꯤ ꯂꯩ, ꯀꯨꯀꯤꯅ ꯂꯩ ꯊꯕꯛ ꯀꯥꯏ ꯂꯩ ꯀꯨꯀꯤꯅ? ꯑꯁꯨꯛꯀꯤ ꯃꯇꯤꯛ ꯄꯥꯋꯔꯐꯨꯜ ꯑꯣꯏꯕ ꯀꯥꯡꯕꯨꯅꯦꯕ꯫ ꯑꯗꯨꯃꯛꯅꯅꯦ ꯅꯍꯥꯟ ꯃꯦ ꯇꯥꯡ 3ꯗ ꯃꯩꯇꯩꯗ ꯃꯈꯣꯏꯅ ꯂꯥꯟ ꯇꯥꯁꯟꯗ꯭ꯔꯤꯉꯩꯗ ꯃꯃꯥꯡꯒꯤ ꯑꯦꯄ꯭ꯔꯤꯜ ꯇꯥꯡ 27, 28 ꯁ꯭ꯋꯥꯏꯗ ꯑꯩꯈꯣꯏꯒꯤ ꯃꯈꯣꯏꯗ ꯌꯥꯎꯁꯪ ꯃꯩ ꯊꯥꯏꯌꯦꯕ ꯈꯣꯡꯖꯥꯏꯁꯤꯡꯅ꯫ ꯌꯥꯎꯁꯪ ꯃꯩ ꯊꯥꯕꯅꯤ ꯍꯥꯏꯗꯤ ꯀꯅꯥꯅꯣ ꯃꯣꯏꯒꯤ MLA ꯗꯣꯡꯒꯦꯜ ꯍꯥꯏꯅ MLA ꯑꯃ ꯂꯩ꯫ ꯊꯧꯇꯦꯅ ꯑꯃ ꯂꯩ꯫ ꯊꯧꯇꯦꯁꯤꯅ ꯃꯥꯒꯤ ꯆꯍꯤ ꯑꯣꯜꯂꯛꯄꯒꯤ ꯑꯦꯅꯤꯚꯔꯁꯔꯤꯅꯤ ꯍꯥꯏꯅ ꯃꯥꯅ ꯑꯩꯈꯣꯏꯒꯤ ꯂꯝꯍꯥꯡꯗ ꯑꯉꯥꯡ ꯃꯁꯥ ꯃꯎ ꯐꯅꯕꯒꯤ ꯖꯤꯝ ꯁꯦꯝꯕꯅꯤꯗ, ꯑꯣꯄꯟ ꯖꯤꯝ꯫ ꯑꯗꯨꯗ ꯖꯤꯝꯁꯤ ꯊꯧꯇꯦꯅ ꯁꯦꯝꯃꯦ꯫ ꯍꯌꯦꯡꯁꯤ ꯃꯥꯅ ꯍꯥꯏꯔꯤꯁꯤ, ꯑꯩ ꯀꯩꯅꯣ ꯇꯧꯅꯤ, ꯏꯅꯣꯒꯨꯔꯦꯠ ꯇꯧꯅꯤ, ꯏꯅꯣꯒꯨꯔꯦꯠ ꯇꯧꯁꯦ ꯆꯤꯐ ꯃꯤꯅꯤꯁꯇꯔ ꯕꯤꯔꯦꯟꯅ ꯇꯧꯅꯤ ꯍꯥꯏꯅ ꯂꯥꯎꯊꯣꯛꯎꯕ꯫ ꯑꯗꯨꯗꯩꯗꯤ ꯀꯩꯗꯧꯔꯒꯦ ꯍꯥꯏꯕꯕꯨ, ꯈꯣꯡꯖꯥꯏ ꯂꯝꯍꯦꯟꯕ ꯑꯗꯤꯡꯁꯤꯡꯗꯨꯅ ꯊꯣꯔꯛꯑꯒ, "ꯑꯦ, ꯕꯤꯔꯦꯟ ꯍꯥꯏꯕ ꯅꯤꯄꯥꯁꯦ ꯃꯁꯤꯗꯤ ꯑꯩꯈꯣꯏ ꯀꯨꯀꯤꯒꯤ ꯌꯦꯛꯅꯕꯅꯤ, ꯃꯍꯥꯛꯅ ꯑꯩꯈꯣꯏꯅ ꯒꯟꯖꯥ ꯄꯣꯄꯤ ꯊꯥꯕꯁꯨ ꯃꯥꯅ ꯌꯥꯍꯟꯗ꯭ꯔꯦ, ꯖꯪꯒꯜ ꯀꯣꯛꯊꯣꯛꯄꯁꯨ ꯃꯥꯅ ꯌꯥꯍꯟꯗ꯭ꯔꯦ, ꯐꯣꯔꯦꯁꯇ ꯑꯩꯈꯣꯏꯅ ꯈꯨꯟ ꯇꯥꯁꯤꯟꯕꯁꯨ ꯃꯥꯅ ꯌꯥꯍꯟꯗ꯭ꯔꯦ, ꯃꯁꯤꯒꯤ ꯅꯤꯄꯥꯁꯦ ꯑꯩꯈꯣꯏꯅ ꯀꯟꯗꯦꯝ ꯇꯧꯒꯗꯧꯅꯦ" ꯍꯥꯏꯅ ꯃꯣꯏꯗꯤ ꯀꯟꯁꯄꯤꯔꯦꯁꯤꯅꯦ ꯊꯑꯣꯏꯅ ꯇꯧꯔꯤꯅꯤ꯫ ꯇꯧꯔꯒ ꯖꯤꯝꯗꯨ ꯃꯩ ꯊꯥꯗꯣꯛꯄꯅꯤꯗ꯫ ꯖꯤꯝ ꯍꯥꯏꯗꯤ ꯀꯩꯁꯨ ꯅꯠꯇꯦ, ꯃꯥꯟꯗꯣꯞꯁꯨ ꯃꯆꯥ ꯃꯆꯥ ꯊꯥꯕꯗ꯫ ꯃꯗꯨꯒꯤ ꯖꯤꯝ ꯃꯩ ꯊꯥꯕꯗ ꯀꯨꯀꯤ ꯉꯁꯥꯏꯒꯤ ꯏꯕꯦꯝꯃ ꯉꯁꯥꯏꯒꯤ ꯑꯩ ꯌꯥꯝ ꯅꯨꯡꯉꯥꯏ, ꯉꯁꯥꯏ ꯍꯥꯏꯔꯝꯕꯗꯣ, ꯏꯕꯦꯝꯃꯁꯦ ꯁꯤ ꯍꯥꯏꯔꯝꯕꯗꯣ ꯌꯥꯝ ꯅꯪ ꯌꯨ ꯀꯦꯠꯆ ꯔꯥꯏꯠ ꯋꯥꯔꯗ ꯅꯪ ꯍꯥꯏꯕꯗꯣ꯫ ꯃꯈꯣꯏꯁꯤꯅ ꯀꯌꯥꯝ ꯍꯩꯒꯦ ꯍꯥꯏꯕꯕꯨꯅꯦ, NDTV ꯍꯥꯏꯔꯤꯕ ꯅꯦꯁꯅꯦꯜ ꯑꯁꯤꯒ ꯁꯤꯒꯤ ꯒꯧꯍꯥꯇꯤꯒꯤ ꯑꯦꯅꯤ ꯂꯥꯏꯚ ꯑꯗꯣ ꯑꯅꯤꯗꯨ ꯃꯣꯏꯅ ꯂꯨꯄꯥꯗꯤ ꯌꯥꯝꯗ꯭ꯔꯕꯗ ꯀꯔꯣꯔ 1ꯗꯤ ꯄꯤꯔꯝꯃꯅꯤ꯫ ꯑꯗꯨ ꯄꯤꯗꯅꯤ ꯂꯥꯎꯊꯣꯛ ꯆꯨꯔꯆꯥꯟꯄꯨꯔ ꯍꯥꯏꯁꯤ ꯏꯝꯐꯥꯜꯗꯨ ꯅꯠꯇꯦꯕ꯫ ꯆꯨꯔꯆꯥꯟꯄꯨꯔꯗ ꯑꯍꯤꯡ ꯌꯥꯏꯔꯛꯑꯒꯅꯦ, ꯑꯁ, ꯃꯣꯏ ꯃꯩ ꯊꯥꯔꯛꯀ ꯇꯧꯔꯦ ꯀꯥꯏ ꯀꯦꯃꯦꯔꯥꯁꯤ ꯉꯥꯏ ꯂꯩꯕ ꯋꯥꯅꯤꯗ꯫ ꯃꯔꯝꯁꯨ ꯂꯩ ꯄꯣꯟꯇꯦꯀꯣ꯫ ꯑꯗꯨꯅ ꯌꯥꯎꯁꯪ ꯃꯩ ꯊꯥꯕꯗꯨ ꯃꯥꯏꯅ ꯀꯦꯃꯦꯔꯥꯁꯦ ꯆꯥꯎꯊꯣꯛꯑꯒ ꯃꯦꯒꯅꯤꯐꯥꯏ ꯇꯧꯔꯒ NDTVꯒ ꯃꯥꯏ ꯃꯥꯟꯅꯔꯒ ꯏꯟꯗꯤꯌꯥꯒꯤ ꯅꯦꯁꯅꯦꯜ TVꯁꯤꯡ ꯂꯣꯏ ꯎꯠꯂꯦꯅꯦ꯫ ꯑꯁ, ꯆꯨꯔꯆꯥꯟꯄꯨꯔꯗ ꯏꯔꯥꯡ ꯍꯧꯔꯦ, ꯆꯨꯔꯆꯥꯟꯄꯨꯔ ꯏꯔꯥꯡ ꯍꯧꯔꯦꯅ ꯎꯠꯂꯦ꯫ ꯍꯧꯖꯤꯛ ꯁꯤꯗꯁꯨ ꯎꯕꯤꯔꯝꯃꯅꯤ ꯀꯩꯅꯣꯗꯁꯨ꯫ ꯍꯥꯏꯗꯤ ꯁꯤꯒꯤ ꯃꯦ 3ꯒꯤ ꯃꯃꯥꯡꯒꯤꯗꯨꯅꯤꯀꯣ꯫ ꯀꯔꯤꯁꯨ ꯅꯠꯇꯕ꯫ ꯆꯨꯝꯅ ꯂꯩꯀꯥꯏꯗꯨꯗ ꯆꯨꯔꯆꯥꯟꯄꯨꯔꯒꯤ ꯂꯝꯍꯥꯡꯗꯨꯗ ꯑꯉꯥꯡꯁꯤꯡꯅ ꯃꯩ ꯊꯥꯕꯗꯨꯕꯨ ꯅꯦꯁꯅꯦꯜ TVꯗ ꯅꯪꯒꯤ ꯑꯦꯅꯤ ꯂꯥꯏꯚ ꯒꯧꯍꯥꯇꯤꯒꯤ TVꯁꯦ, ꯃꯁꯤ ꯌꯥꯝꯅ ꯕꯥꯏꯁꯅꯤ꯫ ꯑꯁꯤꯗꯩꯁꯤꯗ ꯍꯦꯛꯇ ꯅꯦꯁꯅꯦꯜ ꯃꯤꯗꯤꯌꯥꯁꯤꯗ ꯑꯆꯧꯕ ꯏꯁꯨꯗꯨꯅ ꯁꯥꯒꯠꯂꯛꯑꯦꯕ꯫ ꯃꯣꯏꯅ ꯀꯩꯗꯧꯏ ꯃꯗꯣ? ꯃꯈꯣꯏꯗ ꯃꯇꯦꯡ ꯄꯥꯡꯁꯤꯜꯂꯛꯏ, ꯃꯕꯨꯡ ꯊꯧꯒꯠꯂꯤꯅꯦ꯫ ꯑꯗꯨꯗꯩꯗꯤ ꯀꯩꯗꯧꯔꯦ? ꯑꯁ, ꯃꯅꯤꯄꯨꯔꯒꯤ ꯆꯤꯐ ꯃꯤꯅꯤꯁꯇꯔ ꯕꯤꯔꯦꯟꯁꯦ ꯃꯀꯣꯛ ꯉꯥꯎꯗꯅ ꯑꯗꯨꯗꯤ ꯀꯃꯥꯏꯅ ꯇꯧꯅꯤ ꯁꯤꯗꯤ ꯒꯥꯔꯤ ꯇꯧꯗꯅ ꯃꯉꯣꯟꯗ ꯑꯩ ꯍꯪꯉꯦ, ꯑꯩ ꯀꯣꯏꯁꯟ ꯁꯦꯝꯖꯤꯟꯖꯒꯦ꯫ ꯀꯩꯅꯣ ꯁꯤ ꯇꯧꯔꯤꯁꯦ ꯕꯤꯔꯦꯟ? ꯑꯁ, ꯑꯩꯗꯤ ꯈꯪꯗꯦ, ꯃꯁꯤ ꯃꯣꯏ ꯂꯩꯀꯥꯏꯗ ꯁꯨꯝ ꯈꯟꯅꯖꯕꯅꯤ ꯀꯥꯏ ꯈꯨꯝꯃꯦꯕ꯫ ꯑꯗꯨꯗꯩꯗꯤ ꯎꯄꯥꯏ ꯂꯩꯔꯛꯇꯅ ꯃꯥꯅ DGꯁꯦ ꯊꯥꯔꯦ, ꯃꯥꯒꯤ ꯗꯥꯏꯔꯦꯛꯇꯔ ꯖꯦꯅꯔꯦꯜ ꯄꯨꯂꯤꯁ ꯊꯥꯔꯦ꯫ ꯑꯦ, ꯗꯣꯡꯒꯦꯜ, ꯅꯪ ꯑꯉꯥꯡ ꯂꯝꯍꯦꯟꯕꯁꯤꯡꯗꯨꯒ ꯈꯣꯡꯖꯥꯏ ꯑꯉꯥꯡ ꯂꯝꯍꯦꯟꯕ ꯈꯣꯡꯖꯥꯏꯁꯤꯡꯗꯨꯒ ꯗꯣꯡꯒꯦꯜꯒ ꯐꯝꯃꯤꯟꯅꯔꯒ ꯃꯣꯏ ꯃꯁꯦꯟꯅꯤꯗꯅꯀꯣ, "ꯑꯦ, ꯅꯣꯏꯅ ꯃꯩ ꯊꯥꯕꯗꯣ ꯄꯪꯊꯥ ꯊꯥꯔꯅꯨ, ꯌꯥꯔꯦ, ꯑꯗꯨꯐꯥꯎ ꯌꯥꯔꯦ꯫ ꯅꯣꯏꯅ ꯄꯥꯝꯕꯗꯣ ꯀꯔꯤꯅꯣ?" ꯍꯥꯏꯔꯒ, "ꯑꯩꯈꯣꯏꯅ ꯄꯥꯝꯕꯗꯤ ꯃꯅꯤꯄꯨꯔ ꯄꯨꯂꯤꯁ ꯀꯃꯥꯟꯗꯣ ꯄꯨꯊꯣꯛꯈꯣ, ꯄꯨꯂꯤꯁꯁꯤꯡꯁꯤ ꯄꯨꯊꯣꯛꯈꯣ, ꯑꯩꯈꯣꯏꯅ ꯇꯧꯕꯁꯦ ꯅꯪꯁꯨ ꯀꯩꯅꯣ ꯇꯧ" ꯀꯥꯏꯅ ꯒ꯭ꯌꯥꯟ ꯊꯣꯛꯑꯝꯗꯥꯏ ꯃꯣꯏꯅ ꯉꯥꯡꯉ ꯀꯅꯥ ꯇꯥꯗꯣꯏꯅꯣ? ꯇꯧꯊꯣꯛ ꯇꯧꯊꯣꯛ ꯍꯥꯏꯕꯅꯤꯅ꯫ ꯑꯗꯨꯗꯩꯗꯤ ꯅꯣꯡꯉꯥꯜꯂꯒ ꯄꯥꯎ ꯇꯥꯔꯦꯅꯦ, ꯑꯁ, ꯁꯨꯃꯥꯏꯅ ꯇꯧꯅ ꯁꯥꯟꯇꯤ ꯄꯣꯔꯛꯈ꯭ꯔꯦ꯫ ꯁꯥꯟꯇꯤꯗ ꯀꯃꯥꯏꯅ ꯄꯣꯔꯛꯏꯕ? ꯅꯁꯥ ꯌꯣꯜꯂꯒ ꯁꯥꯟꯇꯤ ꯄꯣꯔꯛꯄ ꯍꯧꯅꯕ꯭ꯔꯣ? ꯁ꯭ꯇꯦꯠ ꯌꯣꯟꯊꯣꯛꯑꯒ ꯁꯥꯟꯇꯤ ꯄꯣꯔꯛꯄ ꯍꯧꯅꯕ꯭ꯔꯣ? ꯍꯥ? ꯁ꯭ꯇꯦꯠꯀꯤ ꯄ꯭ꯔꯣꯄꯔꯇꯤ ꯃꯩ ꯊꯥꯗꯣꯛꯏꯕ, ꯑꯗꯨꯗꯒꯤ ꯆꯤꯐ ꯃꯤꯅꯤꯁꯇꯔꯒꯤ ꯀꯩꯅꯣꯕꯨ, ꯑꯩꯈꯣꯏꯒꯤ ꯃꯍꯥꯛꯀꯤ ꯗꯤꯒꯅꯤꯇꯤꯕꯨ ꯁꯤꯡꯅꯔꯤꯕ ꯑꯗꯨꯒꯨꯝꯕ ꯂꯝ ꯍꯦꯟꯕ ꯃꯤꯗꯣ ꯐꯥꯔꯒ ꯄꯨꯔꯒ ꯂꯣꯀꯞꯇ ꯅꯝꯃꯒ ꯀꯩꯅꯣ ꯖꯦꯜꯗ ꯊꯝꯒꯗꯧꯕꯗꯣ, with respect, regard, honour ꯇꯧꯊꯣꯛꯈ꯭ꯔꯦꯅꯦ꯫ That is the beginning. ꯑꯉꯥꯡ ꯂꯝꯍꯦꯟꯕꯗ ꯐꯥꯔ ꯐꯨꯗꯠꯂꯣꯕ, ꯂꯝꯍꯦꯟꯕ ꯃꯉꯛꯁꯝꯗ ꯊꯨꯗꯦꯛꯑꯣꯕ, ꯃꯈ꯭ꯋꯥꯡ ꯊꯨꯗꯦꯛꯑꯣꯕ, ꯀꯅꯥ ꯂꯝꯍꯦꯟꯗꯣꯏꯅꯣ? ꯑꯗꯣ ꯑꯩꯈꯣꯏꯒꯤ ꯃꯩꯇꯩꯒꯤ ꯂꯤꯗꯔꯁꯤꯡ ꯈꯪꯗꯦꯕ꯫ ꯑꯩꯈꯣꯏ ꯆꯤꯐ ꯃꯤꯅꯤꯁꯇꯔ ꯅꯠꯇꯦ, ꯃꯩꯇꯩꯒꯤ ꯃꯥꯒꯤ ꯑꯦꯗꯚꯥꯏꯖꯔ ꯈꯪꯗꯦꯕ꯫ ꯑꯩꯈꯣꯏꯅ ꯉꯁꯤ ꯋꯥꯔꯜ ꯃꯩꯇꯩ ꯀꯥꯎꯟꯁꯤꯜ ꯉꯥꯡꯖꯔꯤꯕ ꯍꯥꯟꯅꯗꯒꯤ ꯉꯥꯡ ꯂꯥꯛꯏ ꯃꯔꯝꯗꯤ we know ꯑꯩꯈꯣꯏ ꯀꯅꯥꯅ ꯀꯅꯥꯅꯣꯗꯤ ꯈꯪꯉꯦꯕ꯫ ꯃꯅꯤꯄꯨꯔꯗ ꯂꯩꯔꯤꯕ ꯀꯨꯀꯤ ꯀꯅꯥꯅꯣ, ꯃꯅꯤꯄꯨꯔꯗ ꯂꯩꯔꯤꯕ ꯅꯥꯒꯥ, ꯄꯥꯡꯒꯜ, ꯅꯣꯔꯠ ꯏꯁꯁꯨ ꯈꯪꯉꯤ, ꯅꯣꯔꯠ ꯏꯁ ꯍꯣꯜ ꯑꯦꯟꯇꯥꯌꯔ ꯀꯩꯅꯣ ꯑꯩꯈꯣꯏꯒꯤ ꯁꯥꯎꯠ ꯏꯁ ꯑꯦꯁꯤꯌꯥꯒꯤ ꯄꯣꯂꯤꯇꯤꯛꯁ ꯑꯩꯈꯣꯏꯗꯤ ꯈꯪꯕꯅꯤꯅ ꯑꯩꯈꯣꯏꯅ ꯍꯥꯏꯕꯅꯦ ꯇꯧꯅꯨꯁꯦꯅ꯫ ꯍꯥꯏꯕ ꯇꯧꯕꯒ ꯑꯗꯨꯗꯩꯗꯤ ꯅꯥꯎ ꯆꯥꯎꯈ꯭ꯔꯕ ꯑꯉꯥꯡꯁꯤꯡꯗꯨ ꯃꯦꯒꯤ ꯇꯥꯡ 3ꯗ ꯃꯣꯏꯅ ꯑꯃꯨꯛ ꯀꯔꯤ ꯇꯧꯔꯦ? ꯅꯥꯒꯥꯁꯤꯡꯁꯤ ꯃꯣꯏꯅ ꯈꯣꯝꯃꯦ꯫ ꯌꯦꯡꯉꯣꯏ ꯅꯥꯒꯥ, ꯃꯩꯇꯩꯁꯤꯡꯁꯤ ꯌꯥꯝ ꯍꯩꯁꯤꯡꯕꯅꯤ, ꯃꯣꯏꯃꯨꯛ ꯆꯥꯎꯈꯠꯄ ꯂꯩꯇꯕꯅꯤ꯫ ꯅꯍꯥꯟꯈꯣꯏ ꯅꯣꯏꯕꯨꯁꯨ ꯑꯃꯥꯡꯕꯅꯤ ꯍꯥꯏꯔꯝꯃꯤꯅ ꯃꯩꯇꯩꯁꯦ ꯅꯨꯡꯁꯤꯔꯨꯅꯨ꯫ ꯅꯣꯏ ꯅꯆꯤꯟ ꯅꯅꯥꯎ ꯑꯣꯏꯔꯁꯨ ꯅꯆꯤꯟ ꯅꯅꯥꯎ ꯐꯠꯇꯕ ꯅꯆꯤꯟ ꯅꯅꯥꯎꯅꯤ, ꯅꯨꯡꯁꯤꯔꯨꯅꯨ꯫ ꯑꯗꯨꯅ ꯀꯨꯀꯤ ꯑꯩꯈꯣꯏꯒ ꯄꯨꯟꯁꯤ꯫ ꯑꯗꯨꯅ ꯁꯦꯗꯨꯜ ꯇ꯭ꯔꯥꯏꯕ ꯑꯁꯦ ꯃꯩꯇꯩ ꯁꯨꯡꯄꯤ ꯄꯤꯍꯟꯒꯨꯝꯁꯤ꯫ ꯁꯦꯗꯨꯜ ꯇ꯭ꯔꯥꯏꯕꯄꯨ ꯃꯩꯇꯩꯅ ꯐꯪꯈ꯭ꯔꯕ ꯅꯥꯒꯥ ꯅꯣꯏꯁꯨ ꯃꯨꯠꯂꯅꯤ꯫ ꯅꯈꯣꯏꯒꯤ ꯎꯈ꯭ꯔꯨꯜ, ꯅꯈꯣꯏꯒꯤ ꯁꯦꯅꯥꯄꯇꯤ, ꯅꯈꯣꯏꯒꯤ ꯇꯃꯦꯡꯂꯣꯡ ꯃꯩꯇꯩꯅ ꯂꯣꯏ ꯂꯩꯈ꯭ꯔꯅꯤ꯫ ꯑꯗꯨꯅ ꯈꯣꯡꯖꯥꯏ ꯑꯩꯈꯣꯏ ꯄꯨꯟꯁꯤ ꯂꯥꯎꯅꯦ꯫ ꯑꯗꯨꯅ ꯑꯩꯈꯣꯏ ꯄꯨꯟꯁꯤ, ꯑꯩꯈꯣꯏ ꯄꯨꯜꯂꯒ ꯃꯦꯒꯤ 3ꯁꯤꯗ ꯑꯩꯈꯣꯏ ꯁꯣꯂꯤꯗꯔꯤꯇꯤ ꯔꯦꯂꯤ ꯑꯒꯦꯟꯁ, ꯑꯒꯦꯟꯁ ꯃꯤꯇꯩꯒꯤ ꯗꯤꯃꯥꯟ, ꯃꯩꯇꯩ ST ꯗꯤꯃꯥꯟ ꯇꯧꯔꯤꯁꯦ, ꯃꯁꯤ ꯑꯒꯦꯟꯁ ꯁꯣꯂꯤꯗꯔꯤꯇꯤ ꯄꯨꯜꯂꯁꯦꯅ ꯇꯧꯈꯠꯂꯛꯏꯅꯤꯅ ꯃꯩꯇꯩ ꯅꯥꯒꯥ ꯄꯥꯕꯨꯡꯗꯤ ꯏꯜꯂꯦꯗꯅ, ꯃꯇꯨꯡ ꯏꯜꯂꯦꯗꯅ꯫ ꯑꯩꯅ ꯍꯥꯏꯖꯔꯤꯁꯦ, ꯍꯥꯏꯗꯤ ꯃꯣꯏ ꯈꯪꯖꯗꯕꯅꯦ ꯑꯗꯣ꯫ ꯈꯪꯗꯕꯒꯤꯅꯤ ꯃꯣꯏ ꯏꯜꯂꯤꯗꯣ꯫ ꯇꯁꯦꯡꯅ ꯂꯥꯡ ꯊꯥꯛꯏꯅꯦ, ꯅꯥꯒꯥꯁꯤꯡꯗꯨ ꯃꯣꯏꯅ ꯂꯥꯡ ꯊꯥꯛꯏꯅꯦꯕ, ꯇ꯭ꯔꯦꯞ ꯇꯧꯔꯤꯅꯦꯕ꯫ ꯑꯗꯨꯗꯩꯗꯤ ꯈꯪꯍꯧꯗꯦ, ꯅꯥꯒꯥꯁꯤꯡꯗꯤ ꯌꯥꯝ ꯆꯝꯅ, ꯑꯩꯈꯣꯏ ꯃꯣꯏꯅ ꯍꯥꯏꯔꯤ ꯆꯨꯝꯃꯣꯔꯦ, ꯃꯩꯇꯩꯁꯤꯡꯁꯤ ꯐꯠꯇꯕꯣꯔꯦ, ꯃꯣꯏꯁꯦ ꯑꯩꯈꯣꯏꯒꯤ ꯅꯍꯥꯟꯈꯣꯏꯁꯦ ꯑꯃꯥꯡꯕꯅꯦꯅ ꯑꯩꯈꯣꯏꯁꯨ ꯏꯟꯊꯣꯛꯑꯝꯃꯤꯅꯤ꯫ ꯍꯧꯖꯤꯛꯇ ꯃꯣꯏꯅ ꯑꯩꯈꯣꯏ ꯇꯤꯟꯅꯁꯤꯒ ꯍꯥꯏꯖꯤꯜꯂꯤꯁꯦ, ꯃꯁꯤ ꯀꯨꯀꯤꯅ ꯍꯥꯏꯕ ꯆꯨꯝꯒꯅꯦꯅ ꯀꯨꯀꯤ ꯃꯇꯨꯡ ꯏꯟꯗꯅ ꯅꯨꯃꯤꯠꯇꯨꯗ ꯌꯥꯎꯊꯣꯛꯎꯔꯦꯅꯦ꯫ ꯌꯥꯎꯊꯣꯛꯎꯔꯒꯗꯤ ꯅꯨꯃꯤꯗꯥꯡ ꯋꯥꯏꯔꯝ ꯄꯨꯡ 1, 2 ꯑꯗꯨꯋꯥꯏ ꯑꯣꯏꯔꯝꯒꯗꯧ ꯃꯥꯜꯂꯦ꯫ ꯑꯩ ꯃꯇꯝꯗ ꯏꯝꯐꯥꯜꯗ ꯂꯩꯔꯤꯑꯕ꯫ ꯑꯩꯈꯣꯏꯁꯨ ꯁꯨꯝ ꯌꯦꯡꯉꯦꯕ꯫ ꯈꯪꯍꯧꯗꯦ, ꯀꯃꯥꯏꯅ ꯇꯧꯔꯤꯅꯣ ꯈꯪꯗꯦ꯫ ꯑꯩꯈꯣꯏꯒꯤ ꯆꯨꯔꯆꯥꯟꯄꯨꯔꯗꯒꯤ ꯃꯣꯏ ꯇ꯭ꯔꯛ ꯂꯣꯗꯅꯦ, ꯇ꯭ꯔꯛ ꯑꯅꯤ ꯑꯍꯨꯝꯒꯨꯝꯕ ꯁꯨꯏꯌꯦꯕ꯫ ꯃꯣꯏꯒꯤ ꯚꯣꯂꯨꯟꯇꯤꯌꯔ ꯍꯥꯏꯒꯗ꯭ꯔꯥ, ꯃꯣꯏꯗꯤ ꯃꯁꯥꯃꯛ ꯑꯩꯈꯣꯏꯗꯤ ꯑꯃꯅ ꯑꯩꯈꯣꯏ ꯃꯩꯇꯩꯁꯦ ꯍꯛꯆꯥꯡ ꯐꯠꯇꯕꯅꯤꯀꯣ, ꯑꯩꯈꯣꯏ ꯍꯛꯆꯥꯡ ꯔꯤꯂꯦꯇꯤꯚꯂꯤ ꯑꯩꯈꯣꯏꯅ ꯆꯥꯔꯤꯕꯁꯤꯅꯔ ꯀꯩꯅꯣꯗꯤ, ꯑꯗꯣ ꯃꯣꯏꯗꯤ ꯃꯁꯥꯃꯛ ꯂꯣꯏ ꯐꯩꯌꯦꯕ꯫ ꯃꯁꯥꯃꯛ ꯐꯕ ꯆꯨꯔꯆꯥꯟꯄꯨꯔꯗꯤ ꯇ꯭ꯔꯛ ꯂꯣꯗ ꯑꯍꯨꯝ ꯃꯔꯤ ꯂꯥꯛꯑꯦ꯫ ꯑꯗꯨꯒ ꯃꯣꯏ ꯃꯔꯛꯇꯨꯗ ꯀꯦꯅꯣ, ꯏꯕꯨꯡꯉꯣꯁꯤ ꯈꯪꯒꯅꯤ, ꯃꯥꯗꯤ ꯃꯣꯏꯔꯥꯡꯗꯩꯅꯤ꯫ ꯀꯦꯅꯣ, ZROꯒꯤ ꯃꯣꯏ ꯏꯂꯤꯇꯦꯟ ꯒ꯭ꯔꯨꯞꯁꯨ ꯃꯣꯏ AKꯒ ꯄꯥꯏꯕ ꯌꯥꯎꯔ ꯈꯣꯠ ꯂꯥꯛꯑꯒ ꯊꯪꯅꯔꯤꯕ ꯈꯨꯟꯁꯤ ꯍꯦꯛꯇ ꯀꯗꯥꯏꯗꯒꯤ ꯅꯣꯡꯃꯩ ꯀꯥꯞꯁꯤꯜꯂꯒ ꯄꯔꯥ ꯀꯥꯞꯁꯤꯜꯂꯒ ꯅꯣꯡꯃꯩ ꯀꯥꯞꯁꯤꯜꯂꯒ ꯃꯤ ꯆꯦꯜꯂꯦꯗꯅ, ꯃꯩꯁꯦ ꯍꯦꯛꯇ ꯊꯥꯒꯠꯂꯛꯄꯅ ꯑꯩꯈꯣꯏꯁꯨ ꯁꯣꯛ ꯇꯧꯋꯦꯕ꯫ ꯀꯩꯅꯣꯗ ꯃꯩꯇꯩ ꯑꯩꯈꯣꯏꯗꯤ ꯑꯗꯨꯃꯥꯏꯅ ꯁꯨꯛꯇꯧ ꯇꯧꯔꯛꯀꯅꯤ ꯊꯥꯖꯗꯦ꯫ ꯃꯔꯝꯗꯤ ꯃꯩꯇꯩ ꯑꯩꯈꯣꯏꯗꯤ ꯃꯤꯉꯣꯟꯗ ꯂꯥꯟꯒꯦ ꯈꯜꯂꯨꯗꯦꯕ꯫ ꯑꯩꯈꯣꯏ ꯃꯤꯁꯦ ꯑꯩꯅ ꯀꯩꯅꯣꯝꯃ ꯈꯟꯕꯁꯦ ꯑꯩꯒꯤ ꯋꯥꯈꯜꯗ ꯔꯤꯐ꯭ꯂꯦꯛ ꯇꯧꯕꯅꯦ꯫ ꯃꯩꯇꯩ ꯑꯩꯈꯣꯏ ꯋꯥꯈꯜꯗꯗꯤ ꯑꯗꯨꯝꯅ ꯈꯣꯡꯖꯥꯏꯁꯦ ꯑꯩꯈꯣꯏꯅ ꯀꯨꯏꯅ ꯂꯩꯃꯤꯟꯅꯔꯕꯅꯤ, ꯃꯣꯏꯅ ꯂꯝꯂꯥꯟꯕ ꯑꯣꯏꯔꯁꯨ, ꯏꯃꯤꯒ꯭ꯔꯦꯟ ꯑꯣꯏꯔꯁꯨ, ꯃꯈꯣꯏꯅ ꯂꯥꯛꯑꯒ ꯑꯩꯒꯤ ꯌꯨꯝꯗꯨ ꯃꯩ ꯊꯥꯔꯗ꯭ꯔꯅꯦ ꯑꯩꯁꯦ꯫ ꯃꯪꯗ ꯃꯪꯉꯨꯗꯕ ꯄꯣꯠꯅꯦꯃꯤ꯫ ꯃꯪꯗ ꯃꯪꯉꯨꯕꯗ ꯃꯣꯏꯗꯤ ꯌꯥꯝ ꯁꯥꯊꯤꯕ ꯀꯥꯡꯕꯨꯅ ꯃꯩ ꯊꯥꯔꯒ ꯌꯥꯎꯗꯤ, ꯃꯩꯇꯩ ꯑꯣꯏꯕꯗꯤ ꯍꯥ ꯀꯥ ꯂꯥꯎꯔꯦ, ꯃꯩꯇꯩ ꯑꯩꯈꯣꯏꯕꯨ ꯀꯟꯕꯤꯌꯣ, ꯃꯩꯇꯩ ꯂꯣꯏꯔꯦ, ꯑꯩꯒꯤ ꯏꯔꯝꯗ ꯃꯩꯇꯩ ꯂꯣꯏꯔꯦꯅ ꯀꯞ ꯀꯞꯇꯅ ꯆꯦꯜꯂꯦ꯫ ꯑꯗꯨꯗꯩꯗꯤ ꯑꯔꯥꯝꯕꯥꯏ ꯇꯦꯡꯒꯣꯜ-ꯅ ꯑꯩꯈꯣꯏ ꯅꯍꯥꯔꯣꯜ ꯀꯩꯅꯣꯅꯤ, ꯌꯥꯝꯅ ꯊꯧꯅꯥ ꯂꯩꯖꯕ ꯃꯩꯇꯩ ꯏꯆꯝ ꯆꯝꯕ ꯃꯩꯇꯩꯅꯤ, ꯃꯗꯨ ꯑꯗ ꯀꯞꯇꯅ ꯀꯧꯅ ꯀꯧꯔꯒ ꯑꯩꯈꯣꯏ ꯇꯥꯏ꯫ ꯑꯩꯈꯣꯏꯁꯨ ꯈꯜꯂꯦ, ꯀꯔꯤꯅꯣ ꯇꯧꯗꯣꯔꯤꯁꯤꯕꯣ? ꯑꯁꯤꯁꯦ ꯍꯥꯏꯁꯦ ꯄꯨꯡ 1ꯇ ꯅꯠꯇꯦꯀꯣ, ꯄꯨꯡ 2-3ꯁꯦ ꯀꯔꯤꯝꯇ ꯃꯅꯤꯄꯨꯔ ꯒꯣꯔꯃꯦꯟꯁꯤꯅꯅꯦ ꯄꯨꯂꯤꯁꯁꯨ ꯊꯥꯖꯟꯗꯦ, ꯏꯐꯦꯛꯇꯤꯚꯂꯤ ꯂꯩꯔꯤꯕ ꯁꯤꯐꯥꯏ ꯃꯤꯂꯤꯇꯔꯤ ꯀꯧꯊꯣꯛꯂꯒ ꯊꯥꯖꯟꯗꯦ꯫ ꯐ꯭ꯔꯤꯂꯤ ꯀꯨꯀꯤ ꯃꯌꯥꯝꯗꯨꯅ ꯃꯩꯇꯩ ꯃꯌꯥꯝꯗꯨ ꯄꯨꯔꯥ ꯂꯣꯏꯁꯜꯂꯦ, ꯃꯤ ꯍꯥꯠꯄ ꯍꯧꯔꯦ, ꯌꯨꯝ ꯇꯨꯝꯍꯟꯈ꯭ꯔꯦ꯫ ꯍꯧꯖꯤꯛꯀꯤ ꯏꯆꯥꯁꯤꯅ ꯍꯥꯏꯔꯤꯕ ꯏꯆꯥꯗꯨꯒꯤ ꯏꯅꯦꯗꯨꯒꯤ ꯃꯌꯨꯝꯗꯣ ꯉꯁꯤꯗꯤ ꯌꯨꯝꯗ ꯍꯜꯂꯒ ꯔꯤꯐ꯭ꯌꯨꯖꯤ ꯑꯣꯏꯔꯗꯧꯔꯤꯅꯦ, ꯅꯪꯗꯤ ꯅꯌꯨꯝ ꯂꯩꯕ ꯌꯥꯏ, ꯃꯣꯏꯗꯤ ꯔꯤꯐ꯭ꯌꯨꯖꯤ ꯑꯣꯏꯔꯗꯧꯔꯤꯅꯦꯕ꯫ ꯀꯌꯥꯝ ꯁꯥꯊꯤ ꯌꯦꯡꯉꯣ꯫ ꯑꯗꯨꯅ ꯑꯁꯤꯒꯤ ꯐꯤꯕꯝꯁꯤ ꯂꯥꯛꯄ ꯃꯅꯤꯄꯨꯔ ꯒꯣꯔꯃꯦꯟꯅ ꯀꯔꯤꯝꯇ ꯇꯧꯍꯧꯗꯗꯅ ꯇꯨꯃꯤꯟꯅ ꯊꯥꯗꯣꯛꯈ꯭ꯔꯦ꯫ ꯑꯩꯈꯣꯏ ꯌꯨꯝ ꯇꯨꯝꯈ꯭ꯔꯦ ꯈꯣꯠꯈ꯭ꯔꯦ꯫ ꯑꯗꯩꯗꯤ ꯃꯣꯏꯒꯤ ꯃꯩꯇꯩꯁꯦ ꯇꯞꯅ ꯇꯞꯅ ꯁꯤꯡꯉꯛꯄ ꯍꯥꯏꯗꯅ ꯇꯞꯅ ꯇꯞꯅ ꯇꯧꯗꯅ ꯀꯣꯟꯅ ꯄꯨꯡ 4-5 ꯃꯇꯨꯡꯗ ꯃꯩꯇꯩꯁꯨ ꯁꯥꯎꯔꯛꯑꯦ꯫ ꯑꯁꯣꯝ ꯑꯗꯨꯗꯒꯤꯗꯤ ꯃꯩꯇꯩꯁꯨ ꯑꯩꯉꯣꯟꯗ ꯃꯁꯥꯅ ꯊꯥꯡꯅ ꯆꯥꯛ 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 ꯌꯥꯜꯂꯛꯄ ꯑꯩꯕꯨ ꯊꯥꯡꯅ ꯊꯤꯜꯂꯒꯗꯤ ꯑꯩ ꯁꯤꯍꯧꯗ꯭ꯔꯗꯤ ꯑꯩ ꯊꯣꯛꯄ ꯇꯧ ꯑꯗꯨꯅꯦꯕ ꯇꯧꯔꯤꯁꯦ꯫ ꯑꯗꯨꯅ ꯉꯁꯥꯏꯒꯤ ꯆꯤꯡꯒꯤ ꯇꯝꯒꯤ ꯍꯥꯏꯕ ꯂꯩꯇꯦ, ꯀꯨꯀꯤ, ꯏꯃꯤꯒ꯭ꯔꯦꯟ ꯀꯨꯀꯤ ꯑꯣꯏꯔꯒꯗꯤ ꯃꯩꯇꯩ ꯌꯥꯝꯅ ꯁꯥꯎꯅ ꯄꯦꯟꯗꯗꯅ ꯇꯧꯐꯝ ꯊꯣꯛꯄ ꯇꯧꯕꯅꯦ꯫ ꯑꯗꯨ ꯉꯁꯤꯗꯤ ꯈ꯭ꯋꯥꯏꯗꯒꯤ ꯉꯛꯄꯗꯤ ꯑꯩꯈꯣꯏ ꯃꯩꯇꯩꯒꯤ ꯌꯥꯝ ꯚꯥꯞ ꯇꯥꯏꯌꯦꯕ, ꯌꯥꯝ ꯊꯃꯣꯏ ꯆꯥꯎꯋꯦꯕ, ꯌꯥꯝ ꯃꯤꯅꯨꯡꯁꯤ ꯆꯥꯎꯋꯦꯕ, ꯁꯥꯟꯇꯤꯁꯤ ꯌꯥꯝ ꯄꯥꯝꯃꯦ꯫ ꯑꯩꯈꯣꯏ ꯃꯩꯇꯩ ꯇꯨꯃꯤꯟꯅ ꯂꯩꯕ ꯀꯔꯤꯝ ꯇꯧꯗꯦ, ꯊꯥꯖꯕꯤꯌꯨ꯫ ꯉꯁꯤ ꯃꯩꯇꯩ ꯑꯝꯇꯅ ꯂꯥꯟ ꯍꯧꯗ꯭ꯔꯦ ꯍꯧꯖꯤꯛ ꯏꯝꯐꯥꯜꯗ, ꯀꯔꯤꯝ ꯇꯧꯗ꯭ꯔꯕꯅꯤꯀꯣ, ꯀꯔꯤꯝ ꯇꯧꯗ꯭ꯔꯕꯅꯤ꯫ ꯑꯗꯨꯕꯨ ꯑꯩꯈꯣꯏꯕꯨ ꯍꯥꯠꯄ ꯍꯧꯔꯛꯏꯕ ꯈꯣꯡꯖꯥꯏꯁꯤꯡꯗꯤ ꯍꯧꯖꯤꯛꯁꯨ ꯂꯦꯞꯇꯤꯌꯦ, ꯊꯥꯖꯕꯤꯕ꯭ꯔꯥ? ꯉꯁꯤ ꯏꯃꯥ ꯏꯕꯦꯟꯁꯤꯡꯅꯅꯦ ꯃꯊ꯭ꯋꯥꯏ ꯆꯥꯛꯇꯅ ꯑꯁꯥꯝ ꯔꯥꯏꯐꯜ ꯅꯈꯣꯏ, ꯑꯥꯔꯃꯤ ꯅꯈꯣꯏ, ꯅꯈꯣꯏꯅ ꯃꯩꯇꯩ ꯑꯩꯈꯣꯏꯕꯨ ꯉꯥꯛꯄꯤꯒꯦꯗꯤ ꯍꯥꯏꯗꯗꯅ KNA ꯀꯨꯀꯤ ꯂꯥꯜꯍꯧꯕꯁꯤꯡꯗꯨ ꯐ꯭ꯔꯤ ꯊꯥꯗꯣꯛꯑꯦ, ꯑꯩꯈꯣꯏꯗ ꯀꯤꯍꯟꯗꯅ ꯑꯩꯈꯣꯏ ꯌꯨꯝ ꯃꯩ ꯊꯥꯅꯕ, ꯍꯧꯖꯤꯛ ꯐꯥꯎꯕ ꯌꯨꯝ ꯃꯩ ꯊꯥꯕ ꯇꯥꯟꯗꯣꯛꯄ ꯂꯦꯞꯇ꯭ꯔꯤ꯫ ꯑꯗꯨꯒ ꯃꯩꯇꯩ ꯑꯩꯈꯣꯏꯅ ꯈꯤꯇꯪ ꯃꯗꯨ ꯔꯤꯌꯦꯛꯁꯟ ꯇꯧꯒꯦ ꯇꯧꯖꯔꯨꯔꯒꯅ ꯑꯩꯈꯣꯏꯕꯨ ꯍꯦꯛ ꯐꯥꯕꯤꯕꯒꯨꯝꯕ ꯇꯧꯕꯤꯔꯅꯨ, ꯑꯩꯈꯣꯏ ꯇꯣꯉꯥꯟ ꯊꯥꯗꯣꯛ, ꯑꯩꯈꯣꯏ ꯊꯥꯗꯣꯛꯄꯤꯔꯣ, ꯑꯩꯈꯣꯏ ꯍꯥꯠꯅꯖꯒꯦ ꯍꯥꯏꯗꯣ ꯑꯗꯨꯒꯤꯅꯦꯕ꯫ ꯌꯦꯡꯕꯤꯌꯨꯀꯣ, ꯃꯁꯤ ꯀꯔꯤꯒꯤꯅꯣ? ꯑꯩ ꯉꯁꯥꯏ ꯂꯤꯖꯕ ꯋꯥꯔꯤ ꯀꯔꯤꯒꯤꯅꯣ? ꯆꯥꯎꯈ꯭ꯔꯕ ꯀꯨꯀꯤꯒꯤ ꯃꯪꯂꯥꯟꯗꯣ, ꯃꯅꯤꯄꯨꯔ ꯍꯥꯏꯔꯤꯕ ꯂꯝꯁꯦ ꯃꯈꯣꯏꯒꯤ ꯑꯆꯧꯕ ꯂꯝꯁꯦ ꯐꯛꯑꯒ ꯑꯩꯈꯣꯏ ꯀꯨꯀꯤ ꯂꯦꯟ ꯕꯔꯃꯥꯗꯗꯤ ꯉꯝꯗ꯭ꯔꯕꯅꯤꯅ, ꯕꯔꯃꯥꯗ ꯉꯝꯗ꯭ꯔꯕꯅꯤ ꯍꯥꯏꯗꯣ ꯑꯗꯨꯝ ꯂꯩꯔꯤꯕꯅꯤ꯫ ꯃꯣꯏ MP ꯂꯩꯔꯤꯕꯅꯤ, MLA ꯂꯩꯔꯤꯕꯅꯤ, ꯃꯤꯅꯤꯁꯇꯔ ꯂꯩꯔꯤꯕꯅꯤ, ꯍꯧꯖꯤꯛ ꯍꯧꯖꯤꯛ ꯂꯩꯔꯤꯕꯅꯤ, ꯃꯤꯂꯤꯇꯔꯤ ꯖꯨꯟꯇꯥꯁꯤꯅ ꯍꯧꯖꯤꯛ ꯍꯧꯖꯤꯛ ꯂꯧꯊꯣꯛꯄꯒꯤ ꯋꯥꯅꯤ꯫ ꯑꯗꯨꯒꯨꯝꯕ ꯀꯥꯡꯂꯨꯞꯇꯣ ꯃꯗꯨꯅ ꯃꯅꯤꯄꯨꯔꯗꯅ ꯇꯣꯉꯥꯟꯅ ꯃꯈꯣꯏꯒꯤ ꯃꯃꯤꯡ, ꯕꯔꯃꯥꯗꯗꯤ ꯃꯣꯏ ꯃꯃꯤꯡ ꯀꯧꯕꯗꯤ ꯌꯥꯗꯕ, ꯀꯨꯀꯤ ꯂꯦꯟ ꯍꯥꯏꯕ ꯌꯥꯗꯦ, ꯃꯅꯤꯄꯨꯔꯗꯤ ꯀꯨꯀꯤ ꯂꯦꯟ ꯍꯥꯏꯗꯧꯔꯤꯕꯅꯤꯅ ꯃꯗꯨꯒꯤ ꯌꯥꯝꯅ ꯄ꯭ꯂꯥꯟꯅꯦꯕ, ꯄ꯭ꯔꯤ ꯄ꯭ꯂꯥꯟꯗ ꯅꯠꯇꯦ, ꯍꯥꯟꯅꯗꯒꯤ ꯃꯣꯏꯒꯤ ꯄ꯭ꯔꯣꯖꯦꯛ ꯋꯥꯔꯛ ꯍꯥꯏꯅ ꯗꯤꯇꯦꯜ DPR ꯍꯥꯏꯗꯣ, ꯏꯟꯖꯤꯅꯤꯌꯥꯔ DPR ꯍꯥꯏꯗꯨꯅꯦꯕ, DPRꯗꯣ ꯊꯕꯛꯇ ꯄꯥꯡꯊꯣꯔꯛꯄꯒꯤ ꯋꯥꯅꯦꯕ꯫ ꯑꯩꯈꯣꯏꯒꯤ ꯃꯅꯤꯄꯨꯔ ꯒꯣꯔꯃꯦꯟ, ꯑꯩꯈꯣꯏꯒꯤ ꯃꯅꯤꯄꯨꯔꯒꯤ ꯆꯤꯐ ꯃꯤꯅꯤꯁꯇꯔ ꯑꯣꯏꯔꯤꯕ ꯆꯤꯐ ꯃꯤꯅꯤꯁꯇꯔ, ꯍꯧꯖꯤꯛ ꯃꯥꯒꯤ ꯀꯦꯕꯤꯅꯦꯠ ꯃꯁꯤꯕꯨ ꯒ꯭ꯌꯥꯟ ꯇꯥꯔꯒꯗꯤ ꯃꯁꯤꯒꯤ ꯏꯁꯨꯁꯤ ꯌꯥꯝ ꯂꯥꯏꯅ ꯍꯦꯟꯗꯜ ꯇꯧꯔꯝꯕ ꯌꯥꯕꯅꯤ ꯍꯥꯏꯕꯅꯤꯅ꯫ ꯑꯗꯣ ꯍꯦꯟꯗꯜ ꯇꯧꯍꯧꯗ꯭ꯔꯦ, ꯍꯧꯖꯤꯛ ꯃꯩ ꯆꯥꯛꯈ꯭ꯔꯦ꯫ ꯑꯣꯜꯔꯦꯗꯤ ꯀꯩꯅꯣ ꯃꯩ ꯍꯧꯈ꯭ꯔꯦꯕ꯫ ꯑꯗꯣ ꯍꯧꯖꯤꯛ ꯀꯔꯤ ꯇꯧꯔꯦ? ꯍꯧꯖꯤꯛꯇꯤ ꯌꯦꯡꯉꯨ, ꯉꯁꯥꯏ ꯑꯩꯈꯣꯏ ꯃꯔꯨꯞ ꯀꯩꯅꯣꯅ, ꯃꯥꯅ ꯄꯨꯟꯁꯤꯅ ꯍꯥꯏꯔꯝꯕ, ꯁꯤꯗꯤ ꯀꯨꯀꯤꯒ ꯅꯥꯒꯥꯒ ꯍꯥꯏꯔꯗꯤ ꯀꯅꯥꯝ ꯇꯥꯅꯤꯡꯉꯣꯏꯌꯦ꯫ ꯆꯨꯝꯒꯅꯤ ꯑꯗꯨꯁꯨ, ꯑꯗꯨꯗ ꯃꯥꯅ ꯍꯤꯟꯗꯨꯒ ꯈ꯭ꯔꯤꯁꯇꯤꯌꯥꯟ ꯀꯥꯏꯅ꯫ ꯑꯩꯈꯣꯏꯒꯤ, ꯃꯁꯤ ꯑꯩꯈꯣꯏꯅ ꯍꯥꯏꯕ ꯅꯠꯇꯦ, ꯃꯤꯇꯩꯁꯤꯡꯅ ꯑꯩꯈꯣꯏ ꯍꯤꯟꯗꯨ, ꯑꯩꯈꯣꯏ ꯊꯣꯏꯗꯣꯛꯅ ꯙꯔꯃ ꯍꯤꯟꯗꯨ ꯈ꯭ꯔꯤꯁꯇꯤꯌꯥꯟ ꯇꯧꯗꯦ꯫ ꯇꯧꯕꯇꯕꯨ ꯅꯦꯁꯅꯦꯜ ꯃꯤꯗꯤꯌꯥ ꯃꯁꯥꯃꯛꯅ ꯑꯗꯨꯝ ꯄꯤꯛ ꯑꯞ ꯇꯧꯖꯩꯌꯦꯕ꯫ ꯃꯤꯇꯩꯁꯤꯗꯤ ꯍꯤꯟꯗꯨꯅꯤ, ꯍꯤꯟꯗꯨ ꯃꯦꯖꯣꯔꯤꯇꯤꯅ ꯌꯥꯝꯕ, ꯑꯩꯈꯣꯏ ꯌꯥꯅꯤꯡꯕ ꯌꯥꯅꯤꯡꯗꯕ ꯈꯪꯗ꯭ꯔꯦ꯫ ꯍꯤꯟꯗꯨꯁꯤ 70-80%ꯅꯤ ꯈꯪꯕ ꯍꯧꯖꯤꯛ ꯐꯥꯎꯕ꯫ ꯑꯗꯨꯅ ꯃꯣꯏꯅ ꯅꯦꯁꯅꯦꯜ ꯃꯤꯗꯤꯌꯥꯅ ꯍꯥꯏꯖꯕ ꯋꯥꯅꯤ, ꯑꯩꯈꯣꯏꯅ ꯍꯥꯏꯔꯨꯕ ꯅꯠꯇꯦ꯫ ꯑꯗꯨꯅ ꯑꯩꯈꯣꯏꯒꯤ ꯍꯥꯏꯕꯕꯨ ꯑꯩꯈꯣꯏꯅ ꯍꯥꯏꯅꯤꯡꯕꯗꯤ ꯀꯩꯅꯣ ꯍꯥꯏꯕꯕꯨ, ꯃꯩꯇꯩ ꯑꯩꯈꯣꯏꯒꯤ ꯍꯧꯐꯝꯁꯦ ꯑꯩꯈꯣꯏꯒꯤ ꯃꯤꯊꯣꯂꯣꯖꯤꯒꯤ ꯃꯇꯨꯡ ꯏꯟꯅ ꯀꯧꯕ꯭ꯔꯨ ꯍꯥꯏꯁꯦ, ꯀꯧꯕ꯭ꯔꯨ ꯑꯁꯨꯞꯄ ꯍꯥꯏꯔꯤꯅꯦ꯫ ꯀꯧꯕ꯭ꯔꯨ ꯍꯥꯏꯕ ꯑꯁꯨꯞꯄ ꯍꯥꯏꯁꯦ ꯃꯩꯇꯩꯒꯤ ꯃꯤꯊꯣꯂꯣꯖꯤ ꯑꯁꯤ ꯊꯣꯔꯛꯏꯅꯦ ꯍꯥꯏꯔꯤꯅꯦꯕ꯫ ꯀꯧꯕ꯭ꯔꯨꯁꯦ ꯃꯈꯣꯏꯅ ꯃꯩ ꯊꯥꯗꯣꯛꯏꯅꯦꯁꯦ ꯊꯥꯖꯕꯤꯕ꯫ ꯀꯧꯕ꯭ꯔꯨꯁꯦ ꯄꯥꯡꯒꯜꯗ ꯍꯥꯏꯔꯒꯗꯤ ꯃꯣꯏ ꯃꯛꯀꯥꯅꯦ ꯃꯗꯤꯅꯥꯅꯦ꯫ ꯀꯧꯕ꯭ꯔꯨꯗ ꯂꯩꯔꯤꯕ ꯃꯩꯇꯩꯒꯤ ꯑꯁꯨꯞꯄ, ꯀꯧꯕ꯭ꯔꯨ ꯑꯁꯨꯞꯄ ꯍꯥꯏꯔꯤꯕ ꯑꯁꯤꯗꯒꯤ ꯍꯦꯟꯅ ꯁꯦꯡꯕ ꯂꯩꯇ꯭ꯔꯕ ꯀꯧꯕ꯭ꯔꯨ ꯑꯁꯨꯞꯄꯗꯣ ꯃꯣꯏꯅ ꯃꯩ ꯊꯥꯗꯣꯛꯄꯅꯤ, ꯗꯦꯁꯇ꯭ꯔꯣꯏ ꯇꯧꯕꯅꯦꯕ꯫ ꯑꯗꯨꯒꯨꯝꯕ ꯀꯥꯡꯕꯨꯅꯦꯕ꯫ ꯑꯗꯨꯒꯨꯝꯕ ꯑꯩꯈꯣꯏꯗꯅ ꯑꯩꯈꯣꯏꯒꯤ ꯄꯥꯔꯤ ꯄꯨꯔꯤ ꯅꯠꯇꯕ ꯑꯩꯈꯣꯏꯒꯤ ꯍꯦꯛ ꯍꯧꯕ ꯃꯩꯍꯧꯐꯝ ꯃꯤꯊꯣꯂꯣꯖꯤꯗ ꯁꯝꯅꯔꯤꯕ ꯀꯧꯕ꯭ꯔꯨ ꯑꯃ ꯗꯦꯁꯇ꯭ꯔꯣꯏ ꯇꯧꯕ ꯉꯝꯕ ꯀꯥꯡꯕꯨꯗꯣ, ꯃꯗꯨꯕꯨ ꯑꯃꯨꯛ ꯃꯈꯣꯏꯒꯤ ꯄꯣꯂꯤꯇꯤꯀꯦꯜ ꯄꯥꯔꯇꯤ ꯈꯔꯅ ꯑꯃꯨꯛ ꯁꯧꯒꯠꯂꯒ ꯁꯨꯞꯅꯒꯤ ꯃꯈꯣꯏꯒꯤ ꯚꯣꯠꯀꯤ ꯏꯟꯇꯔꯦꯁꯇ, ꯄꯥꯋꯔ ꯄꯥꯏꯅꯤꯡꯕ ꯏꯟꯇꯔꯦꯁꯇ, ꯄꯥꯋꯔ ꯍꯥꯏꯁꯦ ꯑꯆꯧꯕ ꯄꯥꯋꯔ ꯅꯠꯇꯦꯀꯣ, ꯁꯨꯞꯅꯒꯤ ꯆꯤꯐ ꯃꯤꯅꯤꯁꯇꯔ ꯑꯣꯏꯅꯤꯡꯕ ꯏꯟꯇꯔꯦꯁꯇ ꯃꯅꯤꯄꯨꯔꯗ ꯍꯧꯖꯤꯛ ꯀꯪꯒ꯭ꯔꯦꯁ ꯍꯥꯏꯔꯤꯕ ꯄꯥꯔꯇꯤꯁꯤꯅ, ꯑꯗꯨꯏꯗ ꯑꯩꯅ ꯉꯁꯤ ꯎꯕꯅꯤ, ꯑꯩ ꯃꯃꯤꯡꯗꯣ ꯄꯟꯒꯅꯤ ꯍꯧꯖꯤꯛ꯫ ꯀꯪꯒ꯭ꯔꯦꯁ ꯍꯥꯏꯔꯤꯕ ꯄꯥꯔꯇꯤꯁꯤꯅ ꯀꯔꯤ ꯇꯧꯒꯦꯕꯨ, ꯀꯩꯁꯨ ꯌꯥꯝꯅ ꯇꯣꯟꯕ ꯊꯥꯛꯀꯤ ꯄꯣꯂꯤꯇꯤꯛꯁ ꯇꯧꯋꯦ ꯍꯧꯖꯤꯛ꯫ ꯃꯅꯤꯄꯨꯔꯗ ꯃꯩ ꯆꯥꯛꯑꯒ ꯃꯈꯣꯏꯅ ꯃꯈꯣꯏꯒꯤ ꯏꯟꯇꯔꯦꯁ ꯁꯔꯚ ꯇꯧꯅꯕ ꯃꯅꯤꯄꯨꯔꯒꯤ ꯑꯩꯈꯣꯏꯒꯤ ꯀꯩꯅꯣꯁꯤꯗ AICCꯒꯤ ꯃꯣꯏ ꯑꯣꯕꯖꯥꯔꯚꯔ ꯂꯥꯛꯑꯦ, ꯑꯗ ꯃꯣꯏ ꯍꯥꯟꯅꯒꯤ ꯆꯤꯐ ꯃꯤꯅꯤꯁꯇꯔ ꯏꯕꯣꯕꯤ ꯌꯥꯎꯏ, ꯑꯇꯩ ꯑꯇꯩ ꯀꯪꯒ꯭ꯔꯦꯁꯀꯤ ꯍꯧꯖꯤꯛ ꯄ꯭ꯔꯁꯤꯗꯦꯟꯠ ꯌꯥꯎꯏ, ꯃꯣꯏꯅ ꯃꯅꯤꯄꯨꯔꯗ ꯇꯧꯔꯤꯁꯤ ꯙꯔꯃꯒꯤ ꯀꯂꯔ ꯑꯃ ꯍꯥꯞꯆꯜꯂꯦ, ꯆꯔꯆ 200 ꯀꯩꯅꯣ ꯃꯩ ꯊꯥꯗꯣꯛꯈ꯭ꯔꯦ ꯀꯥꯏꯅ꯫ ꯌꯦꯡꯉꯨꯀꯣ, ꯑꯩꯈꯣꯏ ꯇꯦꯝꯄꯜ ꯑꯃꯅꯤ ꯀꯥꯏꯗꯤ ꯄꯜꯂꯤ꯫ ꯃꯥꯅ ꯄꯤꯅꯤꯡꯉꯤꯕ ꯃꯦꯁꯦꯖꯗꯤ, ꯄ꯭ꯔꯤꯊꯤꯕꯤ ꯄꯨꯝꯕꯗ ꯄꯤꯅꯤꯡꯉꯤꯕ ꯃꯦꯁꯦꯖꯗꯤ ꯀꯔꯤꯕ? ꯃꯨꯀꯨꯜ ꯋꯥꯁꯅꯤꯛ ꯍꯥꯏꯕ ꯀꯩꯅꯣ, ꯏꯕꯣꯕꯤ ꯐꯝꯃꯤ ꯅꯥꯀꯟꯗ ꯃꯣꯏꯅ ꯄꯤꯅꯤꯡꯉꯤꯕ ꯃꯦꯁꯦꯖꯗꯤ ꯃꯩꯇꯩꯁꯦ ꯂꯥꯜꯂꯤ꯫ ꯌꯦꯡꯉꯨꯀꯣ, ꯀꯪꯒ꯭ꯔꯦꯁ ꯍꯥꯏꯗꯤ ꯃꯩꯇꯩꯁꯦ ꯂꯥꯜꯂꯤ, ꯅꯈꯣꯏꯅ ꯆꯔꯆ 200, 300, 200 ꯀꯌꯥꯅꯣ ꯍꯥꯏꯔꯤꯅꯦ, ꯌꯥꯎꯔꯤ ꯁꯤꯗ ꯌꯥꯎꯔꯤ꯫ ꯑꯁꯤ ꯃꯩ ꯊꯥꯗꯣꯛꯑꯦ ꯍꯥꯏꯅꯦ꯫ ꯃꯩꯇꯩꯅ ꯆꯔꯆ ꯃꯩ ꯊꯥꯕꯗꯤ ꯑꯗꯨꯁꯨ ꯅꯠꯇꯦꯕ꯫ ꯆꯔꯆ ꯃꯩ ꯊꯥꯕ ꯅꯠꯇꯦ ꯃꯩꯇꯩ ꯇꯧꯔꯤꯁꯦ꯫ ꯈꯣꯡꯖꯥꯏꯅ ꯑꯩꯈꯣꯏꯒꯤ ꯏꯄꯥ ꯏꯄꯨꯒꯤ ꯂꯣꯏꯅ ꯇꯨꯝꯍꯟꯈ꯭ꯔꯕ, ꯀꯧꯕ꯭ꯔꯨ ꯐꯥꯎꯕ ꯂꯣꯏꯁꯤꯜꯂꯕꯀꯣ꯫ ꯃꯁꯥꯅ ꯑꯩꯒꯤ ꯏꯄꯥ ꯏꯄꯨꯗꯨ ꯍꯥꯠꯂꯒꯗꯤ ꯑꯩꯅ ꯃꯉꯣꯟꯗ ꯀꯩꯗꯧꯕꯩ ꯇꯧꯔꯣꯏꯗꯣꯏꯅꯣ? ꯅꯦꯆꯔꯦꯜ ꯅꯠꯇ꯭ꯔꯣ? ꯑꯩꯈꯣꯏꯗꯤ ꯑꯗꯨꯛ ꯌꯥꯝꯅ ꯇꯧꯕ ꯅꯠꯇꯦꯕ ꯃꯩꯇꯩꯗꯤ꯫ ꯑꯗꯣ ꯃꯈꯣꯏꯅ ꯄꯣꯂꯤꯇꯤꯛꯁ ꯍꯥꯏꯁꯦ ꯌꯥꯝ ꯗꯔꯇꯤ ꯑꯣꯏꯕ, ꯈ꯭ꯋꯥꯏꯗꯒꯤ ꯇꯣꯟꯕ, ꯃꯁꯥ ꯈꯛꯀꯤ ꯈꯟꯕ ꯑꯗꯨꯒꯨꯝꯕ ꯄꯣꯂꯤꯇꯤꯛꯁꯇꯣ ꯉꯁꯤ ꯁꯣꯁꯤꯌꯦꯜ ꯃꯤꯗꯤꯌꯥꯗ ꯎꯕꯅꯦ, ꯃꯣꯏ ꯚꯛꯇ ꯀꯔꯤ ꯀꯔꯤꯅꯣ ꯑꯃ ꯂꯥꯛꯑꯒ꯫ ꯑꯗꯨꯅ ꯁꯤꯒꯨꯝꯕ ꯄꯣꯂꯤꯇꯤꯛꯁꯁꯦ ꯁꯥꯟꯅꯁꯟꯕꯁꯦ ꯉꯁꯤ ꯋꯥꯔꯜ ꯃꯩꯇꯩ ꯀꯥꯎꯟꯁꯤꯜꯅ ꯑꯃꯁꯨꯡ ꯃꯌꯥꯝ ꯄꯨꯝꯅꯃꯛ ꯍꯥꯏꯗꯤ ꯍꯥꯏꯂꯤ ꯀꯟꯗꯦꯝ ꯇꯧꯏ꯫ ꯑꯩꯈꯣꯏꯅ ꯀꯟꯗꯦꯝ ꯇꯧꯖꯩꯑꯕ꯫ ꯑꯁꯤꯒꯨꯝꯕ ꯑꯩꯈꯣꯏꯅ ꯁꯣꯝꯗ ꯂꯩꯐꯝ ꯆꯥꯐꯝ ꯂꯩꯇ꯭ꯔꯦ꯫ ꯑꯩꯒꯤ ꯌꯨꯝꯃꯛꯇꯗ ꯆꯨꯔꯆꯥꯟꯄꯨꯔꯗ ꯃꯩꯇꯩ 1000ꯅꯤ, ꯁꯤ 10,000ꯅꯤ ꯆꯨꯔꯆꯥꯟꯄꯨꯔꯗꯒꯤ, ꯃꯣꯔꯦꯗ 6,000ꯅꯤ꯫ ꯑꯗꯨꯒꯤ ꯃꯊꯛꯇ ꯑꯀꯣꯏꯕ ꯄꯦꯔꯤꯐꯦꯔꯤꯗ ꯂꯩꯔꯤꯕ ꯆꯤꯡꯌꯥ ꯇꯝꯌꯥ ꯁꯝꯅꯕ, ꯏꯝꯐꯥꯜ ꯏꯁꯀꯤ, ꯏꯝꯐꯥꯜ ꯋꯦꯁꯀꯤ, ꯊꯧꯕꯥꯜꯒꯤ ꯁꯝꯅꯕ ꯃꯌꯥꯝꯁꯤꯗ, ꯆꯤꯡꯗ ꯁꯝꯅꯕ ꯃꯌꯥꯝꯁꯤꯗ ꯀꯨꯀꯤ ꯂꯥꯂꯣꯡꯕꯅ ꯆꯤꯡꯗꯣꯡꯗ ꯂꯩꯔꯦ, ꯑꯁꯥꯝ ꯔꯥꯏꯐꯜꯒ ꯃꯥꯟꯅꯔꯒ ꯂꯩꯔꯦ꯫ ꯑꯩꯈꯣꯏꯗ ꯐ꯭ꯔꯤ ꯊꯥꯗꯣꯛꯑꯦ꯫ ꯑꯩꯈꯣꯏ ꯍꯤꯡꯅꯕ ꯆꯦꯟꯊꯣꯔꯛꯏꯁꯦ ꯃꯤ ꯂꯤꯁꯤꯡ ꯌꯥꯝꯗ꯭ꯔꯕꯗ ꯑꯦꯠꯂꯤꯁ 25, 26,000ꯗꯤ ꯂꯩꯔꯝꯒꯅꯦꯕ꯫ ꯑꯁꯤ ꯃꯌꯥꯝꯁꯤ ꯁꯨꯈꯟꯅꯦ ꯈꯟꯗꯅ ꯃꯈꯣꯏ ꯏꯝꯐꯥꯜꯗ ꯂꯩꯔꯝꯕ ꯁꯦꯟ ꯊꯨꯝ ꯄꯥꯏꯕ, ꯑꯗꯨꯁꯨ ꯀꯨꯀꯤꯅ ꯏꯝꯐꯥꯜꯗ ꯂꯩꯔꯤꯁꯦ ꯄꯣꯁ ꯑꯦꯔꯤꯌꯥ ꯉꯥꯛꯇꯅꯤ꯫ ꯍꯦꯛꯇ RCC building ꯉꯥꯛꯇꯅꯤ, ꯀꯔꯣꯔ ꯆꯪꯕ ꯌꯨꯝ ꯉꯥꯛꯇꯅꯦꯕ꯫ ꯑꯗꯨꯗꯤ ꯌꯥꯝꯕꯁꯨ ꯅꯠꯇꯦ꯫ ꯑꯗꯨ ꯈꯛ ꯈꯔ ꯚꯦꯟꯗꯂꯥꯏꯁ ꯇꯧꯏ ꯍꯥꯏꯕꯒꯤꯗꯃꯛꯇ ꯃꯤꯇꯩꯕꯨ ꯅꯦꯁꯅꯦꯜ ꯃꯤꯗꯤꯌꯥꯗ, ꯄ꯭ꯔꯤꯊꯤꯕꯤꯒꯤ ꯃꯤꯗꯤꯌꯥꯗ ꯑꯩꯈꯣꯏꯕꯨ ꯚꯤꯂꯦꯟꯗꯧꯅ ꯑꯩꯈꯣꯏꯅ ꯍꯧꯕꯗꯧꯅ, ꯇꯁꯦꯡꯕꯗꯤ ꯄꯔꯄꯤꯇ꯭ꯔꯦꯇꯔ, ꯃꯤ ꯍꯥꯠꯂꯤꯕ, ꯈꯨꯟ ꯇꯨꯝꯍꯜꯂꯤꯕ ꯄꯔꯄꯤꯇ꯭ꯔꯦꯇꯔ ꯈꯣꯡꯖꯥꯏꯁꯤꯡ ꯉꯁꯤꯗꯤ ꯚꯤꯛꯇꯤꯝ ꯀꯥꯔꯗ ꯁꯥꯟꯅꯔꯒ ꯃꯩꯇꯩꯅ ꯇꯧꯕꯅꯦꯅ ꯍꯥꯏꯕꯗꯣ, ꯃꯗꯨꯒꯤꯗꯃꯛꯇꯅꯤ ꯉꯁꯤ WMCꯅ ꯑꯩꯈꯣꯏꯒꯤ ꯀꯩꯅꯣꯗ, ꯖꯟꯇꯔ ꯃꯟꯇꯔꯗ, ꯑꯗꯒꯤ ꯗꯦꯜꯂꯤꯒꯤ ꯄ꯭ꯔꯦꯁ ꯀ꯭ꯂꯕ ꯑꯣꯐ ꯏꯟꯗꯤꯌꯥꯗ ꯑꯩꯈꯣꯏꯅ ꯃꯗꯨꯅ ꯃꯣꯏꯅ ꯂꯥꯟꯅ ꯂꯥꯟꯅ ꯄꯥꯎ ꯁꯟꯗꯣꯛꯏꯗꯣ ꯑꯗꯨ ꯅ꯭ꯌꯨꯇ꯭ꯔꯦꯂꯥꯏꯁ ꯇꯧꯅꯕ ꯑꯩꯈꯣꯏ ꯍꯣꯠꯅꯖꯔꯛꯄꯅꯤ꯫ ꯃꯗꯨꯒꯤ ꯅ꯭ꯌꯨꯇ꯭ꯔꯦꯂꯥꯏꯁ ꯇꯧꯅꯕꯗꯣ ꯉꯁꯤ ꯐꯥꯎꯕꯗ ꯑꯩꯅ ꯈꯟꯕꯗ ꯐꯅ ꯌꯥꯝꯅꯗꯤ ꯑꯦꯠꯂꯤꯁ ꯇꯪꯈꯥꯏ ꯑꯃꯗꯤ ꯅ꯭ꯌꯨꯇ꯭ꯔꯦꯂꯥꯏꯁ ꯇꯧꯔꯒꯗ꯭ꯔꯥ ꯍꯥꯏꯅ ꯈꯜꯂꯤ꯫ ꯃꯗꯨꯗꯅꯤ ꯑꯩꯈꯣꯏ ꯃꯔꯨꯞ ꯑꯩꯈꯣꯏ ꯅꯕꯀꯤꯁꯣꯔ, ꯑꯩꯈꯣꯏꯒꯤ ꯃꯍꯥꯛꯅ ꯑꯆꯧꯕ ꯔꯣꯜ ꯑꯃ ꯁꯥꯟꯅꯩ꯫ ꯃꯥ ꯌꯥꯝ ꯐꯖꯅ ꯄ꯭ꯔꯖꯦꯟꯇꯦꯁꯟ ꯄꯤ꯫ ꯑꯗꯣ ꯑꯩꯈꯣꯏ ꯃꯌꯥꯝꯒꯤꯅꯤꯀꯣ, ꯑꯩꯈꯣꯏ ꯃꯌꯥꯝ ꯇꯧꯅꯔꯤꯁꯤꯡꯁꯦ꯫ ꯑꯗꯨꯅ ꯑꯩꯈꯣꯏꯅ ꯅ꯭ꯌꯨꯇ꯭ꯔꯦꯂꯥꯏꯁ ꯇꯧꯕꯒ ꯂꯣꯏꯅꯅ ꯉꯁꯤꯁꯨ ꯁꯤꯗ ꯐꯝꯃꯤꯁꯤꯗꯤ ꯑꯩꯈꯣꯏ ꯃꯁꯦꯟ ꯍꯧꯖꯤꯛ ꯍꯥꯏꯔꯤꯁꯤ ꯀꯩꯗꯧꯁꯤꯒꯦ, ꯀꯩꯗꯧꯁꯤꯒꯦ, ꯃꯅꯤꯄꯨꯔꯗꯁꯨ ꯉꯥꯎꯔꯤꯅꯦ, ꯁꯤꯗ ꯅꯠꯇꯦ꯫ ꯃꯅꯤꯄꯨꯔꯗ ꯍꯪꯉꯨ, ꯀꯩꯗꯧꯁꯤꯒꯦ ꯑꯝꯇ ꯍꯪꯉꯨꯅꯦ꯫ ꯀꯩꯁꯨ ꯇꯧꯔꯣꯏ ꯃꯅꯤꯄꯨꯔꯗ꯫ ꯉꯁꯤ ꯑꯩꯉꯣꯟꯗ ꯂꯣꯏꯅ ꯁꯝꯃꯛꯑꯦꯕ꯫ ꯃꯣꯏꯒꯤ ꯉꯁꯤ ꯃꯅꯤꯄꯨꯔꯗ ꯃꯤꯇꯤꯡ ꯑꯅꯤ ꯇꯧꯔꯗꯤ ꯈ꯭ꯋꯥꯏꯗꯒꯤ ꯀꯩꯅꯣ ꯇꯧꯕ ꯑꯩꯈꯣꯏꯒꯤ ꯄ꯭ꯔꯦꯁꯤꯗꯦꯟꯠꯁꯤꯡꯗꯣ ꯑꯩꯉꯣꯟꯗ ꯂꯣꯏꯅ ꯑꯌꯨꯛꯇ ꯑꯩ ꯒꯧꯍꯥꯇꯤꯗ ꯇꯦꯂꯤꯐꯣꯟ ꯇꯧꯔꯛꯑꯦꯕ꯫ ꯑꯩꯗꯤ ꯁꯨꯃꯥꯏꯅ ꯇꯧꯋꯦꯅ꯫ ꯑꯁꯤꯅꯤ ꯀꯩꯗꯧꯁꯤꯒꯦꯅ ꯉꯥꯎꯔꯤꯕꯅꯤ꯫ ꯒꯧꯍꯥꯇꯤꯗꯤ ꯂꯥꯏꯔꯗꯅ ꯍꯦꯛ ꯃꯅꯤꯄꯨꯔꯗ ꯂꯩꯔꯤꯕ ꯃꯌꯥꯝꯗꯣ ꯉꯥꯎꯔꯤꯕꯅꯤ ꯀꯩꯗꯧꯁꯤꯒꯦꯗꯣ꯫ ꯍꯧꯖꯤꯛ ꯈꯔ ꯑꯃꯅ ꯀꯩꯗꯧꯏ, ꯃꯅꯤꯄꯨꯔꯗ ꯙꯔꯅꯥ ꯐꯝꯕ ꯍꯧꯒꯠꯂꯛꯑꯦ꯫ ꯌꯦꯡꯉꯨꯀꯣ, ꯀꯩꯅꯣ ꯙꯔꯅꯥ ꯍꯥꯏꯁꯦ? ꯙꯔꯅꯥ ꯍꯥꯏꯔꯒ ꯃꯅꯤꯄꯨꯔꯗ ꯌꯥꯝ ꯅꯨꯡꯉꯥꯏꯕ ꯑꯃ ꯂꯩꯌꯦ꯫ ꯏꯆꯟ ꯏꯆꯦꯁꯤꯡ ꯋꯥꯗꯤ ꯋꯥꯔꯝꯃꯨ꯫ ꯀꯦꯅ ꯀꯦꯅꯀꯣ, ꯐꯤꯉꯧ ꯀꯔꯤ ꯀꯔꯤ ꯍꯥꯏꯕ? ꯀꯔꯤ ꯄꯨꯡꯉꯧ ꯐꯅꯦꯛ ꯐꯤ ꯀꯦꯅ ꯀꯦꯅ ꯅꯥꯟꯅ ꯆꯟꯗꯣꯟꯒ ꯆꯋꯥꯒ ꯊꯤꯜꯂꯒ ꯊꯣꯔꯛꯑꯒ ꯁꯤꯗ ꯃꯣꯏ 20, 30 ꯐꯝꯃꯔꯅꯦꯕ, ꯀꯩꯅꯣꯝ ꯈꯔ ꯄꯨꯊꯣꯛꯑꯒ ꯀꯣ꯫ ꯑꯁꯤ ꯃꯅꯤꯄꯨꯔꯗ ꯍꯧꯖꯤꯛ ꯍꯧꯔꯦꯕ꯫ ꯌꯥꯝ ꯆꯥꯟꯅꯗꯕ, ꯌꯥꯝ ꯆꯥꯟꯅꯗꯕ꯫ ꯉꯔꯥꯡ ꯊꯧꯕꯥꯜꯗ ꯃꯤ ꯂꯤꯁꯤꯡ, 60, 70 ꯁꯨꯔꯝꯗꯧ ꯃꯥꯜꯂꯦ꯫ ꯑꯉꯥꯡ ꯑꯃ ꯊꯣꯛꯑꯦꯕ, ꯑꯩꯈꯣꯏ ꯎꯏꯌꯦꯕꯀꯣ꯫ ꯑꯗꯨꯃꯥꯏꯅ ꯇꯧꯔꯗꯤ ꯐꯩ, ꯏꯝꯄꯦꯛ ꯂꯩꯗꯅ꯫ ꯁꯥꯐꯨ ꯑꯃ ꯂꯩꯌꯦꯕ, ꯑꯁ, ꯃꯤꯅꯤ ꯄꯦꯟꯗ꯭ꯔꯦꯅ꯫ ꯃꯣꯏ ꯃꯧ ꯅꯍꯥ ꯃꯁꯥ ꯃꯎ ꯅꯥꯟꯂꯤ ꯂꯥꯂꯤ ꯇꯧꯕ ꯃꯌꯥꯝꯗꯨꯅ ꯊꯣꯛꯂꯛ ꯆꯅꯨ ꯀꯥꯗꯂꯒ ꯁꯨꯝ ꯐꯝꯃꯒ, ꯑꯗꯩ ꯇꯤꯚꯤꯒ ꯂꯥꯛꯇ ꯑꯗꯨ ꯌꯥꯝ ꯑꯣꯗ ꯑꯣꯏꯌꯦꯕ꯫ ꯑꯗꯨ ꯇꯧꯔꯦ ꯍꯧꯖꯤꯛ ꯃꯅꯤꯄꯨꯔꯗ꯫ ꯃꯁꯤ ꯚꯦꯔꯤ ꯗꯦꯟꯖꯔꯁ, ꯌꯥꯝ ꯀꯥꯟꯅꯗꯕꯅꯤ꯫ ꯃꯔꯝꯗꯤ ꯇꯧꯔꯤꯕꯁꯤꯒ ꯆꯥꯟꯅꯗꯦ꯫ ꯑꯗꯨꯅꯤ ꯉꯁꯥꯏ ꯀꯩꯗꯧꯁꯤꯒꯦ ꯍꯪꯉꯤꯗꯣ꯫ ꯍꯧꯖꯤꯛꯇꯤ ꯈꯣꯡꯖꯥꯏꯁꯤꯡꯒꯤꯗꯤ ꯁꯨꯃꯥꯏꯅ ꯌꯣꯜꯂꯒ ꯂꯥꯛꯏꯅꯦꯕ꯫ ꯑꯗꯨꯕꯨ ꯉꯁꯤ ꯃꯣꯏ 10, ꯈꯣꯡꯖꯥꯏ MLA 10ꯗꯨꯅ ꯑꯩꯈꯣꯏ ꯃꯅꯤꯄꯨꯔꯒꯤ ꯁꯦꯄꯔꯦꯠ ꯑꯦꯗꯃꯤꯅꯤꯁꯇ꯭ꯔꯦꯁꯟ ꯇꯥꯜꯂꯒꯦ ꯍꯥꯏꯁꯦ ꯀꯥꯜꯀꯨꯂꯦꯇꯦꯠ ꯃꯨꯚꯅꯤ, ꯇꯧꯁꯤꯟꯅꯕ ꯅꯠꯇꯦ, ꯁꯤꯔꯤꯌꯁꯂꯤ ꯇꯧꯔꯤꯅꯤ꯫ ꯀꯩꯅꯣ? ꯇꯧꯒꯦ ꯌꯥꯎꯅ ꯇꯧꯔꯤꯅꯦ ꯃꯣꯏꯗꯤ꯫ ꯑꯁꯤꯗ ꯋꯥꯔꯜ ꯃꯩꯇꯩ ꯀꯥꯎꯟꯁꯤꯜꯅ ꯏꯍꯥꯟ ꯍꯥꯟꯅ, ꯑꯩꯈꯣꯏꯅ ꯏꯍꯥꯟ ꯍꯥꯟꯅ ꯍꯥꯏꯕ ꯅꯠꯇꯦ, ꯑꯩꯈꯣꯏꯅ ꯃꯌꯥꯝ ꯐꯨꯡꯕꯪꯅꯔꯤꯉꯩꯗ ꯑꯩꯈꯣꯏꯅ ꯍꯥꯏꯕ, ꯅꯣꯏ 10ꯅ ꯅꯈꯣꯏꯒꯤ ꯅꯆꯤꯟ ꯅꯅꯥꯎ ꯃꯌꯥꯝꯗꯨꯅ ꯃꯩꯇꯩ ꯈꯨꯟꯕꯨ ꯇꯨꯝꯗꯅ ꯃꯩ ꯊꯥꯗꯣꯛꯄ, ꯅꯣꯡꯃꯩ ꯀꯥꯞꯁꯤꯟꯅ ꯃꯤ ꯍꯥꯠꯄ, ꯃꯗꯨ ꯄꯨꯝꯅꯃꯛꯇꯣ ꯅꯈꯣꯏꯅ ꯀꯟꯗꯦꯝ ꯇꯧꯗꯅ, ꯑꯗꯨꯗꯒꯤ ꯑꯃꯨꯛ ꯍꯧꯔꯛꯏꯕ ꯃꯩꯇꯩꯁꯤꯡꯗꯨꯒ ꯆꯥꯟꯅ ꯁꯤꯟꯅꯅꯕ ꯌꯥꯅꯕ ꯅꯈꯣꯏꯅ, "ꯑꯩꯅ ꯁꯣꯏꯔꯗꯤ ꯑꯩ ꯂꯥꯜꯂꯦ ꯍꯥꯏꯐꯝ ꯊꯣꯛꯇ꯭ꯔꯣ? ꯑꯩ ꯅꯉꯣꯟꯗ ꯐꯨꯕ ꯍꯧꯔꯀꯥꯟꯗ ꯃꯤꯗꯨꯅ ꯈꯨꯠ ꯍꯜꯂꯛꯑꯒ ꯑꯩ ꯂꯥꯟꯗꯦ ꯍꯥꯏꯕ ꯌꯥꯄꯣꯟꯇꯦꯕ꯫ ꯑꯗꯨ ꯅꯣꯏꯅ ꯏꯅꯤꯁꯤꯌꯦꯇꯤꯞ ꯂꯧꯒꯦ ꯍꯥꯏꯗꯅ ꯅꯣꯏꯅ ꯑꯣꯟꯅꯅ, ꯑꯁ, ꯑꯩꯈꯣꯏꯗꯤ ꯃꯅꯤꯄꯨꯔꯗꯒꯤ ꯇꯣꯉꯥꯟꯅ ꯇꯥꯔꯒꯦ, ꯑꯩꯈꯣꯏ ꯃꯩꯇꯩꯒꯤ ꯑꯩꯈꯣꯏ ꯀꯩꯗꯧꯉꯩꯗꯁꯨ ꯂꯩꯃꯤꯟꯅꯕ ꯌꯥꯔꯔꯣꯏ" ꯍꯥꯏꯗꯤ, ꯂꯩꯃꯤꯟꯅꯕ ꯌꯥꯔꯣꯏ, ꯅꯣꯏ ꯆꯠꯆꯔꯨꯅ, ꯕꯠ ꯅꯣꯠ ꯂꯝ, ꯅꯣꯏꯅ ꯃꯤꯒ꯭ꯔꯦꯟꯅꯦꯕ꯫ ꯑꯗꯨꯅ ꯅꯈꯣꯏ 10 ꯔꯤꯖꯥꯏꯟ ꯇꯧꯒꯗꯧꯅꯤ, ꯑꯗꯨꯒ ꯃꯅꯤꯄꯨꯔ ꯒꯚꯔꯟꯃꯦꯟ, ꯏꯟꯗꯤꯌꯥ ꯒꯚꯔꯟꯃꯦꯟꯠꯁꯨ ꯅꯈꯣꯏ ꯅꯊꯛꯇ NSA ꯄꯥꯜꯂꯒ ꯅꯣꯏ ꯅꯝꯒꯗꯧꯕꯅꯦꯅ ꯑꯩꯈꯣꯏ WMCꯅ ꯆꯞ ꯆꯥꯅ ꯍꯥꯏꯈꯤꯕꯅꯤ ꯃꯇꯝꯗꯨꯗ꯫ ꯃꯗꯨꯒꯤ ꯃꯇꯨꯡꯗꯩꯗꯤ ꯍꯧꯖꯤꯛ ꯈꯔ ꯈꯔ ꯍꯧꯔꯛꯑꯦ, ꯑꯗꯨ ꯑꯗꯥꯏꯅ ꯑꯇꯩ ꯑꯇꯩꯁꯨ ꯑꯗꯨ ꯇꯧ, ꯑꯗꯥ ꯇꯧ ꯍꯥꯏꯅ꯫ Now the point is, ꯀꯔꯤꯅꯣ ꯑꯩꯈꯣꯏ ꯇꯧꯗꯣꯏꯁꯦ ꯍꯥꯏꯕꯅꯤ꯫ ꯑꯗꯨ ꯉꯁꯥꯏ ꯀꯩꯗꯧꯁꯤꯒꯦꯗꯣ? ꯔꯤꯂꯤꯐ ꯄꯤꯕꯗꯨꯅ ꯑꯩꯈꯣꯏ ꯏꯊꯧꯔꯣ? ꯔꯤꯂꯤꯐꯁꯨ ꯄꯤꯒꯗꯧꯅꯤ꯫ ꯁꯤ ꯏꯆꯥꯁꯤꯒꯤ ꯃꯅꯦꯗꯣ ꯍꯧꯖꯤꯛ, ꯑꯁꯤ ꯏꯆꯥꯁꯤꯒꯤ ꯃꯅꯦꯗꯨ ꯏꯍꯥꯟ ꯍꯥꯟꯕ ꯊꯥꯒꯠꯂꯛꯑꯦꯕ, ꯑꯩꯈꯣꯏ ꯋꯥꯔꯜ ꯃꯩꯇꯩ ꯀꯥꯎꯟꯁꯤꯜ ꯊꯥꯒꯠꯂꯛꯑꯦꯕ꯫ ꯑꯩꯁꯦ ꯌꯥꯝ ꯅꯨꯡꯉꯥꯏꯇꯦ, ꯌꯥꯝ ꯐꯤꯜ ꯇꯧꯋꯦ, ꯁꯣꯛ ꯇꯧꯋꯦꯕ꯫ ꯑꯗꯨꯗꯤ ꯑꯩꯅ ꯁꯥꯎꯅ ꯍꯥꯏꯔꯦ, ꯑꯩꯗꯤ ꯇꯥꯏꯞ ꯇꯧꯗꯅ ꯑꯩꯅ ꯆꯤꯟꯅ ꯍꯥꯏꯔꯦꯕꯀꯣ, ꯑꯣꯗꯤꯑꯣꯗ ꯑꯩꯈꯣꯏ ꯒ꯭ꯔꯨꯞꯇ꯫ ꯍꯧꯖꯤꯛ ꯁꯤꯗ ꯊꯥꯒꯠꯂꯛꯏꯕꯁꯦ, ꯊꯥꯒꯠꯂꯛꯏꯗꯨ ꯀꯔꯤ ꯍꯥꯏꯔꯛꯀꯦꯕꯨ, ꯃꯌꯥꯝꯅ ꯃꯇꯦꯡ ꯄꯥꯡꯕꯤꯌꯨ, ꯍꯣꯁꯄꯤꯇꯥꯜꯗ ꯂꯨꯄꯥ ꯂꯥꯈ 1.5ꯔꯣꯝ ꯄꯤꯗꯧꯕ ꯄꯩꯁꯥ ꯂꯩꯔꯦ, ꯑꯗꯣ ꯑꯩꯈꯣꯏ ꯃꯌꯥꯝ ꯈꯥꯏꯅꯔ ꯄꯤꯁꯤ ꯍꯥꯏꯅꯁꯨ ꯍꯥꯏꯔꯛꯑꯦꯅ꯫ ꯀꯔꯤ ꯅꯣꯟꯁꯦꯟꯁ! ꯍꯣꯁꯄꯤꯇꯥꯜꯗꯨꯗ ꯍꯥꯏꯒꯗꯧꯅꯤ, ꯍꯧꯖꯤꯛ ꯍ꯭ꯌꯨꯃꯦꯟ ꯀ꯭ꯔꯥꯏꯁꯤꯁꯅꯦꯕ ꯊꯣꯛꯏꯁꯦ, ꯃꯅꯤꯄꯨꯔꯗ ꯊꯣꯛꯏꯗꯣ ꯍ꯭ꯌꯨꯃꯦꯟ ꯀ꯭ꯔꯥꯏꯁꯤꯁꯅꯦꯕ꯫ ꯅꯈꯣꯏꯒꯤ ꯄꯦꯁꯦꯟꯇꯣ ꯃꯌꯨꯝ ꯂꯩꯇ꯭ꯔꯕꯅꯦ, ꯃꯌꯨꯝ ꯍꯟꯈꯤꯗ ꯃꯌꯨꯝ ꯂꯩꯔꯝꯃꯣꯏꯗꯧꯔꯤꯅꯦ, ꯆꯨꯝꯕ꯭ꯔꯥ? ꯃꯌꯨꯝ ꯂꯩꯔꯝꯃꯣꯏꯗꯣꯏꯅꯦ꯫ ꯑꯗꯨꯒꯨꯝꯕ ꯅꯣꯏꯒꯤ ꯍꯣꯁꯄꯤꯇꯥꯜ ꯂꯩꯕ ꯄꯦꯁꯦꯟꯗꯣ ꯅꯣꯏꯅ ꯄꯩꯁꯥ ꯂꯧꯒꯦ ꯍꯥꯏꯔꯤꯕ꯭ꯔꯣ? ꯀꯣꯔꯄꯣꯔꯦꯠ ꯈꯨꯗꯤꯡꯃꯛꯀꯤ ꯀꯣꯔꯄꯣꯔꯦꯠꯀꯤ ꯁꯣꯁꯤꯌꯦꯜ ꯔꯦꯁꯄꯣꯟꯁꯤꯕꯤꯂꯤꯇꯤ ꯍꯥꯏꯕ ꯂꯩꯅ, ꯑꯗꯨꯒꯤ ꯃꯇꯨꯡꯗ ꯅꯣꯏꯅ ꯄꯩꯁꯥ ꯈꯨꯗꯤꯡꯃꯛ ꯀꯣꯛꯊꯣꯛꯑꯣ, ꯉꯝꯃꯒꯅ ꯄꯩꯁꯥ ꯈꯔ ꯄꯤꯍꯜꯂꯣ ꯃꯣꯏꯁꯤꯡꯗ꯫ ꯃꯣꯏꯗꯤ ꯔꯦꯐ꯭ꯌꯨꯖꯤ ꯄꯣꯔ, ꯔꯦꯐ꯭ꯌꯨꯖꯤ ꯅꯪ ꯀꯔꯤ ꯂꯧꯒꯦ ꯍꯥꯏꯔꯤꯅꯣ ꯍꯥꯏꯅ ꯍꯥꯏꯌꯣꯅ ꯍꯥꯏꯒ ꯂꯧꯗꯣꯏꯅꯦ ꯑꯩꯈꯣꯏꯒꯤ ꯏꯁꯨ ꯑꯃ꯫ ꯑꯗꯣ ꯉꯔꯥꯡ ꯅꯍꯥꯟ ꯑꯩꯅ ꯗꯦꯜꯂꯤꯗ ꯂꯩꯔꯤꯉꯩꯗꯔ, ꯂꯝꯕꯤꯗꯔ ꯀꯩꯅꯣ, ꯑꯩꯈꯣꯏ ꯁꯦꯀ꯭ꯔꯦꯇꯔꯤ ꯖꯦꯅꯔꯦꯜꯅ ꯑꯣꯖꯥ ꯆꯤꯊꯤ ꯑꯃ, ꯃꯣꯏ ꯍꯣꯁꯄꯤꯇꯥꯜ ꯆꯤꯊꯤ ꯑꯃ ꯑꯣꯏꯅ ꯆꯤꯊꯤ ꯑꯃꯗꯤ ꯗ꯭ꯔꯥꯐ ꯇꯧꯔꯒ ꯍꯥꯏꯈꯤꯕꯅꯤ, ꯃꯥ ꯁꯦꯝꯃꯝꯒꯅꯤ꯫ ꯍꯥꯏꯕꯗꯤ ꯑꯩꯈꯣꯏ ꯍꯧꯖꯤꯛ ꯀꯩꯗꯧꯗꯧꯔꯤꯒꯦ ꯍꯥꯏꯕꯗꯨꯅꯤꯀꯣ꯫ ꯁꯤꯗ ꯃꯩ ꯆꯥꯛꯑꯦꯅꯦꯀꯣ, ꯁꯤ ꯑꯃꯨꯛ ꯆꯦꯟꯁꯤꯜꯂꯒ ꯑꯃꯨꯛ ꯃꯩ ꯑꯃꯨꯛ ꯀꯜꯂꯨꯕ, ꯁ꯭ꯋꯥꯏꯗ ꯑꯃꯨꯛ ꯆꯥꯛꯂꯦꯅ ꯁ꯭ꯋꯥꯏꯗ ꯆꯪꯁꯤꯜꯂꯒ ꯀꯜꯂꯨꯕ꯫ ꯑꯗꯣ ꯁꯨꯝ ꯑꯗꯨꯃꯥꯏꯅ ꯐꯥꯌꯔ ꯐꯥꯏꯇꯤꯡ ꯇꯧꯕ ꯌꯥꯒꯗ꯭ꯔꯕ? No, fire fighting will not solve the problem. ꯀꯔꯤꯅ ꯁꯣꯜꯕ ꯇꯧꯒꯅꯤ? That is the thing. ꯑꯗꯨꯅꯦ ꯑꯩꯈꯣꯏ ꯂꯥꯛꯀꯗꯧꯔꯤꯁꯦ꯫ ꯋꯥꯔꯜ ꯃꯩꯇꯩ ꯀꯥꯎꯟꯁꯤꯜ ꯑꯁꯤ ꯍꯣꯜ ꯑꯦꯟꯇꯥꯌꯔ ꯒꯦꯝ ꯑꯁꯤ ꯎꯔꯒ ꯍꯥꯏꯔꯛꯀꯗꯧꯔꯤꯅꯦꯕ꯫ ꯑꯁꯤ ꯃꯩꯇꯩꯗꯤ ꯄꯨꯛꯆꯦꯜ ꯆꯥꯎꯕ, ꯊꯧꯅꯥ, ꯊꯋꯥꯏ ꯆꯥꯎꯕꯅꯤꯅ, ꯑꯁ ꯌꯥꯔꯦ, ꯈꯣꯡꯖꯥꯏꯁꯤꯅ ꯂꯥꯜꯂꯦ ꯍꯥꯏꯔꯦ, ꯌꯥꯁꯟꯅꯔꯁꯦ, ꯊꯨꯅ ꯌꯥꯁꯟꯅꯕ ꯌꯥꯄꯣꯟꯇꯦ꯫ ꯀꯔꯤꯒꯤ? ꯑꯩꯈꯣꯏ ꯃꯩꯇꯩꯅ ꯀꯩꯗꯩ ꯍꯧꯔꯛꯑꯦ? ꯃꯩꯇꯩꯅ ST, ꯑꯩꯈꯣꯏꯁꯨ ꯁꯦꯗꯨꯜ ꯇ꯭ꯔꯥꯏꯕ ꯄ꯭ꯔꯣꯕꯤꯖꯟ ꯑꯩꯈꯣꯏꯗ ꯄꯤꯌꯨ ꯍꯥꯏꯕꯅꯤ ꯒꯣꯔꯃꯦꯟꯗ꯫ ꯑꯗꯨ ꯑꯣꯏꯔꯒꯗꯤ ꯑꯩꯈꯣꯏꯁꯨ ꯑꯩꯒꯤ ꯏꯔꯝꯁꯤꯗ ꯉꯁꯤ ꯃꯨꯠꯀꯗꯧꯔꯦ꯫ ꯃꯅꯤꯄꯨꯔꯒꯤ 100 ꯊꯣꯛꯄꯒꯤ ꯃꯅꯨꯡꯗ ꯃꯩꯇꯩꯅ ꯉꯁꯤ ꯂꯩꯔꯤꯁꯦ ꯃꯉꯥꯗꯒꯤ ꯍꯦꯟꯗ꯭ꯔꯕꯅꯦ꯫ 100ꯒꯤ ꯃꯅꯨꯡꯗ ꯃꯉꯥ ꯂꯩꯕ ꯍꯥꯏꯕꯨ ꯂꯩꯔꯤꯕ꯭ꯔꯥꯅꯦ? ꯂꯩꯇ꯭ꯔꯕꯒꯨꯝꯕꯅꯤ꯫ 90% ꯄ꯭ꯂꯁꯇꯤ ꯆꯤꯡꯒꯤ ꯂꯣꯏꯅ ꯂꯩꯈ꯭ꯔꯦ꯫ ꯂꯦꯝꯍꯧꯔꯤꯕ 9%ꯇꯣ ꯂꯣꯛꯇꯥꯛ ꯈꯥꯏꯗꯣꯛꯈ꯭ꯔꯣ, ꯆꯤꯡ ꯄꯥꯠ ꯈꯥꯏꯗꯣꯛꯈ꯭ꯔꯣ, ꯀꯌꯥ ꯂꯩꯔꯝꯒꯅꯤ? 9, 8% ꯂꯩꯔꯝꯒꯅꯤ꯫ ꯑꯁꯤ 8%ꯗ ꯄ꯭ꯔꯤꯊꯤꯕꯤ ꯃꯤ ꯄꯨꯝꯅꯃꯛ ꯂꯩꯔꯅꯤ꯫ ꯄꯥꯉꯟ ꯂꯥꯈ 3 ꯂꯩ꯫ ꯍꯣꯏ, ꯄꯥꯉꯟꯕꯨꯗꯤ ꯑꯩꯈꯣꯏꯅ ꯑꯩꯈꯣꯏ ꯂꯧꯗꯦꯀꯣ, ꯂꯧꯗꯦ, ꯅꯤꯉꯣꯜ ꯃꯆꯥꯅꯤ꯫ ꯍꯤꯟꯗꯨꯁꯇꯥꯅꯤ ꯄꯨꯝꯅꯃꯛ ꯂꯩꯔꯅꯤ꯫ ꯑꯗꯨ ꯑꯣꯏꯇꯥꯔꯗꯤ ꯑꯩꯈꯣꯏꯅ ꯂꯩꯔꯝꯗꯣꯏꯁꯤ ꯀꯔꯤꯅꯣ? ꯑꯣꯔ ꯏꯟꯁꯇꯤꯇ꯭ꯌꯨꯁꯟ ꯃꯌꯥꯝꯅ ꯀꯌꯥꯝ ꯂꯩꯔꯝꯒꯅꯤ? 100ꯗ ꯃꯉꯥꯒꯤ ꯂꯝ ꯂꯩꯔꯝꯈꯤꯗ꯭ꯔꯣ? 100ꯒꯤ ꯃꯉꯥꯒꯤ ꯂꯝ ꯂꯩꯔꯝ, ꯃꯇꯧꯗꯤ ꯃꯅꯤꯄꯨꯔꯒꯤ ꯍꯥꯏꯔꯒ ꯃꯅꯤꯄꯨꯔꯤꯁꯤꯡꯒꯤ ꯃꯩꯇꯩꯒꯤ ꯂꯝꯅꯤ ꯍꯥꯏꯕ꯫ ꯂꯝꯅꯤ ꯍꯥꯏꯔꯤꯕ ꯑꯩꯈꯣꯏ ꯌꯨꯝꯕꯨ ꯑꯩꯈꯣꯏꯗꯤ 100ꯒꯤ ꯃꯅꯨꯡꯗ ꯃꯉꯥꯗ ꯁꯥꯖꯤꯟꯅ ꯊꯨꯞꯄꯒ ꯂꯩꯔꯤꯅꯦꯕ꯫ ꯑꯁꯤ ꯑꯩꯈꯣꯏ ꯑꯦꯗ꯭ꯔꯦꯁ ꯇꯧꯗꯅ ꯁꯥꯖꯤꯟꯁꯤꯟꯕ ꯌꯥꯔꯣꯏꯕ꯫ ꯃꯅꯤꯄꯨꯔꯒꯤ ꯒꯣꯔꯃꯦꯟꯅ ꯑꯁ ꯌꯥꯁꯟꯅꯔꯁꯤ, ꯅꯣꯏ ST ꯗꯨ ꯉꯥꯏꯍꯥꯛ ꯉꯥꯏꯈꯣ, ꯃꯁꯤ ꯃꯤ ꯈꯠꯅꯗꯣꯏ ꯍꯥꯏꯕ ꯌꯥꯔꯣꯏꯕ꯫ ꯑꯗꯨ ꯃꯌꯥꯝ ꯈꯪꯕꯤꯌꯣ꯫ ꯋꯥꯔꯜ ꯃꯩꯇꯩ ꯀꯥꯎꯟꯁꯤꯜ ꯅꯣꯏꯅ ꯑꯩꯈꯣꯏꯕꯨ ꯍꯥꯠꯀꯦꯔꯥ ꯇꯧꯅꯤꯡꯕ ꯇꯧ꯫ ꯑꯩꯈꯣꯏꯒꯤ ꯃꯤꯇꯩꯒꯤ ꯑꯣꯏꯕ ꯄꯣꯖꯤꯁꯟꯁꯦ ꯑꯩꯈꯣꯏ ꯂꯧꯗꯅ ꯌꯥꯁꯤꯟꯅꯕ ꯌꯥꯔꯣꯏ ꯍꯥꯏꯕꯅꯤ꯫ ꯌꯥꯁꯤꯟꯅꯅꯕ ꯌꯥꯝ ꯇꯧꯔꯤ ꯃꯅꯤꯄꯨꯔꯗ ꯍꯧꯖꯤꯛ꯫ STꯒꯤ ꯃꯇꯥꯡꯁꯦ ꯗꯤꯂꯦ ꯅꯥꯀꯟꯗ ꯊꯩꯗꯣꯛꯑꯒ ꯉꯔꯥꯡꯁꯤ ꯑꯩꯈꯣꯏꯒꯤ ꯀꯩꯅꯣꯗ, ꯑꯩꯈꯣꯏꯒꯤ ꯀꯟꯁꯇꯤꯇ꯭ꯌꯨꯁꯟ ꯀ꯭ꯂꯕ ꯑꯣꯐ ꯏꯟꯗꯤꯌꯥꯗ ꯑꯩ ꯉꯁꯥꯏ ꯑꯩꯉꯣꯟꯗ ꯄꯥꯎ ꯇꯝꯃꯛꯑꯦ꯫ ꯑꯗꯨꯒ ꯀꯟꯁꯇꯤꯇ꯭ꯌꯨꯁꯟ ꯀ꯭ꯂꯕ ꯑꯣꯐ ꯏꯟꯗꯤꯌꯥꯗ ꯉꯔꯥꯡꯁꯤ ꯑꯩꯈꯣꯏꯒꯤ JNUꯒꯤ ꯄ꯭ꯔꯣꯐꯦꯁꯔ ꯈꯔ ꯌꯥꯎꯔꯦ, ꯑꯇꯩ ꯑꯇꯩ ꯃꯩꯇꯩ ꯏꯟꯇꯦꯂꯦꯛꯆꯨꯋꯦꯜ, ꯗꯦꯜꯂꯤꯗ ꯂꯩꯕ ꯃꯩꯇꯩ ꯏꯟꯇꯦꯂꯦꯛꯆꯨꯋꯦꯜ ꯈꯔ ꯌꯥꯎꯔꯦ꯫ ꯑꯩꯈꯣꯏ ꯂꯩꯔꯝꯒꯗꯤ ꯑꯩꯈꯣꯏ ꯌꯥꯎꯒꯗꯕ, ꯑꯩꯈꯣꯏꯕꯨꯅꯤ ꯃꯣꯏꯅ ꯌꯥꯝ ꯀꯟꯅ ꯑꯥꯗ ꯀꯩꯅꯣ ꯇꯧꯔꯤꯁꯦ, WMCꯕꯨꯅꯦ ꯑꯩꯈꯣꯏ ꯌꯥꯎꯕꯤꯌꯨꯁꯦ꯫ ꯑꯩꯈꯣꯏ ꯌꯥꯎꯗ꯭ꯔꯗꯤ ꯃꯄꯨꯡ ꯐꯥꯗꯦ ꯍꯥꯏꯖꯕꯅꯤ꯫ ꯑꯩꯈꯣꯏꯗꯤ ꯍꯜꯂꯛꯑꯦ, ꯑꯩ ꯒꯨꯍꯥꯇꯤ ꯂꯩꯔꯦ, ꯅꯝꯁꯣꯏ ꯏꯕꯥꯅꯤ ꯇꯧꯋꯦ꯫ ꯑꯩꯅ ꯉꯁꯥꯏ ꯑꯌꯨꯛꯇ ꯍꯪꯉꯦ, ꯀꯔꯤ ꯀꯔꯤ ꯈꯟꯅꯈꯤ ꯍꯥꯏ꯫ ꯑꯩꯅꯀꯣ, ꯑꯩꯅ ꯃꯣꯏꯅ ꯈꯟꯅꯒꯗꯧꯔꯤꯕ ꯑꯦꯖꯦꯟꯗꯥꯗꯨꯕꯨꯗꯤ ꯑꯩꯈꯣꯏ WMCꯅ ꯄꯨꯊꯣꯛꯈꯤꯕ ꯑꯦꯖꯦꯟꯗꯥꯅꯤ, ꯍꯥꯏꯗꯤ ꯑꯩꯈꯣꯏ ꯁ꯭ꯄꯣꯛꯁꯄꯔꯁꯟꯅ ꯃꯌꯥꯝꯗ ꯂꯥꯎꯊꯣꯛꯈ꯭ꯔꯕꯅꯤ꯫ ꯉꯁꯤ ꯃꯅꯤꯄꯨꯔꯗ ꯊꯣꯛꯏꯕ ꯊꯧꯗꯣꯛꯁꯦ ꯄꯤꯛꯇ꯭ꯔꯨ ꯄꯤꯛꯅ ꯎꯒꯅꯨ꯫ UPꯗ, ꯕꯤꯍꯥꯔꯗ, ꯕꯦꯡꯒꯣꯜꯗ ꯊꯣꯛꯇꯦꯅ ꯄꯤꯛꯇ꯭ꯔꯨ ꯄꯤꯛꯅ ꯎꯒꯅꯨ꯫ ꯃꯁꯤ ꯑꯆꯧꯕ ꯀ꯭ꯔꯥꯏꯁꯤꯁ ꯑꯣꯏꯗꯣꯔꯤꯅꯤ꯫ ꯅꯈꯣꯏꯒꯤ ꯅꯆꯥꯁꯨ ꯃꯌꯥꯝꯗꯣ ꯃꯅꯤꯄꯨꯔꯒꯤ ꯍꯦꯔꯣꯏꯟꯗꯨꯅ ꯇꯧꯔ ꯄꯤꯖ ꯂꯣꯏ ꯃꯥꯡꯗꯧꯔꯤꯅꯤ, ꯅꯦꯁꯅꯦꯜ ꯁꯦꯀ꯭ꯌꯨꯔꯤꯇꯤ ꯊ꯭ꯔꯦꯠ ꯑꯣꯏꯗꯣꯔꯤꯅꯤ ꯍꯥꯏꯕꯗꯣ ꯑꯗꯨꯗ ꯈꯟꯅꯕ꯫ ꯑꯗꯨꯗ ꯑꯩꯅ ꯃꯤꯁꯤꯡꯗꯨꯒꯤ ꯃꯔꯛꯇꯒꯤ ꯑꯩꯅ ꯈꯪꯕ ꯈꯔ ꯌꯥꯎꯅ ꯃꯣꯏ ꯁꯣꯏꯗꯅꯃꯛꯀꯤ ꯃꯩꯇꯩꯒꯤ STꯒꯤ ꯗꯤꯃꯥꯟ, ꯑꯩꯈꯣꯏ ꯃꯩꯇꯩꯅ ST ꯄ꯭ꯔꯣꯕꯤꯖꯟꯁꯦ ꯂꯧꯗ꯭ꯔꯕ, ꯍꯧꯖꯤꯛꯁꯨ ꯃꯈꯥ ꯂꯨꯞꯈꯤꯅꯦꯕ, ꯁꯨꯡꯌꯥ ꯌꯥꯔꯣꯏꯕ꯫ STꯒꯤ ꯗꯤꯃꯥꯟꯗꯨ ꯃꯣꯏꯅ ꯀꯝꯄ꯭ꯔꯣꯃꯥꯏꯁ ꯇꯧꯒꯗꯧꯕ ꯃꯥꯟꯕ꯫ ꯑꯗꯣ ꯃꯣꯏ ꯁ꯭ꯄꯤꯀꯔꯁꯤꯡ ꯃꯔꯛꯇ ꯃꯣꯏꯁꯦ ꯑꯌꯥꯝꯕꯅ STꯒꯤ ꯃꯊ꯭ꯋꯥꯏ ꯌꯥꯎꯗꯕ ꯉꯥꯛꯇꯅꯦꯕꯀꯣ꯫ ꯑꯗꯣ ꯑꯃꯈꯛꯅ ꯍꯥꯏꯔꯛꯑꯦ, STꯒꯤ ꯗꯤꯃꯥꯟꯁꯦ, STꯁꯤꯒ ꯃꯟꯇꯤꯛꯅꯔꯒ ꯆꯤꯡꯗꯁꯨ ꯃꯩꯇꯩꯅ ꯂꯩꯕ ꯌꯥꯕ ꯀꯥꯏꯅ ꯑꯃ ꯍꯧꯗꯣꯔꯛꯑꯦꯅ꯫ ꯄꯣꯏꯟꯠꯇꯤ ꯑꯩꯅ ꯁꯤ ꯍꯥꯏꯖꯕ ꯃꯔꯝ ꯀꯩꯁꯨ ꯅꯠꯇꯦꯗ꯫ ꯑꯩꯈꯣꯏꯒꯤ ꯕ꯭ꯔꯍ꯭ꯃꯁꯇ꯭ꯔ ꯍꯥꯏꯗꯣ, ꯀꯔꯤ ꯍꯥꯏꯕ? ꯕ꯭ꯔꯍ꯭ꯃꯁꯇ꯭ꯔ ꯍꯥꯏꯕꯗ ꯑꯩꯈꯣꯏꯒꯤ ꯇ꯭ꯔꯝꯞ ꯀꯥꯔꯠꯁꯦ, ꯏꯪꯂꯤꯁꯇ ꯇ꯭ꯔꯝꯞ ꯀꯥꯔꯠꯁꯦ ꯁꯦꯗ꯭ꯌꯨꯜ ꯇ꯭ꯔꯥꯏꯕꯀꯤ ꯄ꯭ꯔꯣꯚꯤꯖꯟ꯫ ꯑꯈꯪ ꯑꯍꯩ ꯃꯌꯥꯝꯅ, "ꯑꯁ, ꯁꯦꯗ꯭ꯌꯨꯜ ꯇ꯭ꯔꯥꯏꯕ ꯆꯍꯤ 10 ꯈꯨꯗꯤꯡꯒꯤꯅꯤ, ꯍꯌꯦꯡ ꯑꯩꯈꯣꯏꯅ ꯇꯥꯡꯈꯣꯏ ꯇꯥꯜꯂꯒ ꯐꯪꯉꯀꯥꯟꯗ ꯅꯣꯡꯉꯥꯜꯂꯒ ꯁꯦꯗ꯭ꯌꯨꯜ ꯇ꯭ꯔꯥꯏꯕ ꯂꯩꯇ꯭ꯔꯦ ꯍꯥꯏꯔꯗꯤ" ꯀꯥꯏꯅ ꯑꯈꯪ ꯑꯍꯩ ꯄꯟꯗꯤꯠ ꯃꯌꯥꯝ ꯋꯥꯖꯥꯎ ꯉꯥꯡꯉꯛꯀꯅꯤ꯫ ꯑꯩ ꯇꯧꯅꯨ ꯍꯥꯏꯕꯅꯤ, ꯀꯣꯟꯁꯇꯤꯇ꯭ꯌꯨꯁꯟ ꯍꯥꯏꯗꯣ꯫ ꯑꯗꯨ ꯑꯩꯈꯣꯏꯁꯨ ꯈꯪꯉꯦꯕ꯫ ꯏꯟꯗꯤꯌꯥꯗ ꯂꯩꯔꯤꯕ, ꯉꯁꯤ ꯂꯩꯔꯤꯕ ꯀꯟꯇꯦꯛꯁꯇꯗꯤ ꯃꯁꯤ ꯍꯦꯛꯇ ꯃꯨꯊꯠꯀꯗꯧꯕ ꯅꯠꯇ꯭ꯔꯦꯕ꯫ ꯃꯨꯠꯂꯒ ꯃꯨꯠꯂꯦꯗꯅ, ꯃꯌꯥꯝ ꯄꯨꯝꯅꯃꯛ ꯃꯨꯠꯂꯦꯗꯅꯀꯣ꯫ ꯃꯨꯠꯂꯒꯗꯤ ꯂꯦꯕꯦꯜ ꯄ꯭ꯂꯦꯌꯤꯡ ꯐꯤꯜꯗꯨ ꯂꯥꯛꯑꯒꯗꯤ ꯑꯩꯈꯣꯏꯁꯨ ꯌꯥꯔꯦꯅꯦꯀꯣ꯫ ꯂꯦꯕꯦꯜ ꯄ꯭ꯂꯦꯌꯤꯡ ꯐꯤꯜꯗꯨ ꯂꯩꯇꯕꯒꯤꯅꯦ ꯑꯩꯈꯣꯏ ST ꯍꯥꯏꯔꯤꯁꯦ꯫ ꯃꯔꯝꯗꯤ ST ꯑꯣꯏꯕ ꯃꯤꯒꯤꯗꯤ ꯄꯨꯔꯥ ꯑꯩꯒꯤ ꯌꯨꯝꯁꯦ, ꯑꯩꯒꯤ ꯅꯕꯁ꯭ꯌꯥꯝ ꯑꯩꯒꯤ ꯌꯨꯝꯁꯦ ꯑꯩꯅ ꯄꯩꯁꯥ ꯄꯥꯏꯗꯗꯅ ꯑꯩꯅ ꯈꯣꯡꯖꯥꯏ ꯌꯣꯟꯊꯣꯛꯑꯦ ꯈꯜꯂꯁꯤ꯫ ꯑꯩꯒꯤ ꯂꯩꯀꯥꯏꯗ ꯑꯩ ꯄꯩꯁꯥ ꯄꯥꯏꯔꯛꯑꯦꯕ, ꯈꯣꯡꯖꯥꯏꯗꯨ ꯑꯩ ꯅꯨꯄꯤꯒꯤ ꯃꯃꯜꯗꯤ ꯁꯔꯨꯛ 10 ꯄꯤꯒꯦ, ꯑꯩ ꯂꯩꯔꯒꯦ ꯍꯥꯏꯔꯁꯨ ꯂꯣꯅ ꯌꯥꯍꯟꯗꯦꯕ꯫ ꯑꯁꯨꯛ ꯌꯥꯝ ꯇꯥꯕ ꯄꯣꯠꯅꯦꯕ꯫ ꯑꯗꯨꯅ ꯑꯩꯈꯣꯏꯒꯤ STꯒꯤ ꯄ꯭ꯔꯣꯚꯤꯖꯟꯁꯤ ꯀꯩꯅꯣꯕꯨ, ꯑꯁꯤꯅ ꯇ꯭ꯔꯝꯞ ꯀꯥꯔꯠ ꯀꯩꯅꯣꯕꯨ, STꯅ ꯀꯔꯤ ꯀꯜꯂꯤ? ꯑꯩꯈꯣꯏ ꯂꯝ ꯉꯥꯛꯄꯗ ꯅꯠꯇꯦꯕ꯫ STꯅ ꯈ꯭ꯋꯥꯏꯗꯒꯤ ꯃꯔꯨ ꯑꯣꯏꯅ ꯀꯜꯂꯦꯕ ꯃꯔꯝꯗꯤ ꯀꯩꯅꯣ? ꯑꯩꯈꯣꯏꯒꯤ ꯄꯣꯂꯤꯇꯤꯀꯦꯜ ꯁ꯭ꯄꯦꯁꯁꯦ꯫ ꯑꯁꯤ ꯍꯥꯏꯗꯤ ꯍꯥꯏꯗꯕꯅꯤ, ꯃꯌꯥꯝꯅ ꯍꯥꯏꯗꯣꯛꯄꯤꯔꯨꯅꯨ ꯀꯥꯏꯅ ꯑꯩꯉꯣꯟꯗ ꯍꯥꯏꯕ ꯌꯥꯎꯋꯦ꯫ ꯑꯗꯨ ꯄꯟꯕꯤꯅꯨ ꯀꯥꯏꯅ, ꯌꯥꯝ ꯃꯤ ꯁꯤꯡꯗꯣꯛꯈꯤꯅꯤ ꯀꯥꯏꯅ꯫ ꯃꯣꯏꯅ ꯍꯦꯟꯅ ꯁꯤꯡꯉꯤꯕꯅꯦ ꯑꯩꯈꯣꯏꯗꯤ ꯍꯦꯟꯅ꯫ ꯑꯩꯈꯣꯏꯒꯤ ꯄꯣꯂꯤꯇꯤꯀꯦꯜ ꯁ꯭ꯄꯦꯁꯁꯦ, ꯑꯩꯈꯣꯏꯅ ꯃꯤꯇꯩꯁꯤꯅ ꯀꯩꯅꯣ ST ꯑꯣꯏꯔꯒꯗꯤ ꯖꯤꯔꯤꯕꯥꯝꯅ ꯉꯁꯤ ꯕꯪꯒ꯭ꯂꯥꯗꯦꯁꯤ ꯃꯨꯁꯂꯤꯝꯅ ꯃꯨꯜꯂꯤꯁꯤ ꯃꯨꯟ ꯉꯝꯃꯣꯏꯗꯅ꯫ ꯑꯁꯤꯗ ꯚꯣꯠ ꯂꯦꯞꯄ ꯌꯥꯔꯣꯏꯕ꯫ ꯄꯣꯂꯤꯇꯤꯀꯦꯜ ꯁ꯭ꯄꯦꯁꯇꯣ ꯃꯗꯨ ꯀꯅꯥꯝꯇ, ꯑꯁꯤ ꯑꯅꯤꯁꯤ ꯌꯥꯎꯗꯅ ꯉꯁꯤ ꯃꯅꯤꯄꯨꯔ, ꯑꯩꯅ ꯆꯤꯡꯅꯕ ꯑꯝꯇꯪꯗꯤ ꯂꯩꯀꯣ꯫ ꯑꯗꯨꯅ ꯑꯩꯈꯣꯏ ꯌꯥꯝ ꯀꯟꯅ ꯁꯥꯒꯠꯇꯕ ꯌꯥꯗꯦ꯫ ꯑꯩꯅ ꯆꯤꯡꯅꯔꯤꯁꯤ ꯀꯩꯅꯣꯕꯨ, ꯃꯅꯤꯄꯨꯔ ꯒꯣꯔꯃꯦꯟꯅ ꯆꯤꯐ ꯃꯤꯅꯤꯁꯇꯔ ꯕꯤꯔꯦꯟ ꯑꯃꯁꯨꯡ ꯃꯥꯒꯤ ꯄꯥꯔꯇꯤꯁꯤꯅ ꯚꯣꯠꯀꯤꯗꯃꯛ ꯈꯜꯂꯒ, ꯍꯧꯖꯤꯛ ꯀꯪꯒ꯭ꯔꯦꯁꯀꯤ ꯑꯩꯈꯣꯏꯒꯤ ꯉꯁꯥꯏꯒꯤ ꯁꯦꯀ꯭ꯌꯨꯂꯔ ꯁꯥꯕ ꯏꯕꯣꯕꯤ ꯑꯃꯁꯨꯡ ꯃꯥꯒꯤ ꯄꯥꯔꯇꯤꯗꯨꯅ ꯃꯅꯤꯄꯨꯔ ꯁꯥꯟꯇꯤ ꯂꯩꯔꯒ ꯂꯣꯏꯔꯦ, ꯃꯅꯤꯄꯨꯔ ꯏꯪ ꯇꯞꯅ ꯂꯩꯔ ꯂꯣꯏꯔꯦ, ꯀꯩꯁꯨ ꯇꯧꯔꯣꯏ꯫ ꯑꯗꯨꯅ ꯍꯥꯟꯅ ꯏꯪ ꯇꯞꯄ ꯄꯨꯔꯛꯅꯕ ꯑꯩꯈꯣꯏ ꯃꯩꯇꯩꯁꯨ ꯅꯍꯟꯐꯝꯗ ꯍꯟꯖꯜꯂꯣ, ꯂꯣꯏꯅꯃꯛ ꯍꯟꯖꯜꯂꯣ, ST ꯋꯥ ꯑꯃ ꯀꯣꯟꯅ ꯇꯧꯁꯦ ꯍꯥꯏꯔꯛꯄ꯫ ꯅꯣ, ꯑꯗꯨ ꯁꯨꯡꯌꯥ ꯌꯥꯔꯣꯏ ꯍꯥꯏꯒꯗꯧꯅꯦ꯫ ꯑꯁꯤꯕꯨ ꯄꯤꯈ꯭ꯔꯕ, ꯍꯟꯗꯣꯛꯈ꯭ꯔꯕ, ꯑꯩꯈꯣꯏ ꯍꯟꯅ ꯍꯟꯅ ꯄꯨꯊꯒꯅꯦꯕ꯫ ꯑꯁꯤꯅ ꯃꯔꯝ ꯑꯣꯏꯗꯅ ꯑꯩꯈꯣꯏꯒꯤ ꯋꯥꯔꯜ ꯃꯩꯇꯩ ꯀꯥꯎꯟꯁꯤꯜꯅ, ꯋꯥꯔꯜ ꯃꯩꯇꯩ ꯀꯥꯎꯟꯁꯤꯜꯒꯤ ꯕꯣꯔꯗꯔ ꯂꯩꯇꯦ ꯑꯩꯈꯣꯏꯗ, ꯃꯅꯤꯄꯨꯔ, ꯑꯁꯥꯝ, ꯅꯥꯒꯥꯂꯦꯟ ꯍꯥꯏꯕ ꯂꯩꯇꯦ ꯑꯩꯈꯣꯏꯗꯤ, ꯑꯃꯠꯇꯅꯤ ꯃꯩꯇꯩ ꯈꯨꯗꯤꯡꯃꯛꯇꯤ, we are one ꯍꯥꯏꯁꯤꯅꯤ꯫ ꯑꯗꯨ ꯁꯤ ꯂꯩꯕꯤꯔꯤꯁꯤꯡꯁꯨ ꯋꯥꯔꯜ ꯃꯩꯇꯩ ꯀꯥꯎꯟꯁꯤꯜ ꯃꯦꯝꯕꯔ ꯑꯣꯏꯕꯤꯕꯗ ꯑꯩꯈꯣꯏ ꯑꯊꯤꯡꯕ ꯑꯃ ꯂꯩꯇꯦ, ꯑꯣꯄꯟꯅꯤ꯫ ꯑꯩꯅ ꯇꯧꯖꯔꯤꯁꯤꯗꯤ ꯅꯝꯖꯔꯨꯔ ꯑꯩꯈꯣꯏꯅ ꯄꯨꯖꯔꯨꯕ ꯁꯔꯨꯛꯇꯨ ꯄꯨꯖꯕꯒꯤ ꯋꯥꯅꯦꯕ꯫ ꯑꯩ ꯗꯥꯏꯇ, ꯑꯩ ꯍꯌꯦꯡ ꯇꯣꯛꯈꯤꯕ ꯌꯥꯏ, ꯑꯃꯅ ꯄꯨꯍꯧꯗꯣꯏꯅꯤ꯫ ꯇꯥꯃꯣ ꯚꯥꯏꯁ ꯆꯤꯌꯔꯃꯦꯟꯅꯦ ꯍꯧꯖꯤꯛ, ꯃꯁꯥ ꯀꯜꯂꯤ꯫ ꯑꯗꯣ ꯇꯥꯃꯣꯁꯨ ꯍꯌꯦꯡ ꯄꯣꯊꯥꯔꯒꯦ ꯍꯥꯏꯔꯗꯤ ꯑꯃꯅ ꯄꯨꯈꯤꯗꯧꯔꯤꯅꯦꯕ꯫ ꯑꯗꯨꯅ ꯑꯩꯈꯣꯏꯒꯤꯗꯤ ꯃꯩꯇꯩ ꯑꯩꯈꯣꯏꯒꯤ ꯄꯣꯖꯤꯁꯟꯁꯤ ꯁꯦꯝꯅ ꯍꯣꯠꯅꯕꯗ ꯋꯥꯟ ꯁ꯭ꯇꯦꯞ ꯐꯥꯎ ꯏꯟꯆꯤ ꯑꯃ ꯍꯟꯗꯣꯛꯄ ꯌꯥꯗꯦꯕ꯫ ꯅꯣ ꯒꯣꯌꯤꯡ ꯕꯦꯛ꯫ ꯑꯩꯈꯣꯏꯅ ꯂꯦꯞꯄꯤꯕ ꯋꯥꯐꯝꯁꯦ ꯑꯗꯨꯝ ꯂꯦꯞꯇꯅ ꯂꯩꯒꯅꯦꯕ꯫ ꯑꯁꯤ ꯍꯥꯏꯒꯅꯨ ꯍꯥꯏꯅ ꯃꯅꯤꯄꯨꯔꯗ ꯇꯧꯋꯦ꯫ ꯑꯗꯨꯅ ꯅꯍꯥꯟ ꯁꯨꯄ꯭ꯔꯤꯝ ꯀꯣꯔꯠꯇꯒꯤ ꯎꯀꯤꯜ ꯑꯃꯁꯨ ꯂꯥꯛꯑꯝꯃꯤ, ꯑꯍꯥꯟꯕ ꯐꯥꯏꯠ ꯇꯧꯕ ꯎꯀꯤꯜꯗꯣ꯫ IPA ꯇꯧꯕ ꯅꯠꯇꯦ, ꯃꯥ ꯁꯨꯝ ꯂꯥꯛꯑꯝꯕꯅꯤ꯫ ꯃꯍꯥꯛꯀ NTUꯒꯤ ꯄ꯭ꯔꯁꯤꯗꯦꯟꯠꯒ ꯍꯥꯟꯅ ꯆꯠꯂꯒ ꯃꯅꯤꯄꯨꯔ ꯄ꯭ꯔꯦꯁ ꯀ꯭ꯂꯕꯇ ꯑꯩꯈꯣꯏꯒꯤ ꯄ꯭ꯔꯦꯁ ꯀꯟꯐꯔꯦꯟꯁ ꯇꯧꯕ, ꯃꯤꯗꯤꯌꯥꯒꯤ ꯃꯤ ꯌꯥꯝ ꯂꯥꯛꯑꯦ ꯍꯥꯏꯌꯦ, ꯀꯦꯕꯜ TVꯒꯤ, ISTV, ꯀꯣꯝ TV ꯃꯌꯥꯝ ꯂꯩꯗꯅ, ꯁꯨꯝ ꯎꯕꯤꯔꯝꯒꯅꯤ꯫ ꯑꯗꯨ ꯃꯌꯥꯝꯗꯣ ꯂꯣꯏꯅ ꯂꯥꯛꯑꯦ, ꯐꯖꯅ ꯑꯦꯛꯁꯄ꯭ꯂꯦꯟ ꯇꯧꯔꯦ STꯒꯤ ꯃꯇꯥꯡꯗ꯫ ꯑꯗꯨꯒ ꯑꯥꯗ ꯅꯣꯡꯉꯥꯜꯂꯒ ꯈꯕꯔ ꯑꯃꯠꯇꯅ ꯋꯥꯍꯩ ꯑꯃꯇ ꯍꯥꯄꯛꯇꯦꯅꯦ꯫ ꯇꯥꯡ 15ꯅꯤ ꯑꯃꯠꯇ ꯍꯥꯄꯛꯇꯦ ꯍꯥꯏꯕ꯫ ꯑꯁꯤ ꯀꯩꯅꯣ? ꯃꯅꯤꯄꯨꯔꯗꯤ ꯃꯁꯤ ꯊꯤꯡꯖꯤꯟꯅ ꯊꯝꯃꯦꯕ꯫ ꯍꯥꯏꯒꯅꯨ, ꯃꯩꯇꯩꯅ ST ꯍꯥꯏꯔꯗꯤ ꯅꯥꯒꯥꯒ ꯈꯣꯡꯖꯥꯏꯒ ꯄꯨꯟꯈꯤꯒꯅꯤ, ꯄꯪꯀꯤꯗ ꯀꯤꯕ꯫ ꯁꯨꯡꯀꯤ ꯀꯤꯒꯅꯨ꯫ ꯋꯥꯔꯜ ꯃꯩꯇꯩ ꯀꯥꯎꯟꯁꯤꯜ ꯑꯩꯈꯣꯏ ꯆꯞ ꯆꯥꯅ ꯈꯪꯉꯤ꯫ ꯑꯩꯈꯣꯏ ꯅꯥꯒꯥ ꯏꯆꯤꯟ ꯏꯅꯥꯎꯗ ꯑꯩꯈꯣꯏ ꯆꯞ ꯆꯥꯅ ꯑꯟꯗꯔꯁꯇꯦꯟ ꯇꯧꯅꯩꯌꯦꯕ꯫ ꯈꯣꯡꯖꯥꯏ ꯀꯅꯥꯅꯣ ꯈꯪꯉꯦꯕ꯫ ꯉꯁꯤ ꯋꯥꯔꯜ ꯃꯩꯇꯩ ꯀꯥꯎꯟꯁꯤꯜꯅ ꯊꯥꯡꯕ ꯈꯣꯡꯊꯥꯡꯁꯦ ꯈꯪꯗꯅ ꯑꯃ ꯑꯃꯗ ꯊꯥꯡꯕ ꯅꯠꯇꯦ꯫ ꯉꯁꯤ ꯃꯩꯇꯩ ꯏꯃꯥ ꯏꯕꯦꯟꯁꯤꯡꯅ ꯑꯥꯗ ꯙꯔꯅꯥ ꯐꯝꯃꯒ ꯃꯅꯤꯄꯨꯔ ꯑꯄꯨꯟꯕ ꯁꯛꯇꯝ ꯀꯥꯏꯕ ꯌꯥꯔꯣꯏ, ꯃꯅꯤꯄꯨꯔ ꯀꯥꯏꯕ ꯌꯥꯔꯣꯏ ꯍꯥꯏꯔꯗꯤ ꯁꯨꯡꯀꯥꯏ ꯀꯥꯏꯔꯣꯏ ꯃꯅꯤꯄꯨꯔꯗꯤ꯫ ꯀꯔꯝꯍꯥꯏꯅ ꯀꯥꯏꯗꯣꯏꯅꯣ? IMꯅ ꯑꯣꯖꯥ ꯃꯨꯏꯕꯥꯅ ꯃꯥꯅ ꯀꯜꯂꯤꯉꯩ ꯃꯇꯝꯗ ꯃꯅꯤꯄꯨꯔꯒꯤ ꯁꯔꯨꯛꯇꯨ ꯐꯪꯉ ꯄꯨꯅꯤ, ꯑꯗꯨꯗ ꯑꯃꯨꯛ ꯀꯥꯏꯒꯗ꯭ꯔꯕꯅꯦꯕ꯫ ꯑꯗꯣ ꯉꯁꯤꯗꯤ ꯃꯣꯏ ꯑꯟꯗꯔꯁꯇꯦꯟ ꯇꯧꯔꯦ꯫ ꯀꯅꯥꯒꯨꯝꯕ ꯑꯝꯇꯅ ꯏꯚꯟ ꯅꯥꯒꯥꯂꯦꯟꯗ ꯐꯥꯎ ꯏꯁꯇꯔꯟ ꯅꯥꯒꯥꯂꯦꯟ ꯑꯣꯏꯒꯦ ꯍꯥꯏꯔꯛꯑꯕꯅꯤꯗꯅ꯫ ꯃꯅꯤꯄꯨꯔꯒꯤ ꯂꯩꯔꯤꯕ ꯑꯩꯈꯣꯏꯒꯤ ꯇꯥꯡꯈꯨꯜꯁꯤ ꯑꯩꯈꯣꯏ ꯃꯩꯇꯩꯒꯤ ꯃꯌꯥꯝꯕꯅꯤ ꯍꯥꯏ ꯀꯣ, ꯃꯌꯥꯝꯕꯅꯤ, ꯑꯩꯈꯣꯏ ꯏꯆꯤꯟ ꯏꯅꯥꯎ ꯂꯩꯔꯤꯕ ꯂꯣꯏꯅ ꯃꯣꯏ ꯑꯟꯗꯔꯁꯇꯦꯟ ꯇꯧꯋꯦꯕ꯫ ꯀꯩꯁꯨ ꯅꯥꯒꯥꯂꯦꯟꯗ ꯃꯣꯏ ꯄꯨꯟꯕ ꯌꯥꯔꯣꯏ ꯈꯪꯉꯦꯕ, ꯍꯧꯖꯤꯛꯇꯤ ꯔꯤꯌꯦꯂꯥꯏꯁ ꯇꯧꯔꯕꯅꯦ꯫ ꯃꯈꯣꯏ ꯑꯩꯈꯣꯏ ꯑꯒꯦꯟꯁꯇ ꯁꯨꯡꯂꯦꯞ ꯂꯥꯛꯑꯣꯏꯕ꯫ ꯈꯣꯡꯖꯥꯏꯁꯤꯡꯅ ꯅꯥꯒꯥꯁꯤꯡꯒ ꯁꯨꯡꯄꯨꯟ ꯄꯨꯜꯂꯣꯏꯕ꯫ ꯁꯤꯃ ꯈꯪꯖꯕꯤꯔ ꯈꯪꯕꯤꯌꯨ꯫ ꯑꯩꯈꯣꯏꯗ ꯅꯨꯡꯇꯤ ꯁꯝꯅꯔꯤꯉꯤꯅꯦ꯫ ꯑꯩꯒ ꯗꯥꯏꯔꯦꯛ ꯁꯝꯅꯕ ꯑꯩꯒ ꯂꯣꯏ ꯈꯪꯅꯕ ꯉꯥꯛꯇꯅꯤ꯫ ꯍꯥꯏꯗꯤ ꯑꯩꯈꯣꯏ ꯋꯥꯔꯜ ꯃꯩꯇꯩ ꯀꯥꯎꯟꯁꯤꯜ ꯑꯩ ꯅꯠꯇꯦꯀꯣ꯫ ꯑꯗꯨꯒ ꯀꯨꯀꯤꯁꯤꯡꯅ ꯉꯁꯤ ꯀꯩꯅꯣꯗ ꯈꯣꯏ ꯆꯣꯞꯁꯜꯂꯤ ꯅꯥꯒꯥꯁꯤꯡꯗ, ꯃꯈꯣꯏꯅ ꯈꯣꯏ ꯆꯣꯞꯄꯗꯨ ꯌꯥꯗ꯭ꯔꯦꯕ ꯍꯧꯖꯤꯛꯀꯣ꯫ ꯁꯨꯡꯌꯥ ꯌꯥꯔꯣꯏꯕ꯫ ꯉꯔꯥꯡꯗ ꯂꯥꯛꯄ ꯈꯣꯡꯖꯥꯏꯅ ꯑꯩꯈꯣꯏ ꯃꯅꯤꯄꯨꯔ ꯂꯝ ꯈꯛꯇ ꯆꯠꯍꯧ ꯉꯝꯒꯗ꯭ꯔꯣ? ꯊꯥꯏꯅꯗꯒꯤ ꯏꯆꯤꯟ ꯏꯅꯥꯎ ꯑꯣꯏꯅ ꯂꯩꯃꯤꯟꯅꯔꯕ ꯅꯥꯒꯥꯁꯤꯡꯅ ꯐꯥꯎꯕ ꯑꯩꯈꯣꯏ ꯇꯣꯉꯥꯟꯅ ꯂꯩꯔꯒ ꯅꯣꯏꯅ ꯑꯩꯈꯣꯏ ꯑꯃꯥꯡ ꯑꯁꯦꯡ ꯇꯧꯅ ꯑꯩꯈꯣꯏ ꯄꯨꯊꯣꯛꯑꯦꯅ ꯍꯥꯏꯕꯗꯒꯤ ꯑꯩꯈꯣꯏ ꯃꯣꯔꯦꯜꯂꯤ ꯅꯨꯡꯉꯥꯏꯇꯕꯗꯤ ꯌꯥꯎꯕꯅꯦ꯫ ꯃꯩꯇꯩ ꯑꯩꯈꯣꯏꯅ ꯃꯥꯡꯉꯦ ꯏꯟꯊꯣꯛꯄꯒꯤꯅꯦꯕ ꯃꯣꯏ ꯇꯧꯕꯗꯣ꯫ ꯑꯗꯣ ꯍꯧꯖꯤꯛꯐꯥꯎ ꯃꯣꯏ ꯏꯟꯊꯣꯛꯅꯗ꯭ꯔꯦ꯫ ꯑꯩꯈꯣꯏ ꯅꯨꯡꯁꯤꯅ ꯑꯗꯨꯝ ꯃꯅꯨꯡꯗ ꯃꯔꯤ ꯂꯩꯅꯔꯤ ꯑꯩꯈꯣꯏꯁꯦꯀꯣ꯫ ꯑꯗꯣ ꯁꯤꯒꯤ ꯐꯤꯕꯝꯁꯤꯗꯕꯨ ꯀꯅꯥꯅ ꯃꯅꯤꯄꯨꯔ ꯊꯨꯒꯥꯏꯗꯣꯏꯅꯣ ꯍꯥꯏꯕ? ꯀꯅꯥꯅ ꯑꯣꯏꯗꯕ ꯃꯥꯒꯤ ꯀ꯭ꯔꯦꯗꯤꯠ ꯂꯧꯅꯕ ꯃꯅꯤꯄꯨꯔ ꯀꯥꯏꯔꯣꯏꯅ, ꯀꯥꯏꯍꯟꯕ ꯌꯥꯔꯣꯏꯅ ꯄ꯭ꯂꯦ ꯀꯥꯔꯗ ꯄꯥꯏꯕ ꯑꯥꯔꯊ ꯊꯣꯛꯇꯦ ꯍꯥꯏꯕꯅꯦ ꯍꯧꯖꯤꯛꯇꯤ꯫ ꯑꯗꯨꯅꯤ ꯀꯔꯤ ꯇꯧꯒꯗꯒꯦ? ꯀꯩꯗꯧꯗꯒꯦ? ꯖꯁꯇꯤꯁ ꯑꯆꯨꯝꯕꯗꯣ ꯇꯧꯒꯗꯕꯅꯦ꯫ ꯃꯍꯥꯚꯥꯔꯠ ꯂꯥꯟ ꯇꯧ ꯇꯥꯔꯗꯤ ꯂꯥꯟ ꯇꯧꯅꯦ, ꯂꯥꯟ ꯂꯣꯏꯔꯒ ꯑꯆꯨꯝꯕ ꯇꯧꯗ꯭ꯔꯣ? ꯁꯤ ꯂꯥꯟꯅꯤ꯫ ꯑꯆꯨꯝꯕ ꯇꯧꯒꯗꯧꯅꯤ꯫ ꯑꯆꯨꯝꯕꯁꯤꯗ ꯃꯩꯇꯩꯒꯤ ꯍꯧꯅꯕꯤ, ꯃꯩꯇꯩꯒꯤ ꯄꯨꯛꯆꯦꯜ ꯆꯥꯎꯕ ꯁꯥꯕ, ꯄꯨꯛꯆꯦꯜꯗꯤ ꯆꯥꯎꯕ ꯀꯥꯡꯕꯨ, ꯌꯥꯅ ꯌꯥꯅ ꯆꯠꯄ ꯌꯥꯔꯣꯏ ꯁꯤꯗ꯫ ꯌꯥꯅ ꯌꯥꯅ ꯆꯠꯄ ꯃꯩꯇꯩꯗ ꯑꯗꯨꯝ ꯂꯨꯞꯄꯅꯤ꯫ ꯅꯣ, ꯅꯈꯣꯏꯅ ꯂꯥꯟꯕꯅꯤ, ꯅꯈꯣꯏꯅ ꯍꯧꯕꯅꯤ, you are a culprit꯫ ꯑꯩꯈꯣꯏꯗꯤ ꯆꯨꯝꯅꯒꯤ ꯔꯤꯌꯦꯛ ꯇꯧꯈꯤꯕꯅꯤ꯫ ꯑꯣꯀꯦ, ꯁꯤ ꯌꯥꯅꯔꯦ꯫ ꯑꯗꯨ ꯑꯦꯛꯁꯦꯞ ꯇꯧꯅꯒꯗꯧꯅꯦꯕ꯫ ꯅꯈꯣꯏꯅ ꯀꯔꯤꯒꯨꯝꯕ ꯐꯤꯕꯝ ꯑꯃꯠꯇꯗ ꯃꯅꯤꯄꯨꯔꯒꯤ ꯃꯆꯦꯠ ꯇꯥꯒꯦ ꯍꯥꯏꯗꯅ ꯁꯨꯡꯈꯟ ꯈꯟꯕ ꯌꯥꯔꯣꯏ꯫ ꯑꯗꯨꯅꯤ ꯑꯗꯨꯕꯨꯗꯤ ꯃꯌꯥꯝ ꯂꯥꯎꯔꯤ ꯁꯣꯝꯗ꯫ ꯍꯌꯦꯡ ꯅꯦꯒꯣꯁꯤꯌꯦꯇꯤꯡ ꯇꯦꯕꯜꯗ ꯃꯤꯇꯩꯒꯤ ꯏꯟꯇꯔꯦꯁꯁꯦ, ꯑꯩꯈꯣꯏꯒꯤ ꯄꯣꯂꯤꯇꯤꯀꯦꯜ ꯁ꯭ꯄꯦꯁ, ꯑꯩꯈꯣꯏꯒꯤ ꯇꯦꯔꯤꯇꯣꯔꯤꯌꯦꯜ ꯁ꯭ꯄꯦꯁꯁꯦ ꯉꯥꯛꯅꯕ ꯍꯧꯖꯤꯛ ꯂꯩꯔꯤꯕ ꯏꯟꯗꯤꯌꯟ ꯀꯟꯁꯇꯤꯇ꯭ꯌꯨꯁꯟ ꯄꯤꯔꯤꯗꯤ STꯒꯤ ꯄ꯭ꯔꯣꯕꯤꯖꯟ ꯈꯛꯇꯅꯦꯕ꯫ ꯑꯁꯤꯃ ꯑꯦꯁ꯭ꯌꯣꯔ ꯇꯧꯗ꯭ꯔꯕ ꯑꯩꯈꯣꯏ ꯍꯟꯗꯣꯛꯄ ꯁꯨꯡꯌꯥ ꯌꯥꯔꯣꯏ꯫ ꯑꯗꯨꯅ ꯍꯧꯖꯤꯛ ꯇꯧꯕꯤꯌꯨ, ꯒꯧꯍꯥꯇꯤꯗꯒꯤ ꯔꯤꯂꯤꯐ ꯄꯨꯕꯤꯌꯨ, ꯑꯗꯨꯗꯒꯤ ꯂꯣꯏꯅꯃꯛ ꯄꯤꯕꯤꯌꯨ꯫ ꯑꯗꯨꯗꯤ ꯆꯨꯝꯃꯦ꯫ ꯍꯧꯖꯤꯛ ꯏꯆꯥꯁꯤꯒꯤꯁꯨ ꯃꯣꯏ ꯔꯤꯂꯤꯐ ꯄꯥꯝꯒꯅꯦꯕ꯫ ꯃꯍꯥꯠꯃꯥ ꯒꯥꯟꯙꯤꯅ ꯍꯥꯏꯔꯤꯕꯅꯤꯅ, "To a hungry man, God, bread is God." ꯃꯕꯨꯛ ꯂꯥꯝꯕ ꯃꯤꯗꯤ ꯆꯥꯛ ꯄꯨꯈꯝꯗꯨꯅ ꯂꯥꯏ ꯑꯣꯏꯅꯤ, ꯂꯥꯏꯅꯦꯕ ꯆꯥꯛ ꯄꯨꯈꯝꯗꯣ꯫ ꯑꯗꯨꯅ ꯆꯥꯛ ꯄꯨꯈꯝꯗꯣ ꯄꯤꯒꯗꯧꯅꯦ꯫ ꯑꯗꯨꯕꯨꯗꯤ, ꯑꯗꯨꯕꯨ ꯃꯅꯤꯄꯨꯔꯗꯁꯨ ꯉꯥꯎꯔꯤꯕ, ꯑꯃꯔꯣꯝꯗ ꯉꯥꯎꯔꯤꯕ ꯑꯩꯈꯣꯏ ꯀꯩꯗꯧꯁꯤꯒꯦ ꯀꯥꯏꯅ ꯍꯥꯏꯕ ꯋꯥꯍꯩꯁꯦ, ꯃꯁꯤ ꯌꯥꯝꯅ ꯌꯥꯝꯅ ꯂꯨꯕ ꯀꯣꯏꯁꯟꯅꯤ꯫ ꯄꯥꯛ ꯈꯪꯗꯕꯅꯤ꯫ ꯋꯥꯔꯜ ꯃꯩꯇꯩ ꯀꯥꯎꯟꯁꯤꯜ ꯁꯨꯡꯃꯝ ꯃꯝꯗꯦ, ꯃꯅꯤꯄꯨꯔꯒꯤ ꯂꯩꯔꯤꯕ CSOꯗꯤ ꯈꯪꯗ꯭ꯔꯦ, ꯑꯩꯈꯣꯏꯗꯤ ꯁꯨꯡꯃꯝ ꯃꯝꯗꯦꯕ꯫ ꯑꯗꯨꯅ ꯑꯩꯈꯣꯏꯅ ꯉꯁꯤ ꯋꯥꯔꯜ ꯃꯩꯇꯩ ꯀꯥꯎꯟꯁꯤꯜꯅ ꯌꯥꯝꯅ ꯀꯔꯤꯒꯨꯝꯕ ꯑꯝꯇ ꯈꯟꯗꯅ ꯑꯩꯈꯣꯏꯅ ꯁꯤ ꯍꯥꯏꯅ ꯑꯩꯈꯣꯏꯅ ꯈꯨꯗꯣꯝꯕꯤ ꯊꯤꯜꯂꯤꯁꯦ, ꯃꯁꯤ ꯑꯩꯈꯣꯏ ꯁꯨꯡꯍꯟ ꯍꯟꯗꯣꯛꯑꯣꯏ꯫ ꯑꯁꯤꯃꯛꯅꯤ ꯉꯁꯤ ꯋꯥꯔꯜ ꯃꯩꯇꯩ ꯀꯥꯎꯟꯁꯤꯜꯅ ꯃꯌꯥꯝ ꯃꯐꯝꯁꯤꯗ ꯑꯩ